ꯃꯅꯨꯡꯁꯤꯗ꯫ ꯑꯦ, ꯂꯥꯛꯑꯣ, ꯀꯩꯗꯧꯔꯒꯦ ꯅꯪꯕꯣ? ꯍꯔꯤ! ꯍꯔꯤ! ꯑꯁ! ꯇꯧꯔꯤꯕ ꯊꯕꯛꯁꯦ ꯑꯃꯠꯇ ꯅꯪꯕꯩ ꯋꯥ ꯂꯩꯇꯦ ꯇꯧꯔꯤꯁꯦ꯫ ꯃꯤ ꯄꯨꯝꯅꯃꯛ ꯆꯥꯛ ꯂꯣꯏ ꯇꯣꯛꯅꯗꯅ ꯍꯟꯅꯔꯝꯕꯅꯦꯕ꯫ ꯀꯝꯗꯧꯕꯅꯣ ꯈꯪꯗꯦꯅꯦ ꯃꯣꯏ ꯀꯦꯕꯁꯤꯕꯣ꯫ ꯑꯁꯨꯛ ꯌꯥꯝ ꯃꯇꯝ ꯂꯧꯔꯤꯁꯤ ꯀꯃꯥꯏꯅ ꯇꯧꯗꯣꯏꯅꯣ ꯈꯪꯗꯦꯕ ꯇꯧꯔꯤꯁꯤ ꯃꯣꯏꯕꯣ꯫ ꯑꯁ! ꯀꯔꯤꯅꯣ ꯈꯪꯗꯦ, ꯀꯦꯐꯝ ꯂꯥꯛꯐꯝ ꯑꯃꯠꯇ ꯈꯪꯗꯦꯅꯦ꯫ ꯏꯁꯧ ꯂꯥꯡꯈꯤꯕꯁꯤꯅ ꯏꯁꯧ ꯂꯥꯡꯈꯤꯕꯁꯤꯅ ꯅꯤꯄꯥ ꯅꯠꯇꯕꯗꯧꯅ꯫ ꯍꯥꯏ, ꯏꯁꯧ ꯂꯥꯡꯕꯒꯤ ꯋꯥ ꯅꯠꯇꯦꯅꯦ ꯑꯩꯅ ꯇꯧꯔꯤꯁꯤꯕꯣ꯫ ꯅꯠꯇꯦ, ꯑꯩꯈꯣꯏꯅ ꯀꯦꯔꯤꯕ, ꯅꯪꯅ ꯀꯦꯖꯔꯤꯕ ꯃꯌꯥꯝꯗꯨꯕꯨ ꯑꯩꯈꯣꯏꯅ ꯆꯠꯇꯣꯏꯕ ꯊꯕꯛꯇꯨ ꯅꯪꯗ꯭ꯔꯗꯤ ꯀꯔꯤ ꯀꯥꯟꯅꯔꯤꯒꯦ ꯍꯥꯏꯕꯅꯤꯗ ꯑꯩꯅ ꯍꯥꯏꯕꯗꯤ꯫ ꯃꯁꯤꯗꯤꯕ꯫ ꯑꯩꯒꯤꯁꯤꯕꯨ ꯌꯥꯔꯕ ꯖꯥꯠꯂꯅꯦ ꯇꯧꯔꯤꯁꯤꯕꯨ ꯑꯩꯕꯨ? ꯑꯣ, ꯐꯖ, ꯍꯥꯏ, ꯍꯥꯏ, ꯉꯥꯏꯈꯣ, ꯍꯥꯏ, ꯉꯥꯏꯈꯣ꯫ ꯀꯩꯅꯣ? ꯌꯥꯔꯕꯣ? ꯌꯥꯔꯦ, ꯌꯥꯔꯦ, ꯌꯥꯔꯦ꯫ ꯐꯖꯔꯦꯀꯣ? ꯑꯗꯨ ꯆꯥꯡꯗ ꯍꯦꯜꯂꯛꯑꯅꯨ, ꯑꯗꯨ ꯆꯥꯡꯗ ꯍꯦꯜꯂꯛꯑꯅꯨ꯫ ꯅꯪꯒꯤ ꯄꯥꯎꯈꯨꯝꯁꯤ ꯏꯄꯦꯟ ꯄꯦꯟꯗꯦꯗ꯫ ꯐꯖꯔꯦ, ꯀꯩꯗꯧꯔꯒꯦ ꯅꯪꯕꯣ? ꯑꯝꯇ ꯌꯦꯡꯉꯣ, ꯀꯩꯗꯧꯔꯒꯦ? ꯑꯁ, ꯃꯁꯤꯗꯤ ꯐꯖꯔꯦ ꯍꯥꯏꯅ ꯍꯥꯏꯅ꯫ ꯀꯔꯤꯅꯣ ꯇꯧꯔꯤꯗꯣ? ꯐꯤꯔꯣꯜꯁꯦ ꯂꯣꯏ ꯂꯣꯏꯕ ꯇꯥꯔꯦ ꯇꯧꯔꯤꯁꯤꯕꯨ ꯅꯪꯕꯣ꯫ ꯃꯁꯤꯗꯤꯕ, ꯃꯁꯤ ꯀꯃꯥꯏꯅ ꯇꯧꯗꯣꯏꯅꯣ ꯈꯪꯗꯦ꯫ ꯅꯪꯒꯤ ꯂꯣꯏꯕ ꯂꯥꯏꯔꯤ, ꯑꯩꯒꯤ ꯁꯤ ꯑꯝꯇ ꯌꯦꯡꯉꯨꯀꯣ ꯍꯥꯏꯕꯅꯦꯕ꯫ ꯍꯥꯏ꯫ ꯑꯩꯅ ꯐꯖꯔꯦ ꯍꯥꯏꯁꯤꯗꯒꯤ ꯍꯦꯟꯕ ꯀꯩꯕꯨ ꯂꯩꯔꯤꯒꯦꯕ? ꯅꯠꯇꯦ꯫ ꯅꯪꯅ ꯀꯦꯔꯤꯉꯩꯗ ꯑꯩꯈꯣꯏꯅ ꯆꯥꯛ ꯆꯥꯕꯗꯣ ꯅꯪꯍꯧꯔꯔꯣꯏ ꯍꯥꯏꯕꯅꯤ ꯑꯩꯅ ꯍꯥꯏꯕꯗꯤ꯫ ꯑꯁ꯫ ꯃꯁꯤꯗꯤꯕ꯫ ꯃꯁꯤ ꯅꯨꯄꯥꯁꯤꯗꯤꯅꯦ꯫ ꯑꯣ, ꯆꯥꯛ ꯍꯥꯏꯕꯗꯨꯗꯤꯅꯦ, ꯌꯨꯝꯗꯁꯨ ꯅꯨꯡꯇꯤꯒꯤ ꯆꯥꯗꯨꯅ ꯂꯩꯔꯤꯁꯤꯗꯤ꯫ ꯀꯩꯅꯣ? ꯅꯣꯡ ꯐꯥꯗꯣꯛ ꯆꯥꯗꯕꯕꯨ ꯀꯩ ꯀꯥꯏꯒꯦ ꯁꯤꯕꯨ? ꯍꯥꯏꯃ, ꯀꯔꯤꯅꯣꯅꯦ? ꯑꯗꯨꯗꯤ ꯑꯩꯈꯣꯏꯅ ꯆꯠꯇꯣꯏꯁꯤꯗꯤ ꯀꯩꯗꯧ ꯆꯠꯇꯣꯏꯕ? ꯍꯩꯃꯥ꯫ ꯅꯠꯇꯦ, ꯀꯩꯗꯧ ꯆꯠꯇꯣꯏꯅꯣꯕ ꯑꯩꯈꯣꯏꯅ ꯆꯠꯇꯣꯏꯁꯤꯕꯨ? ꯑꯁ, ꯑꯣꯟꯊꯣꯛꯅ ꯄꯪꯈ꯭ꯔꯦꯗꯀꯣ, ꯁꯩꯇ꯫ ꯀꯔꯤ? ꯑꯄꯪꯕ ꯅꯨꯄꯥ ꯑꯃꯗꯤ ꯌꯨꯝ ꯄꯥꯜꯂꯛꯏꯗꯨꯒ ꯑꯩꯁꯤ ꯁꯩꯇ ꯑꯣꯟꯊꯣꯛꯅ ꯑꯣ, ꯑꯩꯁꯤ ꯄꯪꯉꯦꯕ꯫ ꯍꯥ? ꯅꯠꯇꯦ, ꯑꯩꯁꯦ ꯄꯪꯉꯦ ꯍꯥꯏꯔꯕ ꯅꯪ ꯍꯥꯏꯁꯦ? ꯇꯧꯔꯤꯁꯦ ꯌꯦꯡꯉꯣ꯫ ꯀꯩꯝꯇ ꯍꯥꯏꯕ ꯌꯥꯔꯣꯏꯗꯧꯅꯤ꯫ ꯐꯦꯠ ꯍꯦꯛꯇ ꯂꯥꯎꯅꯦꯕ꯫ ꯅꯠꯇꯦꯗ, ꯄꯪꯉꯦꯒ ꯍꯥꯏꯕꯗꯨꯗꯤ ꯌꯥꯝ ꯄꯛꯇꯦ ꯍꯥꯏꯕꯒꯤ ꯋꯥꯅꯤꯗ ꯑꯩꯅ ꯍꯥꯏꯕꯗꯤ꯫ ꯑꯣ, ꯏꯕꯨꯡꯉꯣ ꯄꯥꯝꯃꯨꯕ꯫ ꯑꯩꯅ ꯁꯦꯠꯂꯤ ꯆꯥꯔꯤꯕꯁꯤꯡꯁꯦ ꯃꯌꯥꯝ ꯃꯃꯥꯡꯗꯅꯦ ꯑꯃꯨꯛꯇꯪ ꯁꯣ ꯇꯧꯔꯒ ꯂꯣꯏꯔꯦ꯫ ꯆꯥꯛ ꯍꯥꯏꯗꯨꯗꯤ ꯆꯥꯝꯃꯔꯛꯁꯨ ꯆꯥꯕ ꯌꯥꯏ, ꯀꯩꯗꯧꯔꯒꯦ ꯅꯪꯕꯣ? ꯑꯣ, ꯅꯪꯅ ꯍꯥꯏꯔꯤꯁꯤ, ꯅꯪꯅ ꯀꯦꯖꯔꯤꯕ, ꯅꯪꯅ ꯁꯤꯖꯔꯤꯕ ꯁꯅꯥ ꯂꯤꯛꯀꯣꯟ, ꯅꯪꯅ ꯁꯦꯠꯆꯔꯤꯕ ꯐꯤꯔꯣꯜꯁꯤꯡ ꯑꯁꯤ ꯑꯃꯨꯛꯇꯪ ꯐꯦꯁꯟ ꯁꯣ ꯊꯣꯛꯎꯔꯒ ꯂꯣꯏꯔꯦ꯫ ꯅꯠꯇ꯭ꯔꯥ ꯅꯪ ꯍꯥꯏꯁꯦ? ꯃꯥꯅꯤ꯫ ꯆꯥꯛꯇꯨꯗꯤ ꯆꯥꯗ꯭ꯔꯁꯨ ꯌꯥꯏ ꯁꯤꯅꯦꯕ ꯅꯪ ꯍꯥꯏꯁꯦ? ꯌꯥꯏꯌꯦꯕ꯫ ꯃꯁꯤꯗꯤꯕ ꯑꯉꯛꯄ ꯅꯨꯄꯤꯅꯦ ꯃꯁꯤ ꯅꯨꯄꯤꯁꯤꯗꯤꯕ꯫ ꯅꯠꯇꯦ, ꯑꯗꯨꯒ ꯑꯩꯅ ꯀꯩꯗꯧ ꯆꯠꯇꯣꯔꯤꯕ? ꯑꯩꯁꯤꯅ ꯀꯩꯗꯧ ꯆꯠꯇꯣꯔꯤꯅꯣ ꯑꯗꯨꯒ? ꯑꯣ, ꯅꯪꯅꯅꯦ ꯑꯩꯒꯤ ꯅꯨꯄꯥꯅꯤ ꯍꯥꯏꯕꯗꯣ ꯃꯌꯥꯝ ꯃꯃꯥꯡꯗ ꯂꯦꯟꯅꯒꯗꯣꯔꯤꯕ꯫ ꯑꯩꯁ, ꯌꯥꯕ꯭ꯔꯥ? ꯆꯨꯝꯃꯤꯅꯦꯍꯦ ꯃꯁꯤ꯫ ꯇꯁ, ꯀꯝꯗꯧꯏ? ꯂꯣꯏ ꯍꯥꯏꯗꯣꯛꯈ꯭ꯔꯦꯗꯅ꯫ ꯅꯪꯅ ꯑꯗꯨꯃꯥꯏꯅ ꯇꯧꯗꯅ ꯑꯩꯅ ꯍꯦꯛ ꯆꯥꯛꯏꯁꯤ ꯅꯪꯁꯦ꯫ ꯃꯁꯤ ꯑꯁꯨꯛ ꯃꯇꯤꯛ ꯃꯆꯥ꯫ ꯇꯥꯃꯣ, ꯆꯠꯄꯤ, ꯆꯠꯄꯤꯗ꯭ꯔꯕꯣ, ꯇꯥꯃꯣ? ꯅꯣꯏ ꯇꯩꯃꯣꯏꯒꯤ ꯃꯌꯨꯝꯒꯤ ꯆꯥꯛꯎꯝꯕ ꯑꯃ ꯌꯥꯎꯔꯤꯌꯦ꯫ ꯑꯗꯨꯒꯤ ꯑꯗꯨꯝ ꯆꯠꯂꯨꯒꯦ ꯇꯧꯅꯤ꯫ ꯑꯩ, ꯀꯩ ꯂꯩꯔꯦ ꯅꯪꯗꯤ? ꯇꯥꯃꯣ, ꯏꯃꯥꯒꯤ ꯁꯦꯕꯥ ꯇꯧꯔꯤꯕꯤ ꯑꯏꯪꯕꯤꯒꯤ ꯁꯦꯟꯐꯝ ꯈꯤꯇꯪ ꯍꯦꯟꯒꯠꯁꯦ ꯍꯥꯏꯗꯨꯕꯨ ꯀꯃꯥꯏꯅ ꯇꯧ ꯇꯥꯔꯒꯦ, ꯇꯥꯃꯣ? ꯃꯗꯨ ꯀꯅꯥ ꯍꯧꯗꯣꯔꯛꯀꯦ? ꯍꯧꯗꯣꯔꯛꯄ ꯃꯤꯗꯣ ꯑꯗꯨꯝ ꯍꯥꯞꯄꯣꯌꯨ꯫ ꯍꯧꯕꯕꯨꯗꯤ ꯕꯥꯖꯤꯅ ꯍꯧꯗꯣꯔꯛꯄꯅꯤ꯫ ꯑꯗꯨꯗ ꯑꯩꯅ ꯁꯨꯝ ꯈꯟꯕꯗ ꯑꯩꯈꯣꯏ ꯏꯃꯨꯡꯒꯤ ꯇꯧꯍꯜꯂꯤꯕ ꯊꯕꯛ ꯊꯧꯔꯝ ꯃꯌꯥꯝꯁꯤꯒꯤ ꯍꯥꯏꯔꯨꯔꯗꯤ ꯑꯩꯗꯤ ꯑꯩ ꯋꯥꯈꯜꯗꯗꯤ ꯍꯦꯟꯒꯠꯄ ꯌꯥꯏꯅ ꯈꯜꯂꯤꯌꯦ꯫ ꯍꯦꯟꯒꯠꯄ ꯌꯥꯏꯅ ꯈꯜꯂꯒꯅ ꯅꯪ ꯑꯗꯨꯝ ꯍꯥꯞꯈ꯭ꯔꯣꯗꯅ ꯑꯗꯨꯗꯤ꯫ ꯑꯗꯨꯝ ꯍꯥꯞꯄꯣꯗꯅ ꯑꯗꯨ ꯑꯣꯏꯔꯒꯅ꯫ ꯑꯩꯈꯣꯏꯗꯤꯅꯦ, ꯌꯨꯝꯒꯤ ꯊꯕꯛ ꯏꯪꯈꯥꯡꯒ ꯀꯔꯤꯝꯇ ꯁꯨꯍꯟꯗꯦ꯫ ꯁꯈꯤꯅꯤ ꯏꯃꯨꯡꯒꯤ ꯊꯕꯛ ꯏꯪꯈꯥꯡ ꯐꯤꯔꯣꯟ ꯀꯩ ꯌꯥꯝ ꯁꯨꯍꯜꯂꯤꯁꯤ ꯃꯥꯅꯤ꯫ ꯃꯥꯅꯤ ꯈꯦꯠꯆꯔꯤ ꯁꯨꯍꯜꯂꯤꯁꯤ꯫ ꯀꯩꯅꯣꯅꯦ ꯏꯆꯦꯅ ꯍꯥꯏꯗꯨꯕꯣ? ꯁꯨꯕꯨ ꯁꯨꯍꯟꯗ꯭ꯔꯣ? ꯏꯁ꯫ ꯍꯥ? ꯅꯍꯥꯟꯁꯨ ꯐꯤꯔꯣꯟ ꯃꯌꯥꯝ ꯑꯃ ꯄꯨꯊꯣꯛꯑ ꯁꯨꯍꯟꯗꯥꯏꯅꯦ? ꯍꯥꯏꯌꯣ! ꯉꯔꯥꯡꯗ ꯅꯠꯇ꯭ꯔꯣ ꯏꯆꯦꯅ ꯏꯇꯩꯒꯤ ꯑꯔꯩꯕ ꯐꯤꯔꯣꯟ ꯃꯈꯩ ꯄꯨꯊꯣꯛꯇꯨꯅ ꯁꯨꯍꯜꯂꯤꯗꯨꯕꯣ? ꯍꯩꯃꯥ! ꯀꯔꯤ ꯊꯣꯛꯑꯦꯅꯕꯨ ꯇꯧꯖꯩ? ꯑꯗꯨꯗꯤ ꯅꯪꯅ ꯁꯨꯍꯜꯂꯕꯅꯤꯅ ꯑꯩꯁꯨ ꯌꯥꯕ ꯑꯣꯏ ꯅꯤꯡꯗꯅ ꯅꯣꯏ ꯅꯇꯩꯒꯤ ꯐꯤꯔꯣꯟ ꯃꯌꯥꯝꯅ ꯄꯨꯊꯣꯛꯑ ꯁꯨꯍꯟꯕꯅꯤ ꯀꯩꯅꯣ ꯑꯗꯣ꯫ ꯌꯥꯔꯦ, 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 ꯇꯣꯛꯑꯁꯤꯁꯦ꯫ ꯏꯁꯥ ꯏꯁꯥꯒꯤ ꯊꯕꯛꯁꯤꯗꯤꯅꯦ, ꯏꯁꯥ ꯏꯁꯥꯅꯁꯨ ꯈꯔ ꯈꯔ ꯇꯧꯕ ꯐꯕꯅꯤ꯫ ꯀꯩꯗꯧꯕꯩ ꯃꯤꯉꯣꯟꯗ ꯁꯨꯝ ꯍꯥꯏꯖꯗꯣꯏꯅꯣ? ꯃꯗꯨ ꯋꯥꯗꯣ ꯅꯇꯨꯗ ꯍꯥꯏꯌꯣ꯫ ꯅꯇꯨꯗ ꯍꯥꯏꯌꯣꯕ꯫ ꯑꯩꯉꯣꯟꯗ ꯑꯣꯟꯁꯤꯜꯂꯛꯀꯅꯨ꯫ ꯑꯩꯗꯤ ꯏꯃꯨꯡꯒꯤ ꯐꯤꯔꯣꯟ ꯄꯣꯠ ꯆꯩ ꯀꯩꯀꯥ ꯑꯝꯇ ꯁꯨꯍꯟꯗꯤꯌꯦ, ꯈꯪꯉꯕ꯭ꯔꯣ? ꯀꯩꯅꯣꯅꯦ ꯏꯆꯦꯅ ꯍꯥꯏꯗꯨꯕꯣ? ꯋꯥ ꯉꯥꯡꯕꯗꯅꯦ ꯈꯔ ꯈꯔ ꯈꯟꯊꯔꯒ ꯉꯥꯡꯕꯁꯨ ꯐꯕꯅꯤ꯫ ꯅꯪ ꯀꯩꯗꯧꯒꯦꯕ? ꯏꯃꯥ꯫ ꯍꯥ? ꯅꯪ ꯀꯩꯗꯧꯒꯦ ꯍꯥꯏꯕꯅꯣ? ꯀꯩꯅꯣ? ꯁꯤꯗꯤ ꯖꯥꯠ ꯑꯃꯅꯤꯅꯦ꯫ ꯀꯩꯅꯣ ꯖꯥꯠ ꯑꯃꯅꯦꯗꯤ? ꯍꯥ? ꯖꯥꯠ ꯑꯃꯅꯦꯗꯤ? ꯈꯝꯕꯟ ꯉꯔꯥꯡ ꯇꯧꯔꯛꯏ ꯇꯧꯔꯤꯁꯦ ꯌꯦꯡꯉꯨ꯫ ꯀꯩꯅꯣ? ꯃꯁꯤꯕꯨ ꯉꯁꯤꯒꯤ ꯒꯨꯂꯤꯒ ꯆꯥꯗ꯭ꯔꯖꯥꯠꯂꯣ? ꯀꯌꯥꯗꯅꯣ ꯌꯦꯡꯉꯨꯅꯦ ꯍꯩꯃꯥ꯫ ꯌꯦꯡꯉꯨꯅꯦ ꯁꯤ ꯋꯥꯉꯥꯡ ꯁꯉꯥꯡ ꯁꯨꯝ ꯇꯥ ꯂꯩꯅꯤ꯫ ꯑꯦ, ꯑꯦ, ꯑꯦ꯫ ꯑꯁꯤ ꯌꯦꯡꯉꯨꯅꯦ ꯇꯧꯔꯤꯁꯦ꯫ ꯇꯣꯟꯗꯣꯟꯕ! ꯋꯥ ꯉꯥꯡꯕꯁꯦ, ꯋꯥ ꯉꯥꯡꯕꯁꯦ ꯕ꯭ꯔꯦꯛ ꯈꯔ ꯈꯔ ꯐꯥꯅꯕꯗ ꯐꯩꯀꯣ꯫ ꯑꯁ, ꯃꯩꯒꯤ ꯆꯤꯡꯁꯤꯗꯤꯅꯦ, ꯁꯨꯝ ꯑꯣꯝ ꯑꯣꯝꯗꯅ ꯂꯩꯗꯧ ꯁꯔꯨꯛꯄꯨꯗꯤ ꯅꯣꯡꯃꯁꯨ ꯄꯣꯛꯈꯥꯏꯕꯗꯤ ꯐꯕꯖꯥꯠꯅꯤꯗ꯫ ꯍꯣꯏ꯫ ꯀꯅꯥ ꯀꯅꯥꯅꯣ ꯃꯩ ꯆꯤꯡ ꯑꯣꯝꯃꯦꯗꯤ? ꯍꯥ? ꯀꯅꯥ ꯀꯅꯥꯅꯣ ꯑꯣꯝꯃꯤꯕꯣ? ꯑꯣ, ꯏꯃꯨꯡꯁꯤꯗ ꯂꯩꯔꯤ ꯃꯌꯥꯝꯁꯦ ꯃꯄꯥꯟꯗꯅ ꯑꯐꯕ ꯁꯥꯕ, ꯃꯅꯨꯡꯗꯅ ꯇꯤꯟ ꯆꯪꯉꯤ ꯃꯌꯥꯝꯁꯤꯡꯁꯦ꯫ ꯑꯁ, ꯅꯠꯇꯦꯅꯦ, ꯑꯩꯅ ꯍꯥꯏꯗꯤ ꯀꯅꯥꯅꯣ ꯃꯄꯥꯟꯗ ꯑꯐꯕ ꯁꯥꯔꯤꯕ, ꯃꯅꯨꯡꯗ ꯑꯐꯕ ꯁꯥꯕ ꯀꯥꯏꯅ ꯄꯪꯍꯥꯏ ꯍꯥꯏꯔꯤꯁꯤꯗꯨ ꯀꯅꯥꯅꯣ ꯍꯥꯏꯕꯅꯦ ꯑꯩꯅ ꯍꯥꯏꯕꯗꯤ꯫ ꯁꯤꯕꯨ ꯑꯩꯅ ꯑꯃꯨꯛ ꯍꯥꯏꯔꯨ ꯀꯩꯗꯧꯗꯣꯏꯅꯣ? ꯇꯥꯃꯣꯅ ꯈꯪꯉꯗꯨꯕꯨ꯫ ꯌꯥꯔꯣꯏꯀꯣ꯫ ꯑꯉꯥꯡꯁꯤꯡꯁꯦ ꯈꯔ ꯈꯔ ꯋꯥꯔꯛꯇꯕꯗꯤ ꯌꯥꯔꯣꯏ, ꯂꯝ ꯌꯥꯝ ꯍꯦꯟꯗꯣꯔꯤꯀꯣ꯫ ꯀꯅꯥꯅ ꯀꯅꯥꯗ ꯋꯥꯔꯛꯀꯗꯧꯔꯤꯕ? ꯑꯗꯨꯅꯦ, ꯍꯣꯏ! ꯀꯌꯥꯗꯅꯤ ꯌꯦꯡꯉꯨꯅꯦ ꯇꯧꯔꯤꯁꯤ ꯌꯦꯡꯉꯨꯅꯦ꯫ ꯁꯤ ꯋꯥ ꯑꯃ ꯌꯥꯎꯔꯦ, ꯑꯃ ꯌꯥꯎꯔꯦ, ꯑꯃ ꯂꯩꯇꯦ꯫ ꯃꯥꯏ ꯅꯨꯄꯥ ꯌꯥꯝ ꯈꯃꯟ ꯆꯥꯎꯔꯦꯗ ꯃꯁꯤ ꯑꯩꯁꯦ꯫ ꯇꯥꯃꯣ ꯍꯦꯛꯇ ꯌꯥꯎꯔꯛꯀꯅꯨꯗ꯫ ꯃꯄꯥꯗꯤ ꯆꯣꯡꯁꯤꯜꯂꯛꯀꯅꯦꯕ꯫ ꯇꯥꯃꯣ ꯀꯩꯗꯧꯕ ꯌꯥꯎꯔꯛꯏꯅꯣ? ꯒ꯭ꯌꯥꯟ ꯇꯥꯅ ꯑꯗꯨꯝ ꯂꯩ ꯌꯥꯗ꯭ꯔꯕ? ꯏꯃꯥꯒ ꯕꯥꯖꯤꯒꯁꯦ ꯑꯩꯈꯣꯏꯒ ꯂꯩꯃꯤꯟꯅꯔꯤꯁꯦ ꯌꯥꯝ ꯀꯨꯏꯔꯦ꯫ ꯉꯁꯤꯗꯒꯤ ꯏꯃꯥꯁꯦ ꯏꯇꯩꯍꯣꯏꯗ ꯊꯝꯃꯣ꯫ ꯍꯣꯏꯅꯦ, ꯅꯪꯅ ꯍꯥꯏꯔꯕꯅꯤ, ꯏꯅꯥꯎꯅ ꯍꯥꯏꯔꯕꯅꯤ, ꯑꯩꯈꯣꯏ ꯍꯔꯥꯎ ꯍꯔꯥꯎ ꯌꯥꯔꯅꯤꯍꯦ꯫ ꯑꯦ, ꯑꯍꯜ ꯍꯥꯏꯕꯁꯤꯗꯤ ꯑꯇꯣꯟꯕꯒ ꯂꯩꯃꯤꯟꯅꯒꯗꯕꯅꯤꯅꯦ, ꯈꯪꯉꯕ꯭ꯔꯥ? ꯏꯁ, ꯑꯍꯟꯒ ꯂꯩꯃꯤꯟꯅꯕ ꯀꯣꯛꯊꯣꯡ ꯑꯃ ꯂꯩꯁꯤꯗꯤ ꯀꯝꯗꯧ ꯇꯥꯔꯦ? ꯀꯌꯥꯗꯅꯤ ꯌꯦꯡꯉꯨꯅꯦ꯫ ꯑꯇꯣꯟ ꯑꯇꯥꯒ ꯂꯩꯃꯤꯟꯅꯒꯅꯤ ꯍꯥꯏꯕ ꯑꯃ ꯂꯩꯕ꯭ꯔꯣ? ꯍꯩ, ꯃꯩ, ꯃꯥ꯫ ꯑꯩꯈꯣꯏꯅ ꯁꯨꯝ ꯃꯊꯤ ꯃꯀꯨꯟ ꯄꯨꯔꯛꯏꯕꯗꯣ ꯑꯩꯈꯣꯏꯁꯨ ꯉꯝꯗ꯭ꯔꯦ꯫ ꯍꯩ, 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 ꯍꯩ꯫ ꯄꯨꯔꯤꯅꯤ ꯀꯩꯅꯣ? ꯇꯣꯟꯗꯣꯟꯕ, ꯋꯥꯁꯦ ꯋꯥꯀꯥꯏ ꯌꯥꯎꯔꯛꯇꯣꯔꯦꯀꯣ꯫ ꯋꯥꯁꯦ ꯋꯥꯀꯥꯏ ꯌꯥꯝ ꯌꯥꯎꯔꯛꯇꯣꯔꯦ ꯍꯥꯏꯁꯤꯅꯦ ꯑꯩꯅ ꯍꯥꯏꯁꯤꯅꯤ꯫ ꯆꯨꯝꯕꯕꯨꯗꯤ ꯆꯨꯝꯃꯤꯅꯤꯗ꯫ ꯃꯁꯤꯒꯤ ꯍꯅꯨꯕꯤ ꯁꯤꯒꯟꯖꯟꯁꯤꯅ ꯀꯣꯏ ꯁꯤꯔꯗꯤ ꯐꯗꯧꯕ꯫ ꯁꯤꯁꯨ ꯁꯤꯗꯤ ꯃꯤ ꯑꯣꯠꯇꯅ ꯁꯨꯝ ꯂꯩꯔꯤꯁꯤꯕꯨ ꯀꯩꯗꯧꯕꯩꯅꯣ ꯈꯪꯗꯦ ꯃꯤ꯫ ꯏꯇꯩꯃ, ꯃꯗꯨꯃꯛꯇꯤ ꯍꯥꯏꯅꯤꯡꯗꯦ꯫ ꯐꯔꯁꯨ ꯐꯠꯇꯁꯨ ꯃꯁꯦ ꯑꯩꯈꯣꯏꯒꯤꯗꯤ ꯏꯃꯥꯅꯤ꯫ ꯃꯗꯨꯃꯛꯇꯤ ꯍꯥꯏꯅꯤꯡꯗꯦ, ꯏꯇꯩꯃ꯫ ꯅꯇꯨꯅ ꯍꯥꯏꯕꯗꯤ ꯅꯨꯡꯉꯥꯏꯕ꯭ꯔꯥ? ꯅꯠꯇꯦ, ꯅꯪ ꯅꯇꯨꯅ ꯍꯥꯏꯕꯗꯤ ꯅꯨꯡꯉꯥꯏꯕ꯭ꯔꯥ ꯍꯥꯏꯕꯅꯦꯕ꯫ ꯀꯩꯅꯣꯗ ꯏꯆꯦ? ꯁꯤꯒꯤ ꯗꯥꯏꯂꯣꯒꯁꯦ ꯅꯪ ꯅꯨꯄꯤꯅ ꯌꯥꯝ ꯇꯣꯏꯅ ꯁꯤꯖꯤꯟꯅꯕꯅꯦ ꯁꯦ꯫ ꯋꯥ ꯉꯥꯡꯕꯗꯅꯦ ꯈꯔ ꯈꯔ ꯈꯟꯊꯔꯒ ꯉꯥꯡꯕꯁꯨ ꯐꯩ꯫ ꯊꯧꯒꯜꯂꯣꯟ ꯀꯥꯏꯅꯔꯛꯀꯅꯤꯀꯣ꯫ ꯀꯩꯅꯣ ꯊꯧꯒꯜꯂꯣꯟ ꯀꯥꯏꯕꯗꯤ? ꯍꯥ? ꯀꯩꯅꯣ ꯊꯧꯒꯜꯂꯣꯟ ꯀꯥꯏꯕꯕꯣ? ꯅꯪ ꯅꯃꯥꯏꯗꯣ ꯈꯨꯄꯥꯛ ꯍꯥꯏꯌꯣ! ꯏꯆꯦꯅ ꯃꯥꯏꯁꯤꯗ ꯈꯨꯄꯥꯛ ꯊꯥꯔꯒ ꯑꯩꯗꯤ ꯖꯒꯣꯏꯒ ꯁꯥ ꯁꯥꯗ ꯁꯤꯁꯤꯗ ꯂꯩꯔꯒꯦꯅꯦ꯫ ꯂꯣꯏꯔꯦꯅꯦ ꯇꯧꯔꯤꯁꯦ꯫ ꯂꯩꯔꯒꯦ꯫ ꯁꯤꯗꯤ ꯉꯥꯎꯗꯣꯔꯤꯅꯦ ꯁꯤꯗꯤ꯫ ꯑꯩꯉꯣꯟꯗꯒꯤ ꯃꯥꯅ ꯒꯨꯂꯤ ꯆꯥꯔꯛꯇ꯭ꯔꯤ ꯃꯥꯅꯦꯅ ꯍꯥꯏ, ꯑꯗꯨ ꯃꯥꯗꯤ ꯒꯨꯂꯤ ꯆꯥꯕ ꯍꯦꯟꯃꯟꯅ ꯉꯥꯎꯗ꯭ꯔꯣ ꯃꯥꯅꯦꯅꯦ꯫ ꯑꯁꯤ ꯀꯌꯥꯗ ꯎꯁꯤꯠꯇ꯭ꯔꯤꯕꯅꯣ ꯁꯦ? ꯍꯌꯦꯡ ꯃꯤꯒꯤ ꯁꯦꯟ ꯇꯪꯈꯥꯏ ꯑꯃ ꯄꯨꯊꯣꯛꯏꯗꯣ ꯉꯁꯤꯗꯒꯤ ꯄꯨꯊꯣꯛꯑꯔꯣꯏ꯫ ꯀꯩꯗꯧꯕꯩ ꯄꯨꯊꯣꯛꯇꯣꯏꯕ? ꯈꯔ ꯅꯪ ꯁꯣꯏꯔꯣꯏ꯫ ꯀꯩꯗꯧꯕꯩ ꯄꯨꯊꯣꯛꯏꯗꯣꯏꯅꯣ? ꯄꯨꯊꯣꯛꯏꯌꯦ꯫ ꯄꯨꯊꯣꯛꯇꯕ ꯌꯥꯔꯣꯏꯌꯦ꯫ ꯄꯨꯊꯣꯛꯑꯣꯏ ꯍꯥꯏꯕꯅꯦ꯫ ꯄꯨꯊꯣꯛꯇꯕ ꯌꯥꯔꯣꯏ, ꯌꯥꯔꯣꯏ꯫ ꯑꯦ, ꯇꯣꯟꯗꯣꯟꯕ! ꯈꯨꯠ ꯁꯥꯗꯤ ꯌꯥꯎꯍꯜꯂꯛꯀꯅꯨ, ꯈꯨꯠ ꯁꯥ ꯌꯥꯎꯍꯜꯂꯛꯀꯅꯨ ꯍꯥꯏꯁꯤꯅꯤꯀꯣ꯫ ꯈꯨꯠ ꯁꯥ ꯌꯥꯎꯍꯜꯂꯛꯀꯅꯨ꯫ ꯅꯪꯁꯨ ꯈꯔꯗꯤ ꯌꯦꯛꯁꯜꯂꯝꯅꯤ, ꯌꯥꯔꯦ, ꯇꯣꯛꯑꯁꯤ, ꯌꯥꯔꯦ꯫ ꯀꯩꯗꯧꯕꯩ ꯇꯣꯛꯇꯣꯔꯤꯒꯦ? ꯏꯆꯦꯁꯤꯅ ꯑꯩꯉꯣꯟꯗ ꯍꯪꯒꯠ ꯍꯪꯒꯠꯇꯅ ꯉꯥꯡꯒ ꯑꯩꯅ ꯁꯨꯝ ꯈꯥꯡꯉ ꯂꯩꯒꯗ꯭ꯔꯣ? ꯇꯧꯔꯤꯁꯦ꯫ ꯑꯩꯅ ꯇꯣꯛꯑꯗꯤ ꯇꯣꯛꯑꯒꯦ꯫ ꯇꯣꯛꯑꯣꯏꯗꯤ ꯇꯣꯛꯑꯣꯏ꯫ ꯑꯁꯤ ꯅꯪꯅꯦ, ꯅꯪ ꯑꯁꯤ ꯌꯦꯡꯉꯣꯕꯁꯦ꯫ ꯃꯥꯒꯤ ꯅꯨꯄꯥꯁꯤꯅ ꯇꯣꯛꯑꯣ ꯍꯥꯏꯕꯁꯤꯕꯨ ꯃꯉꯛꯁꯦ ꯍꯥꯏꯒꯠꯇꯅ ꯂꯩꯔꯤꯁꯤ ꯌꯦꯡꯉꯣꯕ꯫ ꯌꯥꯔꯦ, ꯀꯩꯅꯣ ꯇꯧ ꯉꯝꯃꯤꯅꯤ, ꯀꯩꯗꯧꯔꯒꯦ ꯅꯪꯕꯨ? ꯇꯧ ꯉꯝꯃꯤ ꯑꯣꯏꯌꯣ, ꯍꯥꯏ꯫ ꯑꯩ ꯃꯤꯒꯤ ꯄꯩꯁꯥ ꯄꯨꯊꯣꯛꯏꯀꯣ꯫ ꯍꯅꯨꯕꯤꯁꯦ ꯊꯝꯕ ꯉꯝꯃꯣꯏ꯫ ꯉꯁꯤꯗꯒꯤꯅꯦ, ꯍꯅꯨꯕꯤꯁꯦ ꯅꯣꯏꯗ ꯊꯝꯒꯗꯕꯅꯤ꯫ ꯊꯝꯃꯣꯏ ꯍꯥꯏꯕꯅꯦꯕ꯫ ꯊꯝꯃꯣꯏ ꯍꯥꯏꯕꯅꯦꯕ꯫ ꯊꯝꯃꯣꯏ꯫ ꯀꯩꯗꯧꯔꯒꯦ? ꯑꯩ ꯇꯣꯛꯇꯤ ꯇꯣꯛꯑꯔꯥ? ꯁꯤꯒꯨꯝꯕ ꯋꯥꯐꯝꯁꯦ ꯍꯟꯅ ꯍꯟꯅ ꯊꯣꯛꯂꯛꯑꯅꯤ ꯈꯪꯕ꯭ꯔꯅꯦ? ꯑꯩꯅ ꯉꯍꯥꯟ ꯑꯩꯈꯣꯏ ꯕꯥꯖꯤꯁꯦ ꯑꯣꯜ ꯑꯦꯖ ꯍꯣꯝꯗ ꯊꯝꯅꯕꯒꯤꯗꯃꯛꯇ ꯋꯥ ꯄꯨꯝꯅꯃꯛ ꯂꯣꯏꯈ꯭ꯔꯕꯅꯤ꯫ ꯇꯥꯃꯣ꯫ ꯇꯥꯃꯣ, ꯍꯥꯏꯔꯤꯕ ꯋꯥꯁꯤꯕꯨ ꯁꯣꯏꯗ꯭ꯔꯕꯕ? ꯍꯥ? ꯁꯣꯏꯗ꯭ꯔꯕꯅꯤ꯫ ꯍꯥ? ꯑꯩꯅ ꯑꯩꯈꯣꯏ ꯏꯃꯨꯡ ꯃꯅꯨꯡ ꯋꯥꯔꯤ ꯐꯖꯅ ꯁꯥꯔꯀꯥꯟꯗ ꯄꯨꯔꯛꯑꯒꯦꯅ ꯑꯩꯅ ꯉꯍꯥꯟꯅ ꯃꯣꯏꯒꯤ ꯃꯦꯅꯦꯖꯃꯦꯟꯠ ꯀꯃꯤꯇꯤꯗ ꯋꯥꯔꯤ ꯁꯥꯔꯝꯃꯕꯅꯤ꯫ ꯑꯗꯨꯗꯤ ꯌꯥꯝ ꯁꯥꯊꯤꯅ ꯐꯕꯩ ꯋꯥꯅꯤ ꯀꯩꯅꯣꯅꯦ꯫ ꯑꯗꯨꯗꯤ ꯑꯩꯈꯣꯏ ꯉꯥꯡꯅꯔꯤꯁꯤ ꯀꯩꯝ ꯉꯥꯡꯅꯗꯦ꯫ ꯅꯈꯣꯏ ꯅꯪ ꯀꯩꯗꯧ ꯊꯣꯛꯂꯛꯏꯅꯣ? ꯅꯪ ꯀꯌꯥꯝ ꯀꯨꯏꯔꯒꯦꯕ ꯊꯣꯛꯂꯛꯄ? ꯃꯅꯤꯡꯗ ꯃꯈꯣꯡ ꯁꯣꯝꯕ ꯂꯩꯍꯧꯗꯥꯏꯅꯦ? ꯅꯈꯣꯏꯅ ꯋꯥ ꯀꯟꯅ ꯀꯟꯅ ꯉꯥꯡꯅꯕꯗꯨꯗ ꯀꯩꯗꯧꯕ ꯌꯥꯎꯔꯕꯅꯣ ꯍꯥꯏꯅ ꯏꯄꯥ ꯊꯣꯛꯂꯛꯏꯅꯤ꯫ ꯕꯥꯖꯤ, ꯊꯣꯏꯗꯣꯛꯄ ꯋꯥ ꯉꯥꯡꯅꯗꯦꯗ ꯕꯥꯖꯤ, ꯀꯩꯁꯨ ꯇꯧꯅꯗꯦꯗ꯫ ꯃꯅꯥꯗꯤ ꯌꯥꯝ ꯁꯤꯡꯒꯅꯤꯅꯦ ꯁꯦ꯫ ꯌꯥꯔꯦ꯫ ꯑꯍꯥꯎ ꯑꯍꯥꯎꯕꯗ ꯆꯥꯔꯕꯅꯤꯅ ꯁꯦ ꯈꯤꯇꯪ ꯁꯣꯟꯊꯗꯦ ꯑꯣꯏꯕ꯫ ꯌꯥꯔꯦ, ꯌꯥꯔꯦ꯫ ꯏꯄꯥꯅ ꯃꯤꯠ ꯇꯥꯡꯉꯝꯗ꯭ꯔꯤꯕ, ꯅꯥ ꯄꯪꯉꯝꯗ꯭ꯔꯤꯕꯁꯦ, ꯅꯍꯥꯟꯃꯨꯛꯀꯤ ꯃꯄꯣꯛꯇ ꯃꯄꯣꯛ ꯊꯤꯅ ꯄꯣꯛꯂꯨꯕꯗꯒꯤꯅꯦ꯫ ꯉꯥꯏꯈꯣ, ꯅꯈꯣꯏꯅ ꯐꯤꯔꯣꯜ ꯅꯥꯟꯅ ꯁꯦꯠꯂꯒ ꯂꯩꯔꯝꯃꯤꯕꯁꯤꯅ ꯀꯗꯥꯏ ꯆꯠꯇꯣꯔꯤꯕ? ꯕꯥꯖꯤ, ꯊꯥꯔꯤꯍꯣꯏꯒꯤ ꯃꯌꯨꯝꯒꯤ ꯆꯥꯛꯎꯝꯕ ꯑꯃ ꯊꯣꯛꯄ꯫ ꯑꯗꯨꯗꯨꯒꯤ ꯆꯠꯂꯨꯁꯦꯅ ꯇꯧꯅꯔꯝꯃꯤꯕ, ꯕꯥꯖꯤ꯫ ꯇꯣꯝꯕ꯫ ꯕꯥꯖꯤ꯫ ꯅꯈꯣꯏꯅ ꯀꯗꯥꯏ ꯆꯠꯀꯗꯣꯔꯤꯕ? ꯕꯥꯖꯤ, ꯑꯩꯈꯣꯏꯁꯨ ꯏꯃꯥꯟꯅꯕꯤ ꯑꯃꯒꯤ ꯕꯥꯔꯗꯦ ꯆꯠꯀꯗꯕ꯫ ꯈꯤꯇꯪ ꯊꯦꯡꯊꯔꯒ ꯆꯠꯀꯦ ꯇꯧꯕꯅꯤꯗ꯫ ꯆꯠꯂꯨ, ꯆꯠꯂꯨ, ꯆꯠꯂꯨ꯫ ꯅꯈꯣꯏ ꯂꯣꯏꯅ ꯆꯠꯂꯨ꯫ ꯀꯅꯥꯅꯁꯨ ꯅꯈꯣꯏꯕꯨ ꯊꯤꯡꯗꯦ꯫ ꯑꯗꯨꯕꯨ ꯅꯈꯣꯏꯅ ꯆꯠꯂꯝꯗꯥꯏꯁꯤꯗ ꯏꯄꯥ ꯋꯥ ꯑꯝꯇꯗꯤ ꯍꯥꯏꯍꯧꯒꯦ꯫ ꯍꯥꯏꯕꯤꯌꯨ, ꯕꯥꯖꯤ꯫ ꯅꯃꯥꯁꯦ ꯄꯪꯀꯨꯏ ꯀꯨꯏꯒꯅꯤ ꯍꯥꯏꯕ ꯑꯩ ꯊꯥꯖꯗ꯭ꯔꯦ꯫ ꯐꯤꯕꯝꯁꯤꯗ ꯅꯃꯥꯕꯨ ꯁꯦꯟꯅꯕꯤꯔꯤꯕ ꯅꯨꯄꯤ ꯃꯆꯥ ꯑꯁꯤꯒꯤ ꯊꯥꯒꯤ ꯁꯦꯟꯐꯝ ꯈꯔ ꯍꯦꯟꯒꯠꯍꯟꯁꯦꯅ ꯍꯥꯏꯕꯗꯨꯕꯨ ꯅꯈꯣꯏ ꯀꯔꯤ ꯈꯟꯅꯔꯕ? ꯀꯔꯤꯅꯣꯅꯦ ꯍꯥꯏꯔꯤꯁꯤꯕꯣ? ꯀꯩꯗꯧꯕꯩ ꯍꯦꯟꯒꯠꯇꯣꯏꯅꯣ? ꯏꯃꯨꯡꯁꯤꯒꯤ ꯀꯩꯒꯤ ꯐꯤꯔꯣꯟ ꯈꯔ ꯃꯇꯠ ꯃꯇꯥ ꯈꯔ ꯁꯨꯔꯒ ꯄꯩꯁꯥꯕꯨ ꯍꯦꯛꯇ ꯄꯪꯍꯦꯟ ꯍꯦꯟꯒꯠꯄ ꯌꯥꯕ꯭ꯔꯥꯅꯦ? ꯍꯦꯟꯒꯠꯂꯨꯅꯨ, ꯍꯦꯟꯒꯠꯂꯨꯅꯨ, ꯍꯦꯟꯒꯠꯂꯨꯅꯨꯀꯣ꯫ ꯈꯨꯠ ꯌꯥꯝ ꯆꯥꯎꯔꯨ ꯌꯥꯄꯣꯠꯇꯦꯀꯣ, ꯃꯇꯨꯡꯗ ꯑꯃꯨꯛ ꯅꯝꯅꯗꯅꯕꯅꯤ꯫ ꯃꯥꯅ ꯍꯣꯠꯅꯕꯤꯔꯤꯕꯁꯦ ꯏꯄꯥꯗꯤ ꯄꯦꯜꯂꯤꯅꯦꯍꯦ꯫ ꯃꯥꯃꯛ ꯅꯠꯂꯝꯗ꯭ꯔꯕꯗꯤ ꯅꯈꯣꯏꯁꯨ ꯐꯅꯗꯤ ꯋꯥꯔꯝꯒꯅꯤ꯫ ꯐꯔꯦ, ꯃꯁꯤ ꯋꯥꯁꯤ ꯇꯣꯛꯁꯤ꯫ ꯕꯥꯖꯤ꯫ ꯍꯧꯖꯤꯛ ꯍꯧꯖꯤꯛ ꯅꯈꯣꯏꯗ ꯁꯦꯟ ꯊꯨꯝꯒꯤ ꯑꯋꯥꯠꯄ ꯂꯩꯔꯕꯁꯨ, ꯅꯈꯣꯏꯅ ꯏꯄꯥꯗ ꯈꯔ ꯈꯔ ꯄꯤꯕ, ꯏꯄꯥꯅ ꯂꯩꯀꯥꯏꯒꯤ ꯊꯧꯗꯣꯛ ꯊꯧꯔꯝꯁꯤꯡꯗ ꯃꯥꯡꯗ ꯐꯝꯂꯨꯕꯗꯒꯤ ꯃꯤꯅ ꯀꯜꯂꯛꯄꯁꯤꯡꯗꯣ ꯈꯔ ꯈꯔ ꯇꯨꯡꯁꯤꯟꯖꯕ ꯁꯦꯟꯐꯝ ꯈꯔ ꯂꯩ꯫ ꯃꯁꯤ ꯍꯥꯞꯄꯒ ꯅꯨꯄꯤ ꯃꯆꯥꯗꯨꯒꯤ ꯁꯦꯟꯐꯝꯗꯣ ꯈꯔ ꯄꯤꯕꯤꯁꯤꯅꯦ, ꯏꯆꯥ ꯁꯥ꯫ ꯁꯦ, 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 ꯀꯌꯥ? ꯕꯥꯖꯤ, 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 ꯁꯦꯟꯗꯣ ꯑꯗꯨꯝ ꯊꯝꯖꯤꯟꯕꯤꯔꯣꯗ꯫ ꯕꯥꯖꯤꯒꯤ ꯁꯦꯟꯗꯣ ꯑꯗꯨꯝ ꯊꯝꯖꯤꯟꯕꯤꯌꯨ, ꯕꯥꯖꯤ꯫ ꯁꯦ, ꯁꯦ, ꯀꯌꯥꯅꯣ ꯌꯦꯡꯉꯨꯁꯦ꯫ ꯕꯥꯖꯤ, ꯕꯥꯖꯤꯒ ꯏꯃꯥꯒꯁꯦ ꯅꯆꯥ ꯑꯩꯈꯣꯏꯒꯤꯗꯤ ꯃꯤꯠꯅ ꯎꯕ ꯂꯥꯏꯅꯤꯅꯦ, ꯕꯥꯖꯤ꯫ ꯆꯥꯎꯕ꯫ ꯕꯥꯖꯤꯒ ꯏꯃꯥꯒꯕꯨ ꯅꯨꯡꯉꯥꯏꯅ ꯊꯝꯕ ꯍꯥꯏꯕꯁꯦ ꯅꯆꯥ ꯑꯩꯈꯣꯏꯒꯤ ꯋꯥꯁꯛꯅꯤꯅꯦ, ꯕꯥꯖꯤ꯫ ꯃꯗꯨꯒꯤꯗꯃꯛꯇꯅꯤ ꯑꯩꯈꯣꯏꯅ ꯕꯥꯖꯤꯕꯨꯁꯨ ꯍꯦꯟꯅ ꯅꯨꯡꯉꯥꯏꯕ ꯃꯐꯝꯗ ꯊꯝꯅꯕꯒꯤꯗꯃꯛꯇ ꯑꯩꯈꯣꯏ ꯋꯥ ꯈꯟꯅꯖꯔꯝꯃꯤꯕꯅꯤ, ꯕꯥꯖꯤ꯫ ꯏꯄꯥ ꯈꯪꯉꯤ꯫ ꯅꯈꯣꯏꯅ ꯏꯄꯥꯕꯨ ꯀꯗꯥꯏꯗ ꯊꯝꯅꯕ ꯍꯣꯠꯅꯔꯤꯕꯒꯦ ꯍꯥꯏꯕꯗꯣ ꯏꯄꯥ ꯈꯪꯉꯤ꯫ ꯁꯤꯕ ꯍꯦꯛ ꯉꯝꯗꯕꯗꯒꯤ, ꯁꯤꯕ ꯍꯦꯛ ꯌꯥꯗꯕꯗꯒꯤ ꯍꯤꯡꯂꯤꯕ ꯍꯥꯏꯕꯗꯨꯅꯤ꯫ ꯅꯃꯥꯒ ꯑꯩꯒꯅ ꯏꯆꯥꯁꯤꯡ ꯑꯁꯤꯕꯨ ꯁꯤ ꯌꯧꯅ ꯋꯥꯍꯜꯂꯦꯀꯣ ꯍꯥꯏꯕꯁꯦ ꯏꯄꯥ ꯈꯪꯉꯤꯅꯦꯍꯦ꯫ ꯕꯥꯖꯤ, ꯆꯥꯎꯕ꯫ ꯕꯥꯖꯤ, ꯅꯪ ꯋꯥꯈꯜꯁꯤ ꯂꯥꯟꯅ ꯂꯥꯟꯅ ꯄꯪꯄꯨꯗ ꯄꯨꯔꯦꯗ, ꯕꯥꯖꯤ꯫ ꯑꯩꯈꯣꯏꯅ ꯀꯩꯗꯧꯕꯒꯤ ꯕꯥꯖꯤꯒ ꯏꯃꯥꯒ ꯋꯥꯍꯟꯅꯤꯡꯗꯣꯏꯅꯣ, ꯕꯥꯖꯤ? ꯑꯩꯈꯣꯏ ꯁꯣꯏꯗꯅꯃꯛꯀꯤ ꯕꯥꯖꯤꯒ ꯏꯃꯥꯒꯁꯦ ꯅꯨꯡꯉꯥꯏꯅꯕ ꯁꯣꯏꯗꯅꯃꯛꯀꯤ ꯍꯣꯠꯅꯖꯈꯤ, ꯕꯥꯖꯤ꯫ ꯑꯩꯁꯨ ꯌꯥꯔꯦꯁꯦ꯫ ꯀꯩꯁꯨ ꯑꯣꯏꯗꯕꯗ ꯆꯕꯦꯡ ꯆꯕꯦꯡ ꯁꯨꯝ ꯃꯈꯥ ꯁꯨꯝ ꯇꯥ ꯂꯩ꯫ ꯃꯇꯝ ꯌꯥꯝꯅ ꯊꯦꯡꯉꯦ, ꯆꯠꯅꯕ ꯇꯧꯁꯦ꯫ ꯇꯣꯝꯕ, ꯅꯈꯣꯏꯁꯨ ꯆꯠꯀꯅꯤ ꯍꯥꯏꯕ ꯅꯠꯇ꯭ꯔꯣ? ꯆꯠꯂꯣ, ꯆꯠꯂꯣ, ꯆꯠꯂꯣ꯫ ꯕꯥꯖꯤ, ꯕꯥꯖꯤ, ꯑꯗꯨꯒꯤ ꯁꯦꯜꯗꯣ ꯍꯣꯔꯦꯟ ꯅꯃꯧꯅ ꯍꯜꯂꯛꯄꯗ ꯏꯟꯁꯥꯡ ꯂꯩꯔꯛꯄ ꯌꯥꯔꯅꯤ, ꯕꯥꯖꯤ꯫ ꯁꯤ ꯁꯦꯟꯁꯦ? ꯑꯧ, ꯕꯥꯖꯤ, ꯌꯥꯅꯤ, ꯕꯥꯖꯤ꯫ ꯁꯤꯗ ꯍꯦꯛꯇ ꯊꯥꯗꯕꯤꯔꯛꯑꯣ꯫ ꯐꯔꯦ, ꯐꯔꯦ꯫ ꯍꯣꯏ, ꯅꯈꯣꯏꯅ ꯂꯩꯒꯗꯕꯁꯤꯡ ꯑꯗꯨ ꯂꯩꯔꯒꯅꯦ, ꯅꯃꯥꯒꯤ ꯒ꯭ꯂꯨꯀꯣꯁ ꯑꯃꯇꯪꯗꯤ ꯂꯩꯕ ꯀꯣꯟꯅꯕ꯭ꯔꯥ ꯌꯦꯡꯉꯨꯁꯤ꯫ ꯁꯦ, ꯁꯦ꯫ ꯁꯤꯅꯕꯨ ꯀꯥꯏꯗ ꯀꯣꯟꯅꯗꯣꯏꯅꯣꯗ? ꯏꯃꯥꯁꯤꯕꯨ ꯑꯩꯈꯣꯏꯅ ꯀꯩꯝꯇ ꯄꯤꯖꯅꯤꯡꯗꯕꯒꯤ ꯋꯥꯈꯜ ꯑꯃ ꯆꯦꯜꯂꯤ ꯕꯥꯖꯤꯒꯤꯗꯣ꯫ ꯁꯤꯗꯅꯦ ꯑꯩꯅꯅꯦ ꯏ ꯀꯥꯔꯛꯀꯗꯣꯏꯁꯦ꯫ ꯍꯩ, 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 ꯕꯦꯝꯃ, ꯅꯠꯇꯦ, ꯅꯠꯇꯦ, ꯅꯠꯇꯦ꯫ ꯅꯠꯇꯦꯕꯨ ꯀꯩꯅꯣ? ꯅꯠꯇꯦꯕꯨ ꯀꯩꯅꯣꯕ? ꯑꯌꯨꯛꯀꯤ ꯅꯨꯃꯤꯗꯥꯡꯒꯤ ꯀꯜꯂꯤꯕ ꯃꯌꯥꯝꯗꯨꯕꯨ ꯃꯊꯛꯇꯒꯤ ꯂꯥꯏꯅ ꯄꯣꯞ ꯄꯣꯞ ꯂꯥꯎ ꯊꯥꯗꯔꯛꯄ ꯅꯠꯇꯦꯅꯦ꯫ ꯏꯃꯥ ꯏꯕꯦꯝꯃ! ꯃꯍꯥꯎ ꯈꯪꯗꯕ ꯍꯅꯨꯕꯤꯁꯤꯕꯨ ꯑꯩꯈꯣꯏꯅ ꯀꯔꯤꯃꯠꯇ ꯄꯤꯖꯅꯤꯡꯗꯕ ꯇꯥꯍꯜꯂꯤꯁꯤ ꯀꯔꯤꯒꯤꯅꯣ ꯕꯥꯖꯤꯗ? ꯁꯤꯒꯤ ꯁꯦꯁꯇ ꯀꯣꯟꯅꯔꯣꯏ ꯀꯣꯟꯅꯔꯣꯏ ꯍꯥꯏꯕꯅꯤ ꯀꯩꯅꯣ? ꯀꯩꯅꯣꯅꯦ ꯁꯤꯕꯣ? ꯁꯦ, ꯀꯣꯟꯅꯗ꯭ꯔꯒꯗꯤ ꯑꯩꯉꯣꯟꯗꯒꯤ ꯂꯧꯔꯁꯦ꯫ ꯍꯩꯃꯥ, ꯃꯥꯝꯇꯣꯟ, ꯃꯥꯝꯇꯣꯟꯁꯨ ꯂꯥꯛꯄꯤꯔꯤ꯫ ꯃꯥꯝꯇꯣꯟ ꯂꯥꯛꯏ꯫ ꯑꯩꯒꯤ ꯏꯆꯦꯒꯤ ꯒ꯭ꯂꯨꯀꯣꯁ ꯂꯩꯕꯒꯤ ꯄꯩꯁꯥ ꯀꯣꯟꯅꯗ꯭ꯔꯦ ꯍꯥꯏꯕ ꯅꯠꯇ꯭ꯔꯣ? ꯁꯦ, ꯁꯦ, ꯁꯤꯗꯒꯤ ꯂꯧ꯫ ꯁꯤꯗꯒꯤ ꯂꯧ꯫ ꯚꯥꯏ, ꯅꯁꯦꯟ ꯄꯨꯔꯝꯗꯣꯏꯅꯤ, ꯚꯥꯏ꯫ ꯌꯥꯔꯦ꯫ ꯚꯥꯏꯒꯤ ꯍꯛꯆꯥꯡꯗꯤ ꯑꯅꯥ ꯑꯌꯦꯛ ꯌꯥꯎꯗꯦꯀꯣ? ꯒꯣꯄꯥꯜ, ꯃꯍꯧꯁꯥꯒꯤ ꯃꯍꯧꯁꯥꯅꯤꯗ꯫ ꯏꯆꯦꯗꯤ? ꯅꯆꯦ? ꯏꯆꯦ ꯀꯝꯗꯧꯔꯤ, ꯚꯥꯏ? ꯒꯣꯄꯥꯜ, ꯅꯆꯦꯗꯤ ꯏꯐ ꯐꯒꯠꯇꯦꯗ꯫ ꯏꯃꯥ, ꯍꯩ, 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 ꯍꯩ꯫ ꯅꯈꯣꯏ ꯆꯠꯀꯅꯤ ꯍꯥꯏꯕ ꯅꯠꯇ꯭ꯔꯣ? ꯆꯠ, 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 ꯊꯦꯡꯈ꯭ꯔꯅꯤ, ꯆꯠꯂꯣ, ꯆꯠꯂꯣ, ꯆꯠꯂꯣ꯫ ꯕꯥꯖꯤ, ꯉꯔꯥꯡ ꯅꯨꯃꯤꯗꯥꯡꯒꯤ ꯆꯥꯛ ꯆꯥꯁꯤ ꯈꯔ ꯂꯩꯍꯧꯕꯅꯦ꯫ ꯍꯣꯔꯦꯟ ꯑꯌꯤꯡꯕꯤ ꯂꯥꯛꯑꯒ ꯁꯥꯍꯜꯂꯒ ꯆꯥꯕꯤꯔꯣ꯫ ꯑꯩꯈꯣꯏꯗꯤ ꯕꯥꯔꯗꯦ ꯃꯐꯝꯗ ꯑꯣꯏꯅ ꯆꯥꯖꯔꯛꯑꯅꯤ꯫ ꯁꯨꯛ! ꯀꯔꯤꯅꯣꯕ ꯇꯧꯔꯤꯁꯤꯕꯣ? ꯑꯉꯥꯡꯁꯤꯡꯁꯤꯅ ꯏꯃꯨꯡꯁꯤꯗ ꯇꯧꯔꯤꯁꯤꯕꯨ ꯀꯔꯤꯅꯣ? ꯚꯥꯏ, ꯏꯃꯨꯡꯁꯤꯗ ꯇꯧꯔꯤꯕꯁꯤꯕꯨ ꯀꯔꯤꯅꯣꯅꯦ, ꯚꯥꯏ? ꯒꯣꯄꯥꯜ, ꯄꯨꯟꯁꯤ ꯍꯥꯏꯕꯗꯨ ꯃꯁꯤꯅꯤꯅꯦ꯫ ꯚꯥꯏ, ꯃꯁꯤꯅ ꯄꯨꯟꯁꯤ ꯍꯥꯏꯕꯗꯨ ꯑꯣꯏꯔꯕꯗꯤ ꯑꯩꯈꯣꯏ ꯃꯤꯑꯣꯏꯕ ꯍꯥꯏꯕꯁꯤꯗꯤ ꯀꯔꯤ ꯑꯣꯏꯕ ꯇꯥꯕꯒꯦꯅꯦ, ꯚꯥꯏ? ꯀꯔꯤꯒꯨꯝꯕ ꯃꯇꯝꯗ ꯃꯤꯑꯣꯏꯕ ꯑꯩꯈꯣꯏꯁꯦ ꯋꯥꯈꯜ ꯌꯥꯎꯗꯕ ꯁꯥ ꯑꯣꯏꯔꯛꯄꯗ ꯊꯣꯏꯗꯣꯛꯅ ꯉꯛꯅꯤꯡꯉꯥꯏ ꯂꯩꯇꯦ꯫ ꯍꯣꯏ꯫ ꯃꯁꯥ ꯃꯁꯥꯒꯤ ꯉꯥꯏꯍꯥꯛꯇꯪꯒꯤ ꯌꯦꯡꯅꯕꯗ ꯃꯤꯅ ꯃꯤ ꯑꯣꯏꯔꯛꯇꯕ ꯍꯥꯏꯕꯁꯦ ꯃꯇꯝꯁꯤꯗꯗꯤ ꯌꯥꯝꯅ ꯂꯦꯝꯅꯕ ꯆꯠꯅꯕꯤ ꯑꯃ ꯑꯣꯏꯔꯛꯂꯤꯅꯦꯍꯦ, ꯒꯣꯄꯥꯜ꯫ ꯏꯕꯥꯏ, ꯑꯉꯥꯡꯁꯤꯡ ꯑꯁꯦ ꯌꯥꯝꯅ ꯍꯦꯟꯃꯜꯂꯤ꯫ ꯑꯩ ꯃꯈꯣꯏꯕꯨ ꯌꯥꯝ ꯋꯥꯔꯧꯏꯗ, ꯏꯕꯥꯏ꯫ ꯌꯦꯡꯉꯣ, ꯃꯈꯣꯏꯕꯨ ꯃꯤ ꯑꯃꯃꯝ ꯑꯣꯏꯅꯅꯕ ꯁꯦꯝꯂꯛꯄꯗ ꯀꯦꯝꯂꯕ ꯊꯋꯥꯏꯁꯤꯡ ꯑꯁꯤꯕꯨ ꯃꯈꯣꯏꯅ ꯃꯤꯔꯥꯏꯕ ꯍꯥꯏꯕꯁꯤꯗꯤ ꯇꯧꯐꯝ ꯊꯣꯛꯇꯦ, ꯏꯕꯥꯏ꯫ ꯑꯩꯁꯨ ꯃꯁꯤꯒꯨꯝꯕꯁꯦ ꯀꯌꯥꯗꯤ ꯄꯥꯝꯖꯈꯤꯗꯕꯅꯤ꯫ ꯑꯗꯨꯕꯨ ꯃꯁꯤꯗꯤ ꯏꯕꯥꯏ, ꯅꯚꯥꯏ ꯏꯁꯥꯗ ꯊꯣꯛꯂꯔꯦꯅꯦꯍꯦ, ꯒꯣꯄꯥꯜ꯫ ꯐꯔꯦ, ꯏꯕꯥꯏ꯫ ꯍꯧꯖꯤꯛꯇꯤ ꯂꯨꯅ ꯈꯟꯕꯤꯔꯨꯔꯅꯨ꯫ ꯍꯧꯖꯤꯛꯇꯤ ꯏꯕꯥꯏꯒꯤꯗꯃꯛ ꯅꯁꯦ ꯂꯦꯞꯆꯔꯤ꯫ ꯑꯩꯁꯨ ꯑꯉꯥꯡꯁꯤꯡ ꯑꯁꯤ ꯑꯃꯨꯛꯇꯪꯗꯤ ꯋꯥꯔꯛꯇꯕ ꯌꯥꯔꯣꯏꯗꯧꯔꯤ, ꯏꯕꯥꯏ꯫ ꯑꯩꯁꯨ ꯌꯨꯝ ꯑꯁꯤꯒꯤ ꯃꯈꯥꯗ ꯂꯩꯕ ꯐꯪꯒꯅꯤ ꯍꯥꯏꯕ ꯊꯥꯖꯔꯛꯇ꯭ꯔꯦ, ꯒꯣꯄꯥꯜ꯫ ꯀꯔꯤꯒꯤ? ꯀꯔꯤꯅꯣ ꯏꯕꯥꯏꯅ ꯇꯥꯛꯄꯤꯔꯤꯕꯁꯤꯕꯣ? ꯑꯩꯅ ꯄꯥꯡꯒꯜ ꯀꯜꯂꯤꯉꯩ, ꯑꯩꯒꯤ ꯃꯇꯝꯗꯨ ꯑꯣꯏꯔꯤꯉꯩ ꯃꯇꯝꯗꯗꯤ ꯆꯠꯅꯤꯡꯕ ꯃꯐꯝꯗ ꯆꯠꯂꯝꯃꯤ, ꯂꯩꯅꯤꯡꯕ ꯃꯐꯝꯗ ꯂꯩꯔꯝꯃꯤ꯫ ꯏꯕꯥꯏ꯫ ꯑꯗꯨꯕꯨ ꯄꯥꯡꯒꯜ ꯁꯣꯟꯖꯤꯜꯂꯛꯂꯕ, ꯑꯩꯒꯤ ꯃꯇꯝ ꯂꯣꯏꯔꯕ ꯃꯇꯝꯁꯤꯗꯗꯤ ꯅꯚꯥꯏꯁꯦ ꯃꯤꯅ ꯊꯝꯕꯤꯕ ꯃꯐꯝꯗ ꯂꯩꯕ ꯇꯥꯔꯤꯅꯦ, ꯒꯣꯄꯥꯜ꯫ ꯀꯅꯥꯅ ꯏꯕꯥꯏꯗ ꯀꯔꯤ ꯍꯥꯏꯒꯦ? ꯅꯁꯦꯟ ꯑꯝꯇ ꯇꯥꯛꯄꯤꯌꯨ꯫ ꯀꯅꯥꯅ ꯏꯕꯥꯏꯗ ꯀꯔꯤ ꯍꯥꯏꯕ ꯌꯥꯎꯒꯦ? ꯀꯅꯥꯅꯁꯨ ꯀꯩꯁꯨ ꯍꯥꯏꯗꯦꯗ, ꯀꯅꯥ ꯋꯥ ꯂꯣꯠꯄꯤꯒꯅꯨ ꯏꯕꯥꯏ꯫ ꯅꯁꯦꯟꯗ ꯉꯁꯤꯗꯤ ꯑꯁꯦꯡꯕꯗꯣ ꯍꯥꯏꯕꯤꯌꯨ꯫ ꯀꯅꯥꯅ ꯏꯕꯥꯏꯗ ꯀꯔꯤ ꯍꯥꯏꯕ ꯌꯥꯎꯕꯒꯦ? ꯅꯁꯦꯟꯗ ꯇꯥꯛꯄꯤꯌꯨ ꯏꯕꯥꯏ꯫ ꯒꯣꯄꯥꯜ, ꯃꯁꯤ ꯋꯥꯁꯤ ꯇꯣꯛꯁꯤ꯫ ꯁꯦ, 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 ꯅꯪꯒꯤ ꯄꯩꯁꯥꯁꯤ ꯄꯥꯏꯁꯤꯜꯂꯨꯁꯤ꯫ ꯁꯦꯅꯦ, ꯁꯦꯅꯦ, ꯁꯦ, ꯅꯪ ꯄꯩꯁꯥꯁꯤ ꯄꯥꯏꯁꯤꯜꯂꯨ꯫ ꯅꯣꯏ, ꯅꯪꯕꯨ ꯅꯆꯦ ꯎꯅꯔꯣꯏꯗ꯭ꯔꯣ? ꯂꯥꯎ, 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 ꯅꯆꯦ ꯎꯅꯔꯣ꯫ ꯂꯥꯎ, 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 ꯅꯆꯦ ꯎꯅꯔꯣ꯫ ꯑꯩ ꯉꯁꯤꯗꯤ ꯏꯆꯦꯕꯨ ꯁꯣꯏꯗꯅ ꯎꯅꯒꯅꯤ, ꯏꯕꯥꯏ꯫ ꯉꯁꯤꯁꯤ ꯑꯩ ꯋꯥꯈꯜꯁꯤ ꯌꯥꯝ ꯅꯨꯡꯉꯥꯏꯇꯅ ꯂꯥꯛꯂꯤꯕꯅꯤ, ꯏꯕꯥꯏ꯫ ꯒꯣꯄꯥꯜ, ꯍꯩ, ꯅꯪ ꯀꯩꯗꯧꯔꯒꯦꯅꯦꯍꯦ? ꯉꯔꯥꯡ ꯑꯩꯒꯤ ꯃꯪ ꯏꯆꯦꯗꯨ ꯎꯔꯝꯃꯤ, ꯏꯕꯥꯏ꯫ ꯌꯥꯝꯅ ꯁꯣꯟꯊꯔꯕ, ꯇꯨꯛꯊꯔꯕ ꯏꯆꯦꯒꯤ ꯃꯃꯤꯠ ꯑꯗꯨꯅ ꯃꯧꯄꯥ ꯑꯩꯕꯨ ꯌꯦꯡꯂꯒ ꯃꯈꯨꯠ ꯈꯠꯇꯨꯅ ꯑꯩꯕꯨ ꯀꯧꯔꯛꯂꯝꯃꯤ, ꯏꯕꯥꯏ꯫ ꯏꯆꯦꯗꯣ ꯑꯩꯉꯣꯟꯗ ꯋꯥ ꯈꯔ ꯍꯥꯏꯅꯤꯡꯕ ꯃꯥꯜꯂꯤ꯫ ꯑꯩ ꯏꯆꯦ ꯀꯩꯗꯧꯔꯕꯅꯣ ꯍꯥꯏꯗꯨꯅ ꯑꯩ ꯏꯆꯦꯒꯤ ꯅꯥꯛꯇ ꯍꯪꯕ ꯂꯥꯛꯆꯔꯤꯕꯁꯤꯗꯤ, ꯏꯕꯥꯏ꯫ ꯒꯣꯄꯥꯜ, ꯍꯦꯟꯖꯤꯟꯅꯁꯨ ꯄꯪꯈꯟ ꯈꯜꯂꯨꯅꯨꯗ꯫ ꯄꯨꯟꯁꯤꯒꯤ ꯃꯇꯝ ꯂꯣꯏꯁꯤꯜꯂꯛꯂꯕ ꯍꯥꯏꯕꯁꯤꯗꯤ ꯁꯤ ꯉꯥꯛꯇꯅꯤꯅꯦꯍꯦ꯫ ꯏꯕꯥꯏ꯫ ꯃꯤꯑꯣꯏꯕ ꯑꯩꯈꯣꯏꯁꯦ ꯅꯣꯡꯃꯗꯤ ꯑꯁꯤꯕꯒꯤ ꯈꯌꯥꯠꯅꯨꯡꯗ ꯂꯣꯏꯅ ꯆꯪꯂꯒꯗꯕ ꯉꯥꯛꯇꯅꯤꯅꯦ꯫ ꯂꯥꯎ, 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 ꯅꯆꯦ ꯎꯅꯔꯣ, ꯂꯥꯎ, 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 ꯂꯥꯎ꯫ ꯍꯩ, ꯍꯩ! ꯑꯁ, ꯁꯝꯃꯟꯒ ꯂꯣꯏ, ꯍꯩ! ꯍꯩꯃꯥ! ꯁꯨꯛ ꯐꯖꯕ ꯍꯪꯒꯥꯝꯁꯦ ꯂꯣꯏꯅ ꯅꯩꯔꯦ꯫ ꯃꯤꯀꯨꯞ ꯑꯃꯠꯇ ꯁꯦꯟꯅꯍꯧꯗꯕꯗ ꯄꯨꯝꯂꯣꯏ ꯍꯦꯛꯇ ꯂꯣꯏꯕꯅꯦ ꯃꯤ꯫ ꯁꯟꯅꯦꯅ ꯑꯣꯟꯊꯣꯛꯅ ꯏꯀꯥꯏꯕ ꯈꯪꯈꯤꯗ꯭ꯔꯕ, ꯃꯈꯥꯔꯣꯝꯒꯤ ꯃꯆꯤꯟ ꯃꯅꯥꯎ ꯏꯀꯥꯏꯕ ꯈꯪꯗꯕ ꯃꯆꯤꯟ ꯃꯅꯥꯎꯁꯤꯒ ꯆꯞ ꯍꯦꯛ ꯃꯥꯟꯅꯩ꯫ ꯃꯣꯏꯁꯤꯕꯨ ꯀꯔꯝꯕ ꯂꯥꯏꯅ ꯁꯥꯔꯛꯄꯅꯣ ꯈꯪꯗꯦ ꯁꯤ꯫ ꯍꯥꯏꯔ ꯇꯥ ꯄꯪꯕꯅ ꯍꯦꯜꯂꯦ ꯑꯗꯣ ꯍꯦꯛ ꯊꯣꯛꯑꯦ ꯑꯁꯦꯡꯕ꯫ ꯃꯣꯏ ꯁꯤꯒꯨꯝꯕ ꯏꯆꯥ ꯄꯤꯕꯥ ꯄꯣꯛꯇꯧ ꯁꯔꯨꯛꯄꯨꯗꯤ ꯏꯆꯥ ꯅꯨꯄꯤ ꯑꯃꯈꯛ ꯄꯣꯛꯆꯔꯝꯃꯤꯁꯦ ꯌꯥꯝ ꯐꯈ꯭ꯔꯖꯥꯠꯅꯤ꯫ ꯋꯥꯏ ꯁꯪꯉꯦ꯫ ꯁꯤ ꯈꯣꯏꯗꯧ ꯁꯥꯎꯒꯠꯅꯗ꯭ꯔꯦꯗꯅ꯫ ꯑꯁꯤ ꯈꯨꯐ ꯑꯃ꯫ ꯈꯣꯏꯗꯧ ꯁꯥꯎꯒꯠꯅꯗꯧ ꯁꯔꯨꯛꯄꯨꯗꯤꯕ ꯁꯤ ꯌꯥꯝ ꯐꯔꯕꯅꯤ꯫ ꯀꯩꯗꯧꯕ ꯂꯥꯛꯏꯖꯥꯠꯅꯣ ꯁꯤꯕꯨ? ꯈꯨꯔꯥꯇꯨ ꯂꯩꯕ꯭ꯔꯣ? ꯑꯣ, ꯈꯨꯔꯥꯇꯨ ꯂꯩꯕ꯭ꯔꯣ? ꯂꯩꯌꯦ, ꯂꯩꯌꯦ꯫ ꯑꯌꯣ, ꯑꯌꯣ, ꯏꯕꯨꯡꯉꯣ꯫ ꯀꯔꯤ ꯈꯨꯍꯥꯏꯅꯣ ꯈꯨꯔꯥꯇꯨ ꯑꯗꯨꯗꯤ? ꯍꯥ? ꯏꯕꯨꯡꯉꯣ, ꯅꯣꯏ ꯍꯧꯖꯤꯛꯀꯥꯟꯒꯤ ꯅꯍꯥꯁꯤꯡꯁꯦ ꯊꯧꯒꯜꯂꯣꯟ ꯕꯦꯕꯥꯔ ꯍꯥꯏꯕꯗꯣ ꯃꯆꯦꯠ ꯑꯃꯠꯇ ꯈꯪꯗꯦꯅꯦ꯫ ꯑꯗꯨꯅ ꯑꯩꯒꯤꯁꯦ ꯊꯧꯒꯜꯂꯣꯟ ꯇꯝꯕꯤꯔꯤꯕꯅꯤ꯫ ꯑꯦꯔꯥ ꯈꯨꯔꯥꯇꯨ, ꯈꯨꯔꯥꯇꯨꯒꯤꯗꯨ ꯀꯩ ꯌꯥꯕ ꯋꯥꯍꯩꯅꯣꯕ ꯑꯗꯨꯕꯣ? ꯑꯣ ꯍꯣ, ꯏꯕꯨꯡꯉꯣ, ꯏꯕꯨꯡꯉꯣ, ꯁꯥꯎꯅꯨ, ꯁꯥꯎꯅꯨ, ꯏꯕꯨꯡꯉꯣ꯫ ꯄꯦꯕꯦꯠ ꯃꯃꯥꯅ ꯍꯧꯗꯣꯡ ꯂꯝꯕꯣꯏꯕꯗ ꯇꯧꯈꯤꯕ ꯊꯧꯒꯜꯂꯣꯟꯗꯨꯅꯤ꯫ ꯑꯦꯔꯥ ꯈꯨꯔꯥꯇꯨ! ꯑꯦ, ꯁꯥꯎꯈꯤꯅꯨ, ꯁꯥꯎꯈꯤꯅꯨ, ꯏꯕꯨꯡꯉꯣ꯫ ꯄꯦꯕꯦꯠ ꯃꯃꯥꯅ ꯍꯧꯗꯣꯡ ꯂꯝꯕꯣꯏꯕꯗ ꯊꯥꯒꯠꯄꯗ ꯐꯧ ꯆꯔꯣꯡ ꯑꯊꯟꯕ, ꯉꯥꯔꯤ ꯄꯔꯦꯡ ꯑꯆꯨꯝꯕ ꯀꯀꯥꯏꯗꯅ ꯊꯥꯒꯠꯄꯗ ꯍꯔꯥꯎꯖꯔꯤꯗꯨꯗꯤ꯫ ꯍꯔꯥꯎꯖꯗ꯭ꯔꯣ? ꯏꯕꯨꯡꯉꯣ ꯇꯣꯟꯗꯣꯟꯕ, ꯐꯧ ꯆꯔꯣꯡꯒꯥꯏꯁꯤꯗ ꯐꯖꯕꯁꯤ꯫ ꯑꯁ, ꯐꯖꯈ꯭ꯔꯖꯥꯠꯅꯤꯗ꯫ ꯖꯨꯝ ꯖꯨꯝ ꯂꯥꯎꯅ ꯉꯁꯥꯏꯒꯤ ꯂꯨꯛꯊꯔꯒ ꯄꯥꯟꯕꯗꯣ ꯁꯅꯥ ꯃꯆꯨ ꯃꯥꯜꯂꯗꯅ꯫ ꯁꯤ ꯒꯨꯂꯥꯞꯇꯒꯤ ꯑꯁ, ꯌꯥꯝ ꯊꯤꯅ ꯍꯦꯟꯈ꯭ꯔꯖꯥꯠꯅꯤ꯫ ꯒꯨꯂꯥꯞꯅ ꯀꯔꯤ ꯍꯦꯟꯒꯦ ꯐꯧ ꯆꯔꯣꯡꯗꯒꯤ? ꯒꯨꯂꯥꯞꯄꯨ ꯆꯥ ꯌꯥꯕ꯭ꯔꯣ? ꯐꯧꯗꯤ ꯃꯀꯨ ꯈꯣꯛꯑꯒ, ꯆꯦꯡ ꯑꯣꯜꯍꯜꯂꯒ, ꯆꯥꯛ ꯊꯣꯡꯉꯒ ꯃꯤꯒꯤ ꯊꯋꯥꯏ ꯍꯤꯡꯅꯔꯤꯗꯨꯅꯤ꯫ ꯍꯤꯡꯅꯗ꯭ꯔꯣ? ꯁꯤꯒꯤ ꯋꯥꯍꯟꯊꯣꯛ ꯐꯥꯎ ꯈꯪꯗꯕ꯫ ꯑꯗꯨꯒꯤ ꯋꯥ ꯑꯣꯏꯔꯦ꯫ ꯑꯗꯨꯕꯨꯗꯤ ꯀꯩꯁꯨ ꯀꯥꯏꯗꯦꯅꯦ꯫ ꯀꯔꯤ ꯀꯥꯏꯅꯦꯒꯦ? ꯅꯪ ꯈꯥꯇꯣꯟꯅꯕꯨ ꯀꯔꯤ ꯑꯀꯥꯏꯕ ꯉꯥꯡꯈ꯭ꯔꯒꯦ? ꯉꯥꯏꯈꯣ, ꯉꯥꯏꯈꯣ꯫ ꯅꯪꯅ ꯇꯐꯤꯡ ꯇꯐꯤꯡ ꯂꯥꯛꯏꯁꯤꯅ ꯀꯩꯗꯧꯔꯕ? ꯉꯥꯏꯈꯣ, ꯑꯗꯣ ꯁꯤꯗ ꯑꯝꯇ ꯂꯥꯛꯄꯤꯌꯨ, ꯈꯔ꯫ ꯀꯔꯤ? ꯁꯤꯗ ꯑꯝꯇ ꯂꯥꯛꯄꯤꯌꯨ꯫ ꯌꯦꯡꯉꯨ꯫ ꯂꯝꯄꯥꯛꯃꯨꯛꯁꯤꯗ ꯅꯆꯥꯅꯨꯄꯤꯒ ꯄꯥꯈꯪ ꯑꯃꯒ ꯐꯝꯃꯤꯁꯦ ꯑꯝꯇ ꯌꯦꯡꯉꯨ꯫ ꯑꯗꯨ ꯆꯤꯛꯊꯔꯤꯁꯦ ꯑꯝꯇ ꯌꯦꯡꯉꯨꯕ, ꯈꯔ꯫ ꯑꯗ ꯂꯩꯁꯥꯕꯤ ꯑꯃꯒ ꯅꯨꯄꯥ ꯃꯆꯥ ꯑꯃꯒ ꯐꯝꯃꯤꯁꯤꯔꯥ? ꯅꯨꯄꯥ ꯅꯨꯄꯥ ꯃꯆꯥꯁꯦ ꯃꯃꯥꯏꯁꯦ ꯈꯖꯤꯛꯇ ꯂꯩꯁꯤꯜꯂꯛꯑꯗꯤ ꯃꯁꯛꯁꯦ ꯁꯦꯡꯅ ꯎꯒꯗꯕꯅꯤ ꯁꯦ꯫ ꯑꯦ, ꯂꯩꯁꯤꯜꯂꯦ, ꯂꯩꯁꯤꯜꯂꯦ꯫ ꯏꯃꯥ, ꯅꯨꯄꯥ ꯃꯆꯥꯁꯤꯗꯤ ꯇꯣꯅꯨꯕ ꯃꯁꯛꯄꯨ ꯐꯅ ꯐꯖꯔꯤꯅꯦꯍꯦ꯫ ꯌꯥꯔꯦ, ꯈꯨꯂꯥꯊꯣꯟ! ꯃꯥꯁꯦ ꯃꯕꯨꯛ ꯃꯄꯥꯎ ꯐꯔꯝꯗꯧ ꯃꯥꯜꯂꯤꯅꯦ꯫ ꯀꯩꯅꯣ ꯈꯨꯂꯥꯊꯣꯟ ꯉꯥꯡꯉꯤꯗꯨꯕꯣ? ꯃꯣꯏꯒꯤꯁꯦ ꯂꯩꯀꯥꯏꯁꯤ ꯂꯩꯔꯤꯕ ꯑꯩꯈꯣꯏꯁꯦ ꯎꯁꯤꯠꯇ꯭ꯔꯤꯅꯦ꯫ ꯃꯁꯦ ꯑꯩ ꯐꯨꯒꯦꯅ ꯇꯧꯕꯅꯦ꯫ ꯈꯨꯂꯥꯊꯣꯟꯗ ꯄꯥꯎꯁꯤ ꯑꯝꯇ ꯍꯥꯏꯔꯝꯗꯗꯤ ꯈꯨꯂꯥꯊꯣꯟ ꯍꯣꯔꯦꯟ ꯁꯥꯎꯅꯤꯅ ꯑꯩ ꯆꯪꯉꯤꯅꯤ, ꯈꯨꯂꯥꯊꯣꯟ꯫ ꯒꯨꯗ! ꯁꯤ ꯏꯆꯥꯅꯨꯄꯤꯒ ꯄꯥꯈꯪ ꯃꯆꯥꯁꯤꯒ ꯂꯝꯄꯥꯛ ꯃꯆꯤꯗ ꯐꯝꯃꯤꯁꯤ ꯂꯩꯀꯥꯏꯕꯨ ꯎꯁꯤꯠꯇꯕꯅꯤ, ꯐꯨꯔꯨꯒꯦꯅ ꯂꯥꯛꯄꯅꯦ꯫ ꯃꯥꯅꯤ, ꯈꯨꯂꯥꯊꯣꯟ꯫ ꯃꯣꯏꯒꯤꯁꯦ ꯑꯩꯈꯣꯏ ꯂꯩꯀꯥꯏꯁꯤ ꯎꯁꯤꯠꯇ꯭ꯔꯤꯅꯤ, ꯈꯨꯂꯥꯊꯣꯟ꯫ ꯒꯨꯗ! ꯅꯁꯨꯃꯥꯡ ꯁꯤꯠꯇꯅ ꯃꯤꯁꯨꯃꯥꯡ ꯁꯤꯠꯀꯦ ꯁꯤꯅꯤꯅꯦ꯫ ꯌꯥꯔꯦ, ꯈꯨꯂꯥꯊꯣꯟ꯫ ꯑꯦꯔꯥ, ꯇꯣꯟꯗꯣꯟꯕ꯫ ꯀꯔꯤ? ꯑꯁꯦ ꯏꯕꯨꯡꯉꯣ, ꯑꯁꯦ ꯏꯆꯥꯅꯨꯄꯤꯁꯤꯒ ꯄꯥꯈꯪꯁꯦ ꯁꯤꯒ ꯑꯩꯅ ꯐꯝꯍꯜꯂꯤꯕ꯫ ꯁꯦ ꯑꯩꯅ ꯐꯝꯍꯜꯂꯤꯕ꯫ ꯀꯩꯅꯣ ꯈꯨꯂꯥꯊꯣꯟ ꯍꯥꯏꯗꯨꯕꯣ? ꯏꯕꯨꯡꯉꯣ ꯇꯣꯟꯗꯣꯟꯕ, ꯅꯪꯕꯨ ꯂꯩꯁꯥꯕꯤ ꯄꯥꯈꯪ ꯔꯦꯁꯇꯨꯔꯦꯟꯗ ꯐꯝꯕꯗ ꯍꯧꯖꯤꯛ ꯊꯣꯛꯏꯕ ꯋꯥꯊꯣꯛ ꯃꯌꯥꯝꯁꯤꯕꯨ ꯅꯪ ꯀꯔꯤꯝ ꯇꯥꯗ꯭ꯔꯣ ꯅꯪꯕꯨ? ꯍꯣꯏꯅꯦ, ꯑꯗꯨꯕꯨꯗꯤ ꯑꯩ ꯇꯥꯏꯅꯦ꯫ ꯑꯗꯨ ꯊꯣꯛꯇꯅꯕ ꯈꯁꯦ ꯈꯥꯇꯣꯟ ꯑꯁꯤ ꯐꯝꯍꯜꯂꯤꯕ꯫ ꯅꯪ ꯆꯠꯀꯅꯤ ꯍꯥꯏꯗꯦ꯫ ꯑꯩꯅ ꯃꯣꯏ ꯑꯅꯤ ꯑꯁꯤ ꯊꯛꯅꯕ ꯏꯁꯤꯡ, ꯑꯆꯥꯄꯣꯠ ꯀꯩꯀꯥ ꯈꯔ ꯂꯧꯕꯤꯔꯨꯕꯅꯤ꯫ ꯁꯦ, ꯅꯪ ꯆꯠꯀꯅꯤ ꯍꯥꯏꯗꯤ ꯅꯪ ꯈꯔ ꯄꯤꯕꯤꯔꯝꯃꯨ꯫ ꯍꯦꯔꯥ ꯈꯨꯂꯥꯊꯣꯟ! ꯁꯦ, ꯁꯤ ꯄꯤꯕꯤꯔꯝꯃꯣ꯫ ꯁꯤꯗ ꯏꯐꯣꯡ ꯐꯣꯡꯅ ꯐꯝꯃꯒ ꯆꯥꯖꯁꯅꯨ ꯀꯩꯅꯣ꯫ ꯔꯦꯁꯇꯨꯔꯦꯟꯗ ꯐꯝꯃꯒ ꯆꯥꯔꯨꯗꯧ ꯁꯔꯨꯛꯄꯨꯗꯤ ꯁꯤꯗ ꯏꯐꯣꯡ ꯐꯣꯡꯅ ꯐꯝꯃꯒ ꯆꯥꯕꯅ ꯐꯠꯇ꯭ꯔꯣ? ꯁꯤꯗ ꯊꯤꯡꯉꯨꯔꯗꯤ ꯔꯦꯁꯇꯨꯔꯦꯟ ꯆꯠꯀꯦ ꯑꯃꯨꯛ ꯍꯥꯏꯔꯛꯀꯅꯤ꯫ ꯏꯕꯨꯡꯉꯣ ꯇꯣꯟꯗꯣꯟꯕ, ꯏꯆꯥꯅꯨꯄꯤꯒ ꯑꯁꯤ ꯄꯥꯈꯪꯁꯤꯒ ꯐꯝꯗꯅ ꯋꯥꯔꯤ ꯁꯥꯟꯅꯕꯁꯤꯗ ꯅꯪꯅ ꯑꯗꯨ ꯌꯥꯝ ꯈꯣꯏꯗꯧ ꯊꯤꯜꯂꯨꯔꯤꯗꯨꯅ ꯀꯔꯤꯒꯤꯅꯣꯕ? ꯍꯥ? ꯅꯪꯗꯤ ꯔꯦꯁꯇꯨꯔꯦꯟ ꯌꯥꯝ ꯄꯥꯝꯃꯝꯒꯅꯤ꯫ ꯅꯪꯒꯤ ꯅꯨꯄꯤꯗꯨꯗꯤ ꯔꯦꯁꯇꯨꯔꯦꯟꯗ ꯀꯩꯅꯥ ꯀꯜꯂꯛꯄꯅꯤꯅ ꯅꯪꯗꯤ ꯔꯦꯁꯇꯨꯔꯦꯟꯗꯣ ꯌꯥꯝ ꯄꯥꯝꯃꯝꯅꯦꯕ꯫ ꯍꯦꯔꯥ ꯈꯨꯂꯥꯊꯣꯟ! ꯍꯦꯔꯥ ꯇꯣꯟꯗꯣꯟꯕ! ꯁꯤꯒꯨꯝꯕꯁꯤ ꯇꯨꯀꯥ ꯊꯤꯗꯅ ꯂꯩꯗꯧ ꯁꯔꯨꯛꯄꯨꯗꯤ ꯅꯃꯥ ꯑꯁꯣꯟꯕꯤꯗꯨ ꯏꯁꯤꯡ ꯈꯨꯌꯥ ꯑꯃꯠꯇꯁꯨ ꯄꯤꯊꯛꯎ꯫ ꯃꯌꯥꯗ ꯏꯁꯤꯡ ꯆꯥꯃꯁ ꯑꯃꯠꯇꯁꯨ ꯏꯜꯂꯨ꯫ ꯕꯣꯔ ꯐꯪꯒꯅꯤ꯫ ꯐꯩ, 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 ꯐꯩ꯫ ꯀꯩ ꯀꯥꯟꯗꯕꯗ ꯃꯁꯤ ꯈꯨꯂꯥꯊꯣꯟꯅ ꯌꯥꯔꯕꯅꯤꯅꯅꯦ, ꯐꯩꯌꯦꯕ꯫ ꯂꯩꯀꯥꯏꯁꯤ ꯃꯌꯥꯝꯁꯤꯅ ꯀꯩꯗꯧꯔꯛꯀꯦꯗ ꯌꯦꯡꯉꯣꯕ ꯈꯨꯂꯥꯊꯣꯟ꯫ ꯍꯥꯏ, ꯍꯥꯏ, ꯏꯕꯦꯝꯃ! ꯀꯜꯂꯛꯄ ꯌꯥꯝꯃꯤ, ꯀꯟ ꯁꯥꯕ ꯌꯥꯝꯃꯤ, ꯋꯥꯔꯤꯅꯒ ꯇꯦꯟꯁꯤꯜꯂꯨ ꯍꯩ꯫ ꯋꯥꯔꯤꯅꯒ ꯇꯦꯟꯁꯤꯜꯂꯨ ꯍꯩ꯫ ꯃꯃꯥ! ꯍꯥ? ꯀꯩꯗꯧꯅꯕ ꯌꯥꯎꯔꯒꯦ? ꯏꯕꯨꯡꯉꯣ ꯁꯍꯦꯟ, ꯃꯤꯍꯨꯟ ꯃꯆꯥ ꯑꯃ ꯁꯨꯝ ꯀꯥꯡꯗꯅ ꯁꯥꯟꯅꯔꯝꯕꯅꯤ꯫ ꯍꯧꯖꯤꯛꯇꯤ ꯐꯔꯕꯣ? ꯏꯕꯨꯡꯉꯣ, ꯐꯔꯦ, ꯐꯔꯦ, ꯐꯔꯦ꯫ ꯑꯣ꯫ ꯆꯍꯤ ꯃꯇꯥꯡꯁꯤꯗꯅꯦ ꯃꯤꯍꯨꯟꯒ ꯀꯥꯡꯗꯅꯅꯦ ꯇꯧꯔꯨꯕ ꯍꯧꯅꯗꯦ꯫ ꯃꯥꯅꯦ, ꯐꯔꯦ, ꯃꯥꯅꯦ꯫ ꯐꯔꯦ, ꯐꯔꯦ, ꯐꯔꯦ꯫ ꯍꯣꯏ꯫ ꯅꯪꯅ ꯀꯔꯤ ꯇꯧꯕ ꯂꯥꯛꯄ? ꯃꯃꯥ, ꯑꯩ ꯑꯩ ꯁꯨꯝ ꯂꯥꯛꯆꯕꯅꯤꯗ, ꯃꯥꯃ꯫ ꯑꯣ, ꯅꯪꯁꯨ ꯑꯁꯤ ꯂꯝꯄꯥꯛ ꯃꯆꯤꯁꯤꯗ ꯐꯝꯅꯤꯡꯕ꯭ꯔꯣ? ꯂꯝꯄꯥꯛ ꯃꯆꯤꯗ ꯐꯝꯃꯨꯒꯦ ꯍꯥꯏꯕ꯭ꯔꯣ? ꯀꯩꯅꯣ ꯍꯥꯏꯁꯤ, ꯃꯥꯃ? ꯅꯪ ꯈꯪꯗꯕ꯭ꯔꯥ ꯍꯥꯏꯁꯦ? ꯈꯪꯗꯦ, ꯀꯩꯅꯣ? ꯅꯪ ꯀꯔꯤꯝ ꯈꯪꯗꯦ? ꯈꯪꯗꯦ, ꯃꯥꯃ꯫ ꯑꯦ, ꯏꯕꯣ, ꯑꯗꯨꯗꯤ ꯈꯪꯉꯨꯅꯨ꯫ ꯌꯥꯔꯦ, ꯈꯪꯉꯨꯔꯅꯨ꯫ ꯉꯥꯏꯈꯣ, ꯉꯥꯏꯈꯣ꯫ ꯅꯪ ꯂꯥꯛꯏꯁꯤ ꯑꯌꯤꯡꯕꯤꯒꯤ ꯃꯇꯥꯡ ꯁꯣꯏꯗꯅ ꯑꯣꯏꯔꯝꯒꯅꯤ꯫ ꯁꯍꯦꯟ, ꯑꯌꯤꯡꯕꯤꯗꯨ ꯑꯩꯅ ꯋꯥꯔꯤ ꯐꯖꯅ ꯁꯥꯔꯕꯅꯦ, ꯏꯕꯣ꯫ ꯃꯥꯃ, ꯃꯥꯅꯕꯨ ꯀꯔꯤ ꯍꯥꯏꯔꯒꯦ? ꯁꯍꯦꯟ, ꯃꯥꯒꯤꯁꯤ ꯀꯔꯤ? ꯌꯥꯝ ꯂꯨꯏꯅꯦ, ꯏꯕꯣ꯫ ꯂꯨꯏ ꯍꯥꯏꯁꯤꯕꯨ ꯀꯩꯅꯣ, ꯃꯥꯃ? ꯃꯥꯒꯤꯁꯤ ꯐꯗꯤ ꯌꯥꯝ ꯐꯔꯒ, ꯑꯗꯨꯒ ꯃꯔꯧ ꯑꯃ ꯏꯔꯩ ꯂꯩꯕꯗꯧꯅ ꯇꯧꯏꯅꯦ꯫ ꯀꯩꯁꯨ ꯀꯥꯏꯗꯦꯗ꯫ ꯃꯥꯃꯅ ꯀꯩꯅꯣꯝ ꯍꯥꯏꯅꯤꯗ ꯁꯨꯝ ꯈꯟꯕꯅꯤ꯫ ꯑꯩꯒꯤꯕꯨꯗꯤ ꯀꯩꯁꯨ ꯂꯩꯇꯦꯗ꯫ ꯁꯍꯦꯟ, ꯌꯥꯗ꯭ꯔꯤꯕꯣ, ꯅꯪ ꯍꯥꯟꯅꯒꯤꯗꯣ ꯁꯨꯝ ꯂꯩꯔꯤꯕꯣ꯫ ꯃꯥꯃ ꯅꯠꯇꯦ, ꯑꯩꯗꯤ ꯄꯨꯝꯅꯃꯛ ꯍꯣꯡꯖꯈ꯭ꯔꯕꯅꯤ꯫ ꯑꯩꯅ ꯆꯥꯔꯝꯕ ꯅꯤꯁꯥ, ꯑꯩꯅ ꯇꯤꯟꯅꯔꯝꯕ ꯃꯔꯨꯞ ꯃꯄꯥꯡ, ꯑꯩ ꯄꯨꯝꯅꯃꯛ ꯍꯣꯡꯖꯈ꯭ꯔꯕꯅꯤ꯫ ꯑꯩ ꯍꯥꯟꯅꯩ ꯁꯒꯦꯟꯗꯨ ꯅꯠꯇ꯭ꯔꯦ, ꯃꯥꯃ꯫ ꯑꯗꯨꯕꯨ ꯏꯕꯨꯡꯉꯣ, ꯅꯁꯥꯗ ꯅꯞꯈꯤꯕ ꯅꯥꯄꯟꯗꯨꯗꯤ ꯑꯗꯨꯝ ꯌꯥꯎꯔꯤꯅꯦ꯫ ꯀꯩꯅꯣ ꯍꯥꯏꯁꯤꯕꯨ, ꯃꯥꯃ? ꯃꯔꯧ ꯇꯧꯅꯨ ꯏꯕꯨꯡꯉꯣ, ꯅꯥꯄꯟ ꯐꯖꯅ ꯌꯥꯎꯔꯤ ꯀꯣ꯫ ꯑꯩꯅ ꯅꯨꯄꯤ ꯃꯁꯥꯅ ꯌꯥꯅꯤꯡꯗꯒꯨꯝ ꯇꯧꯏꯅ ꯍꯥꯏꯐꯦꯠꯇꯪ ꯍꯥꯏꯔꯨꯕꯨ, "ꯑꯩꯒꯤꯗꯤ ꯀꯩꯁꯨ ꯀꯥꯏꯗꯦ, ꯃꯥꯃꯅ ꯋꯥ ꯑꯃ ꯍꯥꯏꯅꯤꯗ" ꯀꯥꯏ꯫ ꯑꯗꯨ ꯅꯥꯄꯟ ꯅꯠꯇ꯭ꯔꯣ? ꯃꯥꯃ, ꯑꯩ ꯋꯥ ꯉꯥꯡꯕ ꯍꯩꯇꯕꯩ ꯑꯣꯏꯔꯝꯒꯅꯤꯗ꯫ ꯃꯥꯃꯅ ꯅꯪ ꯅꯇꯧ ꯌꯦꯡꯒꯦꯅ ꯁꯨꯝ ꯐꯥꯒꯤ ꯇꯧꯕꯅꯤꯗ꯫ ꯑꯩ ꯑꯌꯤꯡꯕꯤꯗꯨ ꯍꯥꯏꯐꯦꯠꯇꯪ ꯋꯤꯁ ꯂꯥꯎꯔꯨꯈꯤꯒꯦ꯫ ꯑꯦ, ꯅꯠꯇꯦ꯫ ꯃꯥ ꯊꯣꯛꯂꯛꯀꯅꯤ꯫ ꯌꯥꯅꯤ꯫ ꯅꯁꯥ ꯅꯁꯥ ꯊꯦꯡꯅꯔꯒꯅꯦ ꯋꯥꯔꯤ ꯑꯣꯏꯅ ꯁꯥꯟꯅꯔꯣꯀꯣ꯫ ꯀꯧꯕꯤꯔꯨꯅꯨ, ꯌꯥꯅꯤꯕ꯫ ꯑꯩ ꯀꯧꯕꯤꯔꯨꯅꯨ꯫ ꯑꯗꯨꯒꯤ ꯅꯥꯄꯟꯗꯨ ꯇꯧꯅꯨ ꯃꯤ ꯁꯍꯦꯟ ꯅꯪꯕꯣ꯫ ꯑꯗꯨꯒꯤ ꯅꯥꯄꯟꯗꯨ ꯇꯧꯅꯨ ꯍꯥꯏꯕꯅꯤ꯫ ꯃꯥꯃ, ꯑꯩ ꯑꯁ, ꯀꯔꯤ ꯍꯥꯏꯗꯣꯏꯅꯣ ꯈꯪꯗ꯭ꯔꯦ ꯇꯧꯔꯤꯁꯦ꯫ ꯅꯪ ꯀꯩꯁꯨ ꯍꯥꯏꯔꯣꯏ, ꯑꯩꯅ ꯑꯗꯨꯝ ꯍꯥꯏꯔꯨꯔꯗꯝꯅꯤ꯫ ꯅꯪꯅ ꯀꯩꯁꯨ ꯍꯥꯏꯅꯤꯡꯉꯥꯏ ꯂꯩꯇꯦ, ꯑꯩꯅ ꯁꯨꯝ ꯍꯥꯏꯔ ꯃꯥ ꯑꯗꯨꯝ ꯊꯣꯛꯂꯛꯑꯗꯝꯅꯤ꯫ ꯌꯥꯅꯤ, ꯃꯥꯃ꯫ ꯃꯥꯃꯅ ꯍꯥꯏꯔꯤꯁꯤꯕꯨ, ꯃꯥ ꯂꯥꯛꯑꯒ ꯃꯥꯒꯤꯗꯃꯛ ꯑꯩꯒꯤ ꯊꯃꯣꯏꯅꯨꯡꯗ ꯂꯩꯔꯤꯕ ꯅꯨꯡꯁꯤꯁꯤꯡꯁꯤ ꯊꯣꯛꯂꯛꯄ ꯉꯝꯒꯗ꯭ꯔꯥ? ꯉꯝꯗ꯭ꯔꯒꯅ ꯀꯌꯥꯝ ꯀꯨꯏꯅ ꯃꯥꯒꯤ ꯅꯨꯡꯁꯤ ꯃꯩꯁꯥꯛꯁꯤ ꯑꯩꯅ ꯈꯥꯡꯗꯨꯅ ꯂꯩꯒꯅꯤ? ꯃꯥ ꯃꯥꯃꯅ ꯍꯥꯏꯔꯤꯕ ꯋꯥꯐꯝꯁꯤꯅ ꯇꯥꯛꯄꯗꯤ ꯑꯏꯪꯕꯤꯅ ꯃꯥꯒꯤ ꯊꯃꯣꯏꯗ ꯑꯩꯒꯤ ꯃꯃꯤ ꯇꯥꯗꯦ ꯍꯥꯏꯕꯁꯤ ꯇꯥꯛꯄ ꯅꯠꯇ꯭ꯔꯥ? ꯑꯗꯨ ꯐꯔꯦ, ꯉꯁꯤꯅ ꯀꯔꯝꯕ ꯑꯅꯧꯕ ꯋꯥꯈꯜꯒꯤ ꯃꯌꯣꯜ ꯆꯣꯡꯕꯒꯦ ꯍꯥꯏꯕꯗꯣ ꯌꯦꯡꯕ ꯇꯥꯔꯦ꯫ ꯀꯌꯥꯝ ꯀꯨꯏꯔꯒꯦ? ꯍꯥ, ꯀꯔꯤꯕꯣ? ꯂꯥꯛꯄꯤꯕ꯫ ꯑꯁ, ꯀꯨꯏꯗ꯭ꯔꯤꯗ꯫ ꯑꯩ ꯃꯥꯃꯗꯒꯤ ꯋꯥꯔꯤ ꯂꯣꯏꯅ ꯇꯥꯖꯔꯦ꯫ ꯃꯥꯃꯗ ꯏꯉꯥꯎ ꯉꯥꯎꯅ ꯍꯥꯏꯖꯈꯤꯕꯅꯤ꯫ ꯀꯩꯒꯤ ꯉꯥꯎꯔꯤꯕ? ꯑꯁ, ꯋꯥꯍꯪꯁꯤ ꯁꯨꯝ ꯂꯨꯁꯤꯜꯂꯛꯑꯦ꯫ ꯁꯨꯃꯥꯏꯅ ꯁꯨꯝ ꯂꯨꯁꯤꯜꯂꯗꯤ ꯑꯩ ꯀꯤꯕ ꯑꯃ ꯌꯥꯎꯔꯛꯇꯣꯔꯦ꯫ ꯀꯩꯁꯨ ꯀꯤꯕꯤꯔꯨꯅꯨꯗ꯫ ꯍꯥꯟꯅꯗꯤ ꯌꯥꯝꯅ ꯀꯟ ꯊꯧꯔꯝꯗꯥꯏꯅꯦ꯫ ꯀꯩ? ꯑꯩꯕꯣ? ꯌꯨꯝꯒꯤ ꯄꯣꯠꯆꯩꯒ ꯌꯥꯝꯅ ꯂꯪꯈꯥꯏꯒꯟꯕ, ꯏꯃꯥ ꯄꯥꯕꯨꯡꯗꯒꯁꯨ ꯆꯦꯂꯦꯟꯖ ꯌꯥꯝ ꯇꯧꯏ ꯀꯥꯏꯅ ꯁꯨꯝ ꯇꯥꯖꯕ꯫ ꯃꯤꯅ ꯁꯨꯝ ꯉꯥꯡꯅꯔꯛꯄꯅꯤꯗ꯫ ꯑꯩꯅ ꯍꯦꯛ ꯍꯛꯊꯦꯡꯅꯅ ꯎꯍꯧꯕꯗꯤ ꯅꯠꯆꯗꯦ꯫ ꯃꯗꯣ ꯅꯣꯡ ꯐꯥꯗꯣꯛ ꯁꯥꯎꯅꯕꯗꯒꯤ ꯊꯣꯛꯈꯤꯕ ꯑꯣꯏꯔꯝꯒꯅꯤꯗ꯫ ꯑꯗꯣ ꯍꯧꯖꯤꯛꯇꯤ? ꯍꯧꯖꯤꯛꯇꯤ ꯀꯥꯏꯗꯩꯅꯣꯗ, ꯑꯝꯇ ꯇꯧꯖꯗ꯭ꯔꯕꯅꯤ꯫ ꯃꯗꯨꯝꯅ ꯇꯧꯕꯗꯨꯁꯨ ꯐꯠꯇꯦꯗ꯫ ꯑꯧ, ꯀꯥꯏꯗꯩ ꯐꯗꯣꯏꯅꯣ? ꯑꯩ ꯉꯝꯅꯃꯛ ꯇꯣꯛꯆꯈ꯭ꯔꯕꯅꯤ꯫ ꯃꯇꯨꯡꯗꯗꯤ ꯑꯗꯨꯝꯅ ꯑꯃꯨꯛ ꯇꯧꯕꯤꯔꯒꯅꯨ꯫ ꯁꯣꯝꯗꯤ ꯂꯥꯏꯔꯤꯛꯁꯨ ꯌꯥꯝꯅ ꯐꯅ ꯍꯧꯔꯦ ꯍꯥꯏꯅ ꯇꯥꯖꯩ꯫ ꯍꯩꯄꯣꯠꯇꯦꯗ꯫ MA ꯂꯣꯏꯔꯕ ꯅꯠꯇ꯭ꯔꯣ? ꯍꯣꯏ꯫ ꯀꯝꯗꯧꯅ? ꯁꯣꯝꯅ ꯃꯅꯤꯄꯨꯔ ꯌꯨꯅꯤꯚꯔꯁꯤꯇꯤꯗ ꯂꯩꯔꯤꯉꯩ ꯃꯇꯝ ꯑꯗꯨꯗ ꯑꯩꯁꯨ ꯌꯨꯅꯤꯚꯔꯁꯤꯇꯤꯗ ꯂꯩꯖꯔꯝꯃꯤ꯫ ꯃꯇꯝꯗꯨꯗ ꯁꯣꯝꯕꯨ ꯑꯩꯅ ꯃꯁꯛ ꯃꯨꯟꯅ ꯈꯪꯖꯩ꯫ ꯁꯣꯝꯗꯤ ꯌꯥꯝꯅ ꯁꯣꯠꯊꯅ ꯍꯧꯔꯛꯈꯤꯕ ꯃꯍꯩꯔꯣꯏ ꯑꯃꯁꯨ ꯅꯠꯈꯤꯗꯦ꯫ ꯑꯩ ꯀꯔꯤꯒꯨꯝꯕ ꯈꯔ ꯃꯃꯤ ꯁꯥꯃꯤꯒꯨꯝ ꯅꯤꯡꯁꯤꯡꯂꯛꯄꯒꯨꯝ꯫ ꯅꯣꯡꯃ, ꯍꯣ, ꯂꯥꯏꯕ꯭ꯔꯦꯔꯤꯗ꯫ ꯂꯥꯏꯕ꯭ꯔꯦꯔꯤꯗ꯫ ꯑꯩꯅ ꯂꯥꯏꯕ꯭ꯔꯦꯔꯤ ꯊꯣꯛꯂꯛꯄꯗ ꯃꯤꯠ ꯑꯣꯜꯍꯧꯗꯕꯗꯒꯤ ꯑꯩꯉꯣꯟꯗ ꯊꯦꯡꯖꯤꯟꯈꯤ꯫ ꯍꯣꯏ꯫ ꯏꯃꯥꯟꯅꯕꯤ ꯑꯃꯅꯗꯤ ꯊꯑꯣꯏꯅ ꯇꯧꯕ ꯌꯥꯎꯅ ꯇꯧꯔꯤꯕꯅꯤ ꯍꯥꯏꯗꯨꯅ ꯌꯥꯝꯅ ꯁꯥꯎꯈꯤ꯫ ꯃꯗꯨ ꯑꯩ ꯇꯁꯦꯡꯅ ꯁꯣꯏꯈꯤꯕꯅꯤ꯫ ꯑꯩ ꯃꯗꯨ ꯈꯪꯖꯩ꯫ ꯑꯩ ꯉꯁꯤꯗꯤ ꯌꯥꯝ ꯅꯨꯡꯉꯥꯏꯔꯦ꯫ ꯀꯩꯒꯤ ꯅꯨꯡꯉꯥꯏꯔꯤꯕ? ꯃꯇꯝ ꯑꯃꯗ ꯑꯩꯒꯤ ꯀꯣꯛꯇ ꯅꯨꯡꯉꯥꯏꯇꯅ ꯂꯩꯔꯝꯕꯗꯣ ꯊꯦꯡꯂꯕꯁꯨ ꯊꯦꯡꯅ ꯁꯦꯡꯗꯣꯛꯄ ꯐꯪꯕꯒꯤ꯫ ꯑꯗꯣ ꯍꯧꯖꯤꯛꯄꯨ ꯀꯔꯤ ꯇꯧꯕꯤꯔꯤꯕꯒꯦ? ꯑꯩꯁꯦ ꯇꯧꯐꯝ ꯈꯪꯗꯕꯗꯒꯤ ꯏꯃꯥꯟꯅꯕꯁꯤꯡꯅ ꯆꯤꯡꯗꯨꯅ ꯂꯝꯕꯤ ꯑꯣꯟꯅ ꯆꯠꯀꯦ ꯇꯧꯔꯤ꯫ ꯁꯍꯦꯟ, ꯑꯗꯨꯝꯅ ꯃꯇꯝ ꯃꯥꯡꯍꯟꯕꯁꯨ ꯐꯠꯇꯦꯗ꯫ ꯃꯃꯥ ꯃꯄꯥ ꯑꯣꯏꯕꯁꯤꯡꯅ ꯃꯆꯥ ꯑꯣꯏꯕꯁꯤꯡꯗ ꯂꯣꯏꯅ ꯍꯣꯞ ꯊꯝꯅꯕꯅꯤ꯫ ꯃꯗꯣ ꯂꯦꯝꯅ ꯃꯥꯡꯍꯟꯕꯤꯒꯅꯨ꯫ ꯃꯗꯨ ꯆꯨꯝꯕꯅꯤ꯫ ꯃꯃꯥ ꯃꯄꯥꯕꯨ ꯅꯨꯡꯁꯤꯕ ꯈꯪꯕ ꯍꯥꯏꯕꯁꯦ ꯃꯆꯥ ꯑꯣꯏꯕ ꯑꯩꯈꯣꯏꯒꯤꯗꯤ ꯆꯪꯗ꯭ꯔꯕ ꯌꯥꯗ꯭ꯔꯕ ꯇꯉꯥꯏ ꯐꯗꯕ ꯑꯃꯅꯤ꯫ ꯑꯗꯣ ꯊꯕꯛ ꯑꯃ ꯇꯧꯔꯁꯤꯗꯅ꯫ ꯃꯗꯨ ꯋꯥꯍꯩ ꯑꯣꯏꯅꯗꯤ ꯌꯥꯝ ꯂꯥꯏꯕ, ꯑꯗꯨꯕꯨ ꯊꯕꯛ ꯑꯣꯏꯅꯗꯤ ꯌꯥꯝ ꯂꯨꯏ꯫ ꯊꯕꯛꯇꯨꯗꯤ ꯌꯥꯝꯅ ꯂꯥꯏ, ꯂꯨꯔꯤꯕꯗꯤ ꯐꯤꯔꯦꯞ ꯂꯧꯕꯗꯨꯅꯤ꯫ ꯊꯑꯣꯏꯅ ꯇꯧꯒꯦ ꯈꯟꯗ꯭ꯔꯒꯗꯤ ꯑꯣꯏꯊꯣꯛꯂꯣꯏꯌꯦ꯫ ꯑꯗꯨꯕꯨ ꯑꯌꯤꯡꯕꯤ, ꯍꯧꯖꯤꯛꯀꯤ ꯃꯇꯝꯁꯤꯗ ꯑꯩꯅ ꯊꯕꯛ ꯑꯃ ꯐꯪꯕ ꯍꯥꯏꯕꯁꯤ ꯀꯔꯝꯅ ꯑꯣꯏꯊꯣꯛꯀꯅꯤ? ꯑꯣꯏꯊꯣꯛꯀꯅꯤ꯫ ꯍꯣꯠꯅꯗ꯭ꯔꯕꯗꯤ ꯑꯣꯏꯊꯣꯛꯂꯣꯏ꯫ ꯊꯥꯖꯗꯕ ꯇꯧꯕꯤꯒꯅꯨ꯫ ꯍꯧꯖꯤꯛ ꯐꯣꯔꯦꯁ ꯗꯤꯄꯥꯔꯠꯃꯦꯟꯒꯤ ꯐꯝ ꯈꯔ ꯂꯧꯅꯕꯒꯤꯗꯃꯛꯇ ꯑꯦꯄ꯭ꯂꯤꯀꯦꯁꯟ ꯀꯧꯔꯤꯕꯅꯤ꯫ ꯑꯣꯟꯂꯥꯏꯟꯗ ꯑꯦꯄ꯭ꯂꯥꯏ ꯇꯧꯒꯗꯕꯅꯤ꯫ ꯅꯪꯅ ꯑꯩꯉꯣꯟꯗ ꯋꯥ ꯈꯔ ꯍꯥꯏꯅꯤꯡꯉꯦ ꯍꯥꯏꯕ ꯃꯗꯣ ꯑꯩ ꯈꯪꯖꯩ꯫ ꯑꯌꯤꯡꯕꯤ꯫ ꯅꯪꯒꯤ ꯑꯦꯛꯖꯥꯝ ꯂꯣꯏꯔꯕ ꯃꯇꯨꯡꯗ ꯋꯥꯗꯣ ꯍꯥꯏꯕꯤꯌꯨ꯫ ꯑꯩ ꯃꯇꯝꯗꯨꯗ ꯁꯣꯏꯗꯅ ꯇꯥꯖꯒꯦ꯫ ꯅꯪꯅꯕꯨ ꯀꯟꯅ ꯍꯣꯠꯅꯔꯕꯗꯤ ꯁꯣꯏꯗꯅ ꯃꯥꯏ ꯄꯥꯛꯀꯅꯤꯌꯦ꯫ ꯍꯥꯏꯕꯤꯌꯨ, ꯐꯤꯔꯦꯞ ꯑꯁꯤ ꯂꯧꯕ ꯉꯝꯕꯤꯒꯗ꯭ꯔꯥ, ꯉꯝꯕꯤꯔꯣꯏꯗ꯭ꯔꯥ? ꯈꯨꯝꯕꯤꯌꯨ, ꯀꯔꯤꯒꯤ ꯇꯨꯃꯤꯟꯅ ꯂꯩꯔꯤꯕꯅꯣ? ꯍꯥꯏꯕꯤꯌꯨ, ꯐꯤꯔꯦꯞ ꯑꯁꯤ ꯂꯧꯕ ꯉꯝꯒꯗ꯭ꯔꯥ, ꯉꯝꯕꯤꯔꯣꯏꯗꯕ꯭ꯔꯣ? ꯑꯩ ꯉꯝꯅꯕ ꯍꯣꯠꯅꯒꯦ꯫ ꯅꯪꯅꯕꯨ ꯍꯣꯠꯅꯔꯕꯗꯤ ꯁꯣꯏꯗꯅ ꯃꯥꯏ ꯄꯥꯛꯀꯅꯤ꯫ ꯑꯩꯒꯤ ꯊꯥꯖꯕ ꯃꯥꯡꯍꯟꯕꯤꯒꯅꯨ꯫ ꯑꯩ ꯃꯇꯝꯗꯨ ꯐꯥꯎꯕ ꯈꯧꯔꯥꯡꯅ ꯉꯥꯏꯖꯒꯦ꯫ ꯑꯌꯤꯡꯕꯤ꯫ ꯑꯩꯒꯤ ꯃꯤꯡ ꯇꯣꯏꯅ ꯀꯧꯕꯤꯒꯅꯨ꯫ ꯃꯗꯨꯅ ꯅꯪꯒꯤ ꯂꯥꯏꯔꯤꯛꯀꯤ ꯋꯥꯈꯜ ꯈꯜꯍꯟꯕꯗ ꯅꯪꯒꯤ ꯁ꯭ꯇꯗꯤꯗ ꯁꯣꯏꯗꯅ ꯑꯀꯥꯏꯕ ꯑꯣꯏꯔꯛꯀꯅꯤ꯫ ꯑꯩ ꯁꯣꯏꯈ꯭ꯔꯦ꯫ ꯁꯣꯏꯕ ꯅꯠꯇꯦ, ꯃꯁꯤꯗꯤ ꯃꯤꯑꯣꯏꯕꯒꯤ ꯅꯦꯆꯔꯅꯤ꯫ ꯃꯄꯥꯟꯗꯁꯨ ꯄꯪꯊꯣꯛ ꯊꯣꯛꯄꯤꯒꯅꯨ, ꯊꯃꯣꯏꯅꯨꯡꯗꯁꯨ ꯈꯔ ꯂꯣꯠꯇꯨꯅ ꯊꯝꯕꯤꯌꯨ꯫ ꯑꯗꯣ ꯑꯩ ꯆꯠꯂꯒꯦ, ꯏꯃꯥꯒꯤ ꯊꯕꯛ ꯈꯔ ꯂꯩꯍꯧꯔꯤ꯫ ꯏꯃꯥꯒꯤ ꯊꯕꯛꯇꯣ ꯂꯣꯏꯔꯒ ꯑꯩꯒꯤꯁꯨ ꯊꯕꯛ ꯈꯔ ꯆꯠꯆꯒꯗꯧꯕ ꯂꯩꯍꯧꯔꯤ꯫ ꯍꯣꯏ꯫ ꯑꯩ ꯆꯠꯂꯒꯦ꯫ ꯑꯗꯨꯅꯤ ꯑꯩꯅ ꯈꯔ ꯇꯧꯔꯝꯃꯤꯗꯣ ꯅꯔꯥꯏꯕꯛꯇꯣ ꯁꯥꯕ꯭ꯔꯥ ꯏꯪꯕ꯭ꯔꯥ ꯌꯦꯡꯉꯨꯅꯦ꯫ ꯅꯪ ꯅꯨꯡꯉꯥꯏꯕ꯭ꯔꯥ? ꯅꯪ ꯑꯉꯥꯡꯁꯤ ꯇꯧꯔꯤꯗꯨꯕꯨ ꯀꯩꯅꯣꯕ? ꯅꯪ ꯇꯧꯔꯤꯗꯨꯕꯨ ꯀꯩꯅꯣꯕ? ꯀꯩꯅꯣ? ꯃꯥ ꯀꯔꯤ ꯑꯣꯏꯔꯤꯒꯦ ꯏꯃꯨꯡꯁꯤꯗ? ꯍꯥ? ꯃꯥ ꯀꯔꯤ ꯑꯣꯏꯔꯤꯒꯦ ꯍꯥꯏꯕꯅꯦꯕ? ꯅꯠꯇꯦꯅꯦ, ꯑꯩꯅ ꯅꯠꯇꯦ꯫ ꯑꯉꯥꯡꯁꯤꯒꯤ ꯅꯪꯅ ꯃꯁꯝꯒ ꯐꯣꯏꯔꯨꯔꯤꯕ ꯑꯗꯨ ꯊꯤꯅ ꯉꯥꯡꯉꯨꯔꯤꯗꯨ ꯀꯩꯒꯤꯅꯣ ꯍꯥꯏꯕꯅꯤꯗ ꯑꯩꯅ ꯍꯥꯏꯕꯗꯤ꯫ ꯇꯧꯒꯦ ꯌꯥꯎꯅ ꯇꯧꯔꯤꯕꯅꯤ꯫ ꯑꯩꯅ ꯈꯔ ꯇꯧꯔꯝꯃꯤꯗꯣ ꯃꯥꯒꯤꯗꯤ ꯃꯔꯥꯏꯕꯛ ꯌꯥꯝ ꯐꯔꯕꯅꯤ, ꯃꯥ ꯌꯥꯝ ꯐꯔꯕꯅꯦꯕ꯫ ꯈꯪꯉꯤꯅꯦ, ꯈꯪꯉꯤꯅꯦ, ꯈꯪꯉꯤꯅꯦ꯫ ꯑꯗꯨꯕꯨ ꯌꯦꯡꯉꯨꯅꯦ, ꯃꯥꯅ ꯁꯨꯕꯤꯔꯤꯕ ꯇꯧꯔꯤꯕ ꯊꯕꯛꯁꯤꯡ ꯑꯁꯤꯕꯨ ꯇꯧꯗ꯭ꯔꯒꯗꯤ ꯅꯪꯅ ꯊꯕꯛꯁꯤꯡꯁꯤꯕꯨ ꯅꯪ ꯇꯧꯕ ꯉꯝꯗꯣꯔꯤꯕ꯭ꯔꯕ ꯅꯪ? ꯍꯩꯃꯥ, ꯉꯝꯗꯕꯗꯨꯅꯕꯨ ꯃꯥ ꯅꯦꯛꯑꯒ ꯁꯨꯍꯜꯂꯤꯕ ꯅꯠꯇ꯭ꯔꯅꯦ ꯄꯩꯁꯥ ꯄꯤꯗꯅ? ꯇꯞꯅ ꯉꯥꯡꯉꯁꯤ, ꯀꯩꯗꯧꯔꯒꯦ ꯅꯪꯕꯣ? ꯀꯩꯗꯧꯕꯩ ꯇꯞꯅ ꯉꯥꯡꯒꯗꯣꯏꯅꯣ? ꯐꯔꯦ, ꯐꯔꯦ꯫ ꯃꯁꯤ ꯃꯤ ꯑꯃꯁꯤꯗꯤ ꯊꯥꯎ ꯌꯥꯝ ꯀꯥꯏ ꯃꯁꯤ꯫ ꯀꯔꯤ ꯋꯥꯍꯧꯗꯣꯏꯅꯣ ꯇꯧꯅꯔꯤꯁꯦ ꯍꯥꯏꯔꯣ? ꯀꯔꯤ ꯋꯥꯍꯧꯗꯣꯏꯅꯣ ꯑꯝꯇ ꯍꯥꯏꯔꯛꯑꯣꯕ ꯑꯩꯉꯣꯟꯗ꯫ ꯑꯩꯅ ꯑꯩꯈꯣꯏꯒꯤ ꯀꯥꯁꯦ ꯈꯔ ꯃꯣꯠꯂꯦ, ꯋꯥꯏ ꯑꯃ ꯇꯩꯊꯣꯛꯄꯤꯔꯝꯃꯣ ꯏꯕꯦꯝꯃꯅ ꯑꯩꯅ ꯍꯥꯏꯕꯅꯤ꯫ ꯑꯩ ꯉꯁꯥꯏ ꯊꯕꯛ ꯆꯠꯇ꯭ꯔꯤꯉꯩꯗ ꯍꯥꯏꯔꯝꯕꯅꯤ꯫ ꯑꯗꯣ ꯑꯩ ꯍꯧꯖꯤꯛ ꯊꯕꯛ ꯍꯜꯂꯛꯑꯁꯤ ꯐꯥꯎꯕ ꯃꯥ ꯋꯥꯏ ꯇꯩꯗꯅ ꯂꯩꯔꯝꯃꯤꯅꯦ ꯁꯦ꯫ ꯍꯣꯏ꯫ ꯀꯌꯥ ꯎꯁꯤꯠꯇ꯭ꯔꯤꯕꯅꯣ ꯌꯦꯡꯉꯨ ꯁꯦ꯫ ꯅꯠꯇꯦ, ꯃꯥꯗꯤ ꯀꯩꯗꯧ ꯂꯩꯔꯝꯃꯤꯅꯣ ꯃꯥꯅ? ꯑꯩꯅ ꯀꯗꯥꯏꯗ ꯂꯩꯒꯦꯅ ꯀꯣꯏꯊꯤ ꯊꯤꯕꯅꯦ꯫ ꯑꯗꯨꯒ ꯃꯥꯗꯤ ꯑꯁꯦ ꯄꯨꯈ꯭ꯔꯤ ꯃꯄꯥꯟꯁꯤꯗ ꯐꯤ ꯅꯤꯡꯉꯥꯏꯗꯅ ꯁꯨꯔ ꯂꯩꯔꯝꯃꯗꯅ꯫ ꯑꯩꯅ ꯈꯣꯏꯗꯧ ꯁꯥꯎꯗꯅ ꯍꯦꯛ ꯂꯥꯎꯍꯠꯄꯅꯤꯗꯅ꯫ ꯃꯤ ꯎꯁꯤꯠꯇꯕ ꯁꯥꯔꯗꯅ꯫ ꯑꯗꯨ ꯃꯥꯗꯤ ꯀꯔꯤ ꯀꯨꯝꯍꯩꯕ? ꯃꯆꯤꯟ ꯍꯥꯏꯐꯦꯠ ꯀꯜꯂꯛꯄꯩ ꯋꯥꯅꯤꯅꯦ꯫ ꯀꯔꯤꯅ ꯀꯨꯝꯍꯩꯅꯣ ꯑꯗꯨꯕꯣ? ꯀꯩꯅꯣ ꯏꯅꯝꯃꯅ ꯇꯧꯔꯤꯁꯤꯕꯣ? ꯌꯥꯅꯤ, ꯌꯥꯅꯤ꯫ ꯑꯩ ꯁꯤ ꯂꯣꯏꯔꯒꯅꯦ, ꯐꯤꯔꯣꯟꯁꯦ ꯁꯨꯕ ꯂꯣꯏꯔꯒ ꯑꯗꯨꯝ ꯁꯨꯖꯒꯦꯅ ꯁꯤꯅꯤꯗꯅ꯫ ꯅꯪꯗꯤ ꯀꯩꯗꯧꯔꯕ ꯑꯗꯨꯗꯩꯗꯤ? ꯃꯗꯨꯗꯩꯗꯤ ꯑꯩ ꯈꯣꯏꯗꯧꯁꯦ ꯁꯥꯎꯅꯤꯡꯉꯛꯇꯅ ꯍꯦꯛ ꯆꯪꯉꯦ ꯍꯥꯏꯒꯠꯄꯅꯤꯗꯅ꯫ ꯑꯗꯨꯗꯤ ꯃꯥ ꯂꯨꯛꯊ ꯂꯩꯍꯧꯔꯦꯗꯅ ꯍꯧꯖꯤꯛ꯫ ꯑꯩꯅꯅꯦ, ꯑꯩꯅ ꯑꯏꯪꯕꯤ ꯁꯦꯅ ꯇꯧꯕꯅꯤ꯫ ꯑꯩꯅ ꯀꯔꯤꯒꯨꯝꯕ ꯑꯏꯪꯕꯤ ꯁꯦ ꯑꯣꯏꯔꯝꯃꯗꯤꯅꯦ, ꯅꯈꯖꯥꯏꯗꯣ ꯑꯣꯟ ꯑꯣꯟꯗ ꯈꯨꯄꯥꯛ ꯊꯥꯒꯗꯧꯅꯤ ꯅꯪ꯫ ꯀꯩꯅꯣ? ꯍꯣꯏ꯫ ꯀꯩꯅꯣ ꯃꯣꯏ ꯇꯥꯃꯣꯅ ꯉꯥꯡꯉꯤꯗꯨꯕꯣ? ꯅꯪ ꯌꯥꯝ ꯍꯦꯟꯃꯜꯂꯕꯅꯦ ꯍꯥꯏꯁꯦ꯫ ꯀꯣ? ꯅꯪ ꯌꯥꯝ ꯍꯦꯟꯃꯜꯂꯕꯅꯦ ꯍꯥꯏꯁꯤꯅꯦ ꯑꯩꯅ ꯍꯥꯏꯁꯦ꯫ ꯅꯠꯇꯦ, ꯑꯩꯅ ꯇꯧꯔꯤꯕ ꯑꯦꯛꯁꯟꯁꯤꯗ ꯊꯥꯒꯠꯀꯦꯗꯤ ꯂꯩꯇꯗꯅ ꯅꯨꯄꯤꯁꯤ, ꯅꯪꯅ ꯃꯤꯁꯛꯇ ꯑꯩꯕꯨ ꯍꯨꯜꯂꯤꯁꯤꯕꯨ ꯀꯔꯤꯒꯤꯅꯣ ꯍꯥꯏꯕꯅꯦꯕ? ꯅꯪꯒꯤ ꯅꯥꯄꯜꯗꯣ ꯈꯔ ꯍꯦꯟꯃꯜꯂꯦ ꯀꯣ꯫ ꯃꯗꯨ ꯌꯥꯝ ꯊꯨꯅ ꯍꯥꯏꯗꯣꯛꯑꯗꯤ ꯅꯪ ꯑꯐꯕ ꯑꯣꯏꯔꯣꯏ, ꯅꯪ ꯈꯪꯉꯨ ꯅꯪ꯫ ꯍꯩꯃꯥ꯫ ꯅꯪ ꯑꯐꯕ ꯑꯣꯏꯔꯣꯏ ꯍꯥꯏꯁꯤꯅꯤ꯫ ꯀꯩꯅꯣꯒꯤ ꯃꯣꯏ ꯇꯥꯃꯣꯅ ꯇꯧꯔꯤꯁꯤꯗꯤ ꯀꯩꯅꯣꯒꯤ ꯁꯤꯗ? ꯃꯣꯏ ꯇꯥꯃꯣꯅ ꯈꯜꯂꯤꯕꯁꯤꯕꯨ ꯅꯠꯇꯦ, ꯅꯨꯄꯤꯁꯤꯕꯨ ꯃꯣꯏ ꯇꯥꯃꯣꯅ ꯀꯔꯤꯅꯤ ꯍꯥꯏꯅ ꯈꯟꯒꯦꯕ? ꯑꯩꯅ ꯍꯥꯏꯔꯤꯕ ꯋꯥꯁꯤꯕꯨ ꯃꯁꯤꯒꯤ ꯃꯀꯣꯛꯁꯤꯗ ꯃꯆꯦꯠ ꯑꯃ ꯆꯪꯕ ꯉꯝꯗꯕ ꯃꯀꯣꯛꯁꯤꯕꯨ, ꯃꯁꯤꯕꯨ ꯀꯔꯝꯕ ꯃꯀꯣꯛꯅꯣ ꯃꯁꯤ ꯃꯀꯣꯛꯁꯤꯕꯨ? ꯑꯣ, ꯅꯣꯏꯒꯤ ꯈꯨꯅꯨꯡ ꯆꯨꯕ ꯀꯣꯛꯇꯨ ꯅꯠꯇꯤꯌꯦ ꯁꯤ ꯄꯥꯜꯂꯤꯁꯦ꯫ ꯁꯦ, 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 ꯁꯦ ꯐꯣꯔꯦꯟꯒꯤ ꯀꯣꯛ, ꯐꯣꯔꯦꯟꯒꯤ꯫ ꯅꯪꯒꯤ ꯐꯣꯔꯦꯟꯒꯤ ꯀꯣꯛꯇꯣ ꯅꯣꯡꯃꯗ ꯅꯣꯡꯃꯗ ꯅꯪ ꯆꯥꯏꯔꯛꯀꯗꯧꯔꯤꯕꯅꯤ, ꯅꯪ ꯈꯪꯉꯨ ꯅꯪ꯫ ꯅꯪ ꯆꯥꯏꯅꯤ ꯍꯥꯏꯁꯤꯅꯦ ꯑꯩꯅ꯫ ꯀꯩꯅꯣ ꯃꯣꯏ ꯇꯥꯃꯣꯅ ꯉꯥꯡꯉꯤ ꯃꯌꯥꯝ ꯑꯁꯤꯕꯣ? ꯍꯦ, ꯌꯥꯔꯦ꯫ ꯑꯩꯅ ꯃꯈꯥ ꯇꯥꯔꯨꯅꯨ, ꯃꯈꯥ ꯇꯥꯔꯨꯅꯨ ꯀꯣ꯫ ꯑꯩꯁꯦ ꯃꯇꯝ ꯄꯨꯝꯅꯃꯛꯇ ꯅꯪꯅ ꯍꯥꯏꯕ ꯋꯥ ꯑꯩ ꯌꯥꯗꯨꯅꯇ ꯂꯥꯛꯈꯤꯕꯅꯤ꯫ ꯌꯥꯏ, ꯌꯥꯏ ꯍꯥꯏꯗꯨꯅ ꯅꯪ ꯑꯩꯒꯤ ꯏꯊꯛꯇ ꯀꯥꯗꯨꯅ ꯅꯩꯗꯨꯅ ꯁꯥꯟꯅꯔꯛꯄꯗꯣ ꯑꯩ ꯅꯣꯡꯃꯇ ꯅꯣꯡꯃꯗꯤ ꯁꯥꯎꯔꯛꯄ ꯌꯥꯏꯅ ꯈꯜꯂꯨ ꯅꯪ꯫ ꯉꯥꯏꯈꯣ, ꯀꯣ, ꯑꯩꯅ ꯉꯥꯏꯈꯣ꯫ ꯍꯥꯏꯁꯤꯗꯤ꯫ ꯃꯣꯏ ꯇꯥꯃꯣꯅ ꯅꯨꯄꯤ ꯂꯩꯁꯥꯕꯤꯁꯤꯒꯤ ꯃꯤꯆꯪ ꯍꯥꯏꯔꯞ ꯄꯥꯟꯕ ꯋꯥꯒ ꯉꯥꯡꯉꯤꯁꯤꯕꯨ ꯃꯣꯏ ꯇꯥꯃꯣꯒ ꯀꯩ ꯃꯔꯤ ꯊꯣꯛꯅꯒꯦꯅꯦ? ꯃꯁꯤ ꯌꯦꯡꯉꯨꯅꯦ ꯃꯁꯦ꯫ ꯍꯥ? ꯃꯣꯏ ꯇꯥꯃꯣꯒ ꯀꯩ ꯃꯔꯤ ꯊꯣꯛꯅꯒꯦ? ꯑꯩꯅ ꯇꯨꯃꯤꯟ ꯂꯩꯌꯨ ꯂꯩꯔꯨꯗ꯭ꯔꯥ? ꯑꯩ ꯅꯉꯣꯟꯗ ꯀꯌꯥꯔꯛ ꯍꯥꯏꯔꯒꯦꯕ? ꯑꯩ ꯅꯉꯣꯟꯗ ꯀꯌꯥꯔꯛ ꯍꯟꯅ ꯍꯥꯏꯔꯒꯦ? ꯌꯨꯝꯁꯤꯗ ꯂꯥꯛꯏꯕ ꯃꯤꯁꯦ, ꯃꯥꯁꯤ ꯏꯆꯝ ꯆꯝꯅ ꯂꯥꯛꯄ ꯅꯠꯇꯦ, ꯅꯉꯣꯟꯗ ꯐꯖꯅ ꯍꯥꯏꯔꯕ ꯅꯠꯇ꯭ꯔꯕ ꯅꯪ? ꯑꯩꯅ ꯍꯟꯖꯤꯟ ꯍꯟꯖꯤꯟ ꯍꯥꯏꯔꯕ ꯅꯪ ꯌꯥꯗꯦꯕ ꯅꯪ꯫ ꯃꯁꯤ ꯅꯨꯄꯤꯁꯤꯅ ꯑꯩꯅ ꯌꯥꯝ ꯁꯥꯎꯅꯤꯡꯉꯤꯁꯦ꯫ ꯃꯁꯤ ꯍꯦꯛ ꯂꯥꯛꯄꯗꯒꯤ ꯃꯑꯣꯡ ꯑꯃ ꯇꯧꯈ꯭ꯔꯕꯅꯦ ꯁꯦ꯫ ꯃꯁꯤ ꯌꯦꯡꯉꯨ ꯃꯁꯦ꯫ ꯀꯩꯒꯤꯅꯣ ꯃꯥꯅ ꯃꯤ ꯑꯄꯠꯄꯤ ꯑꯁꯤꯕꯁꯤꯒꯤ ꯊꯕꯛ ꯈꯔ ꯇꯧꯔ ꯃꯥꯅ ꯑꯩꯉꯣꯟꯗ ꯁꯤꯡꯅꯔꯤꯁꯦ? ꯑꯔꯦ! ꯀꯩꯒꯤꯅꯣ ꯍꯥꯏꯕꯅꯦꯕ? ꯀꯅꯥꯅꯣ ꯅꯪꯅ ꯑꯄꯠꯄꯤ ꯍꯥꯏꯗꯣ? ꯍꯥ? ꯀꯅꯥꯅꯣ ꯅꯪꯅ ꯑꯄꯠꯄꯤ ꯍꯥꯏꯗꯣ? ꯑꯩ ꯐꯔꯕꯁꯨ ꯐꯠꯇ꯭ꯔꯕꯁꯨ ꯃꯍꯥꯛ ꯑꯁꯦ ꯑꯩꯕꯨ ꯍꯦꯛ ꯄꯣꯛꯄꯤꯔꯤꯕꯤ ꯑꯩꯒꯤ ꯏꯃꯥꯅꯦ꯫ ꯅꯪ ꯋꯥꯐꯝ ꯑꯗꯨ ꯅꯪ ꯑꯅꯤꯔꯛ ꯁꯨꯅ ꯍꯦꯛ ꯍꯥꯏꯔꯛꯄ ꯅꯪ ꯑꯩꯕꯨ ꯐꯠꯇꯦ ꯍꯥꯏꯌꯨ ꯅꯪ꯫ ꯁꯤꯗꯤ ꯄꯨꯔꯥ ꯃꯑꯣꯡ ꯑꯃ ꯇꯧꯔꯦꯅꯦ ꯁꯤꯗꯤ꯫ ꯀꯩꯅꯣ ꯃꯥꯅ ꯇꯧꯔꯤꯁꯤ ꯃꯑꯣꯡꯁꯤꯕꯣ? ꯌꯥꯔꯦ, ꯌꯥꯔꯦ꯫ ꯅꯍꯥꯟꯈꯩꯒ ꯃꯥꯟꯅꯗꯕ ꯋꯥꯒ ꯌꯥꯝ ꯉꯥꯡꯉꯤ꯫ ꯌꯥꯔꯦ꯫ ꯑꯩꯅ ꯇꯣꯛꯑꯣ ꯍꯥꯏꯗꯤ ꯇꯣꯛꯑꯣ꯫ ꯀꯔꯤ ꯋꯥ ꯃꯈꯥ ꯇꯥꯔꯅꯨꯀꯣ꯫ ꯀꯔꯤ ꯃꯔꯝꯒꯤꯅꯣ ꯋꯥ? ꯑꯩ ꯋꯥ ꯃꯈꯥ ꯇꯥꯔꯅꯨꯗꯤ ꯇꯥꯔꯅꯨ ꯍꯥꯏꯁꯤ꯫ ꯋꯥꯁꯤ ꯌꯥꯝ ꯉꯥꯡꯅꯤꯡꯉꯒꯗꯤ ꯌꯥꯝ ꯏꯅꯝꯃ, ꯑꯩ ꯀꯥꯗꯣ ꯋꯥꯏ ꯇꯩꯖꯔꯝꯃꯕꯅꯦ꯫ ꯉꯁꯥꯏꯅ ꯇꯧꯔꯗꯤ ꯊꯕꯛꯇꯨ ꯁꯤ ꯊꯣꯛꯈꯤꯗ꯭ꯔꯣ? ꯍꯥ? ꯋꯥ ꯊꯣꯛꯑꯒ ꯊꯕꯛ ꯊꯣꯛꯑꯦ ꯑꯗꯨꯅꯤꯅꯦ꯫ ꯀꯩ ꯀꯥꯟꯒꯦ? ꯍꯥ? ꯀꯔꯤ? ꯀꯔꯤ ꯀꯥꯟꯅꯒꯦꯒꯦ? ꯈꯣꯟ ꯈꯔ ꯀꯟꯈꯠꯅꯔꯒ ꯀꯔꯤ ꯀꯥꯟꯅꯒꯦ ꯍꯥꯏꯕꯅꯦꯕ? ꯀꯔꯤ ꯀꯥꯟꯅꯗꯕꯗ ꯀꯩꯅꯣ ꯇꯧꯔꯤꯁꯤꯕꯣ? ꯑꯁꯤ ꯀꯅꯥꯗ ꯃꯥꯅ ꯌꯦꯡꯉꯤꯁꯤ ꯇꯧꯔꯤꯁꯤ ꯌꯦꯡꯉꯨꯅꯦ꯫ ꯀꯅꯥꯗꯅꯣ ꯌꯦꯡꯉꯤꯗꯨꯕꯣ? ꯀꯅꯥꯗꯅꯣ ꯌꯦꯡꯉꯤꯗꯨꯕꯣ? ꯆꯥꯗꯣ ꯌꯦꯡꯉꯤꯗꯣ ꯀꯅꯥꯗꯅꯣ ꯍꯥꯏꯕꯅꯦꯕ? ꯇꯨꯃꯤꯟ ꯂꯩꯌꯣ꯫ ꯆꯠꯂꯣ꯫ ꯅꯪ ꯏꯃꯨꯡ ꯆꯪꯉꯣ, ꯆꯠꯂꯣ꯫ ꯑꯩ ꯆꯪꯉꯣꯏꯌꯦ꯫ ꯅꯪ ꯆꯪꯉꯣ, ꯆꯠꯂꯣ꯫ ꯑꯩ ꯏꯃꯨꯡ ꯆꯪꯉ ꯅꯪ ꯁꯤꯗ ꯀꯩꯗꯧꯒꯦ ꯍꯥꯏꯕꯅꯣꯕ? ꯑꯔꯦ, ꯅꯪ ꯇꯨꯃꯤꯟ ꯂꯩꯌꯣ꯫ ꯑꯩ ꯅꯪ ꯇꯨꯃꯤꯟ ꯂꯩꯌꯣ, ꯇꯩꯌꯣ, ꯅꯪ ꯇꯨꯃꯤꯟ ꯂꯩꯌꯣ꯫ ꯀꯩ? ꯇꯥꯃꯣ, ꯏꯅꯝꯃ, ꯉꯁꯤꯗꯤ ꯑꯩ ꯇꯥꯃꯣꯈꯣꯏ ꯏꯅꯝꯃꯈꯣꯏꯗ ꯀꯔꯤꯒꯨꯝꯕ ꯋꯥꯐꯝ ꯑꯃꯇꯪ ꯍꯧꯗꯣꯛꯆꯅꯤꯡꯕꯅꯤ꯫ ꯍꯥꯏꯌꯣ꯫ ꯀꯩ ꯂꯩꯔꯦ? ꯍꯦꯛꯇ ꯍꯥꯏꯌꯣ꯫ ꯇꯥꯃꯣ, ꯏꯃꯥꯁꯦ ꯍꯟꯗꯛ ꯃꯔꯛꯁꯦ ꯐꯤꯕꯝꯁꯦ ꯍꯦꯟꯅ ꯂꯨꯁꯤꯜꯂꯛꯄꯒꯗꯧ ꯇꯧꯏ꯫ ꯌꯥꯔꯒꯗꯤ ꯑꯐꯕ ꯗꯣꯛꯇꯔ ꯑꯃꯗ ꯑꯃꯨꯛꯇꯪ ꯇꯥꯟꯅꯔꯒ ꯌꯦꯡꯊꯣꯛꯍꯟꯅꯤꯡꯏ꯫ ꯍꯥꯏ, ꯍꯥꯏ, ꯍꯥꯏ꯫ ꯀꯅꯥ ꯀꯅꯥꯅꯣ ꯅꯪꯅ ꯁꯤꯗ ꯄꯣꯔꯛꯇꯅ ꯍꯤꯗꯥꯛ ꯅꯨꯡꯗꯥꯛ ꯌꯥꯝ ꯀꯥꯞꯇꯅ ꯇꯧꯈꯤꯗꯥꯏꯅꯦ? ꯑꯗꯨ ꯃꯉꯥꯏ ꯀꯩꯅꯣꯅꯦ? ꯌꯦꯡꯉꯁꯨ ꯐꯔꯔꯣꯏꯗꯧꯕꯅꯤꯅꯦ ꯑꯁꯦ, ꯈꯪꯉꯕ꯭ꯔꯥ? ꯑꯦꯍꯦ! ꯈꯔ ꯇꯧꯔꯤꯕꯗꯣ ꯌꯥꯝ ꯐꯔꯕꯅꯤ, ꯌꯥꯝ ꯇꯨꯃꯤꯟ ꯂꯩꯔꯨ, ꯀꯩꯗꯧꯔꯒꯦ ꯅꯪꯕꯣ? ꯑꯁ! ꯑꯁꯦꯡꯕꯒ ꯉꯥꯡꯕꯒ ꯑꯁꯤ ꯌꯥꯗ꯭ꯔꯦꯅꯦ꯫ ꯋꯥ ꯉꯥꯡꯒꯗꯧꯕꯒ ꯇꯟꯖꯜꯂꯛꯑꯦꯗ ꯇꯧꯔꯤꯁꯦ꯫ ꯏꯅꯝꯃ, ꯍꯣꯏ, ꯏꯃꯥꯁꯦ ꯁꯣꯟꯕꯨꯗꯤ ꯁꯣꯜꯂꯦ꯫ ꯑꯗꯨꯕꯨ ꯏꯃꯥ ꯍꯥꯏꯕꯁꯤꯗꯤ ꯏꯃꯥꯅꯤ꯫ ꯏꯃꯥꯗꯒꯤ ꯍꯦꯟꯕꯁꯤꯕꯨ ꯀꯔꯤ ꯑꯃꯨꯛ ꯂꯩꯔꯤꯒꯗꯒꯦ? ꯏꯃꯥꯒꯤ ꯊꯋꯥꯏꯅꯁꯨ ꯑꯃꯗꯤ ꯃꯆꯥ ꯑꯣꯏꯕ ꯑꯩꯈꯣꯏꯒꯤ ꯊꯋꯥꯏꯅꯁꯨ ꯄꯦꯟꯖꯕ ꯍꯥꯏꯕꯁꯦ ꯁꯤꯅ ꯂꯩꯕ ꯐꯪꯂꯣꯏꯗꯕ ꯊꯃꯣꯏꯗ ꯐꯥꯎꯕ ꯏꯍꯨꯜꯅꯤ, ꯏꯅꯝꯃ꯫ ꯑꯦ? ꯁꯤꯗꯤ ꯋꯥꯀꯥꯏ ꯉꯥꯡꯕ ꯌꯥꯝ ꯍꯩꯅ꯫ ꯉꯥꯏꯈꯣ, ꯉꯥꯏꯈꯣ꯫ ꯅꯁꯥꯒꯤ ꯅꯊꯧꯒꯤ ꯋꯥꯡꯃꯗꯒꯤ ꯋꯥ ꯉꯥꯡꯕ ꯌꯥꯕꯒꯤ ꯑꯌꯥꯕꯗꯣ ꯅꯉꯣꯟꯗ ꯀꯅꯥꯅ ꯄꯤ? ꯑꯦꯍꯦ! ꯍꯥ? ꯅꯉꯣꯟꯗ ꯀꯅꯥꯅ ꯄꯤꯒꯦ? ꯑꯩ ꯇꯨꯃꯤꯟ ꯂꯩꯔꯨꯁꯤ, ꯂꯩꯔꯨꯗꯅ꯫ ꯀꯩꯅꯣ ꯇꯧꯔꯤꯁꯤꯕꯣ? ꯃꯁꯤ꯫ ꯑꯍꯤꯡꯕꯤ, ꯑꯩ ꯇꯣꯟꯗꯣꯟꯕꯒ ꯑꯝꯇꯪ ꯇꯥꯟꯅꯔꯒ ꯀꯔꯤ ꯂꯩꯕꯒꯦ ꯍꯥꯏꯕꯗꯣ ꯑꯩꯈꯣꯏ ꯄꯨꯟꯅ ꯑꯃꯨꯛꯇꯪ ꯈꯟꯅꯁꯤ꯫ ꯑꯃꯃꯨꯛ ꯂꯥꯛꯑꯦ꯫ ꯑꯩꯅ ꯉꯁꯥꯏꯗꯒꯤ ꯀꯣꯏꯊꯤ ꯊꯤꯔꯨꯔꯤ꯫ ꯑꯗꯨꯒ ꯅꯪꯗꯤ ꯁꯤꯗ ꯀꯩꯗꯧꯔꯤꯕ? ꯑꯌꯤꯡꯕꯤ, ꯂꯥꯛꯑꯣ꯫ ꯑꯩꯅꯦ, ꯅꯉꯣꯟꯗ ꯊꯕꯛ ꯑꯝꯇ ꯁꯤꯟꯅꯔꯝꯒꯦ ꯂꯥꯛꯑꯣ꯫ ꯏꯅꯝꯃ, ꯀꯔꯤ ꯊꯕꯛꯅꯣ? ꯀꯩꯁꯨ ꯂꯩꯕ ꯅꯠꯇꯦꯗ꯫ ꯅꯣꯏꯗꯥꯒꯤꯅꯦ, ꯐꯨꯔꯤꯠ ꯁꯦꯝꯃꯒ, ꯈꯣꯡꯒ꯭ꯔꯥꯎ ꯁꯦꯝꯃꯒ, ꯅꯪꯅꯅꯦ꯫ ꯅꯣꯏꯗꯥ ꯀꯥꯅ ꯇꯧꯔꯤꯁꯦ꯫ ꯑꯝꯇ ꯁꯨꯗꯣꯛꯎꯁꯣ ꯆꯠꯂꯣ꯫ ꯏꯅꯝꯃ, ꯍꯌꯦꯡ ꯑꯣꯏꯅ ꯁꯨꯔꯁꯤ꯫ ꯉꯁꯤꯗꯤ ꯑꯩ ꯊꯕꯛ ꯑꯃ ꯆꯠꯀꯗꯧꯕ ꯂꯩꯔꯦ, ꯏꯅꯝꯃ꯫ ꯀꯔꯤ ꯊꯕꯛ? ꯍꯥ? ꯀꯔꯤ ꯊꯕꯛꯅꯣ? ꯁꯤ ꯁꯨꯔꯝꯗꯕ ꯌꯥꯔꯣꯏꯌꯦ꯫ ꯍꯣꯔꯦꯟ ꯍꯜꯂꯛꯑꯒꯅꯦ, ꯁꯨꯔꯝꯗꯦ ꯍꯥꯏꯗꯅ ꯋꯥ ꯊꯣꯛꯇꯣꯔꯤꯕ꯫ ꯍꯥꯏ, ꯍꯥꯏ, ꯍꯥꯏ꯫ ꯏꯁꯥ ꯏꯁꯥꯒꯤ ꯊꯕꯛꯁꯤꯗꯤꯅꯦ, ꯏꯁꯥ ꯏꯁꯥꯅ ꯈꯔ ꯈꯔ ꯇꯧꯕꯅꯗꯤ ꯐꯕꯅꯤꯀꯣ꯫ ꯐꯕꯅꯤ, ꯐꯕꯅꯤ꯫ ꯁꯕꯤꯅ ꯃꯃꯥ ꯅꯣꯡꯅꯔꯤꯕ ꯍꯥꯏꯕꯗꯨꯅꯤꯅꯦ꯫ ꯁꯕꯤꯗꯤ ꯀꯩꯅꯣ? ꯍꯥ? ꯁꯕꯤ ꯍꯥꯏꯕꯗꯤ ꯀꯩꯅꯣ ꯍꯥꯏꯕꯅꯦꯕ? ꯑꯣ, ꯁꯕꯤ ꯍꯥꯏꯕꯗꯤꯅꯦ, ꯁꯦ, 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 ꯃꯌꯥꯒ ꯌꯥꯝ ꯆꯥꯎꯕ, ꯎꯔꯛ ꯋꯥꯔꯛꯇꯒ ꯌꯥꯝ ꯂꯩꯕꯗꯣ, ꯍꯩꯃꯥ꯫ ꯑꯗꯨ ꯁꯕꯤ ꯀꯧꯕꯅꯤ꯫ ꯉꯥꯏꯈꯣ, ꯉꯥꯏꯈꯣ꯫ ꯅꯪꯅ ꯑꯩꯕꯨ ꯁꯕꯤꯒ ꯃꯥꯟꯅꯅ ꯎꯔꯤꯁꯤ ꯀꯔꯤꯒꯤꯅꯣ? ꯍꯥ? ꯅꯪꯅ ꯑꯩꯕꯨ ꯁꯕꯤꯒ ꯃꯥꯟꯅꯅ ꯎꯔꯤꯁꯤ ꯀꯔꯤꯒꯤꯅꯣ ꯍꯥꯏꯕꯅꯦꯕ? ꯎꯗꯦꯗ꯫ ꯏꯆꯦꯗꯤ ꯏꯆꯦ ꯑꯣꯏꯅ ꯑꯗꯨꯝ ꯎꯖꯩꯗ꯫ ꯋꯥꯒꯤ ꯋꯥꯄꯥꯡ ꯑꯣꯏꯅ ꯁꯨꯝ ꯍꯥꯏꯕꯩ ꯋꯥꯅꯤ ꯀꯩꯅꯣ꯫ ꯍꯦ! ꯋꯥ ꯉꯥꯡꯕꯗꯅꯦ ꯈꯔ ꯈꯔ ꯕ꯭ꯔꯦꯛ ꯐꯥꯎ꯫ ꯊꯛ ꯈꯥ ꯈꯔ ꯈꯔ ꯅꯥꯏꯌꯨꯀꯣ꯫ ꯅꯠꯇ꯭ꯔꯗꯤꯅꯦ ꯕꯦꯔꯥ ꯀꯥꯟꯅꯔꯛꯀꯅꯤ꯫ ꯀꯩꯅꯣ ꯕꯦꯔꯥ ꯀꯥꯔꯛꯀꯅꯤ ꯍꯥꯏꯔꯤꯁꯤꯅꯤꯀꯣ꯫ ꯏꯅꯝꯃꯅꯃꯛ ꯇꯣꯛꯄꯤꯔꯣ ꯌꯥꯔꯦ꯫ ꯑꯩ ꯐꯤ ꯑꯁꯦ ꯁꯨꯖꯔꯝꯃꯒꯦ꯫ ꯑꯗꯨꯕꯨ ꯏꯅꯝꯃ ꯑꯅꯤꯃꯛꯇ ꯑꯩ ꯉꯁꯤꯗꯤ ꯋꯥ ꯑꯃꯇ ꯍꯥꯏꯖꯒꯦ꯫ ꯀꯔꯤ ꯋꯥꯅꯣ? ꯑꯩ ꯊꯕꯛ ꯑꯁꯦ ꯃꯇꯝ ꯈꯔꯗꯤ ꯂꯦꯞꯇꯕ ꯌꯥꯔꯣꯏꯗꯧꯔꯦ꯫ ꯅꯪꯅ ꯁꯨꯗꯗꯤ ꯀꯅꯥ ꯁꯨꯒꯗꯣꯔꯤꯕ ꯑꯗꯨꯗꯤ? ꯃꯗꯨꯗꯤ ꯏꯅꯝꯃꯈꯣꯏꯅ ꯑꯗꯨꯝ ꯇꯥꯟꯅꯕꯤꯔꯣ꯫ ꯑꯩꯒꯤꯗꯤ ꯇꯉꯥꯏ ꯐꯗꯕꯅꯤ꯫ ꯍꯦ, ꯅꯪ ꯊꯕꯛꯇꯤ ꯂꯦꯞꯄ ꯌꯥꯔꯣꯏ꯫ ꯑꯗꯨꯒꯅꯦ, ꯅꯪꯒꯤ ꯊꯥꯒꯤ ꯁꯦꯜꯁꯨ ꯏꯆꯦꯅ ꯍꯦꯟꯒꯠꯂꯅꯤꯅ ꯍꯥꯏꯕꯅꯦ꯫ ꯆꯠꯂꯣꯍꯦ! ꯀꯩꯅꯣ ꯁꯤꯕꯣ? ꯀꯌꯥꯗ ꯉꯝꯃꯤꯅꯣ ꯃꯆꯤꯟ ꯑꯃ ꯄꯥꯜꯂꯦ, ꯄꯉꯥꯡ ꯉꯥꯡꯉꯤ ꯇꯧꯔꯤꯁꯤ ꯌꯦꯡꯉꯨꯅꯦ꯫ ꯑꯩꯅ ꯀꯔꯝ ꯀꯥꯟꯗ ꯍꯥꯏ, ꯍꯥ? ꯑꯩꯅ ꯁꯦꯜ ꯍꯥꯞꯀꯠꯀꯅꯤ ꯀꯔꯝ ꯀꯥꯟꯗ ꯍꯥꯏꯒꯦꯕ? ꯍꯥꯏꯔꯤꯗꯨꯗꯤ ꯏꯆꯦ꯫ ꯀꯌꯥꯗꯨꯅꯤ ꯃꯆꯤꯟꯁꯦ ꯑꯃꯨꯛꯀ ꯍꯟꯖꯤꯟ ꯉꯥꯡꯉꯤꯅꯦ, ꯍꯥꯏꯃ, ꯍꯥꯏꯃ꯫ ꯌꯥꯔꯦ, ꯌꯥꯔꯦ, ꯏꯅꯝꯃ ꯑꯅꯤꯃꯛ ꯇꯣꯛꯄꯤꯔꯣ꯫ ꯁꯦꯟꯒꯤꯗꯃꯛꯇ ꯅꯠꯆꯗꯦ꯫ ꯏꯅꯝꯃ, ꯑꯩꯗꯤ ꯁꯦꯟꯗ ꯉꯥꯔꯒ ꯍꯤꯡꯕ ꯄꯨꯟꯁꯤ ꯃꯍꯤꯡꯗꯣ ꯑꯩꯗꯤ ꯄꯥꯝꯖꯗꯦ꯫ ꯑꯩꯅ ꯄꯥꯝꯕꯗꯤ ꯃꯤꯅꯨꯡꯁꯤ ꯑꯗꯨꯅꯤ꯫ ꯃꯤꯅꯨꯡꯁꯤ ꯌꯥꯎꯗꯕ ꯄꯨꯟꯁꯤꯗꯨꯗꯤ ꯄꯨꯟꯁꯤ ꯅꯠꯇꯦ꯫ ꯃꯗꯨꯗꯤ ꯍꯤꯡꯕꯒꯤ ꯋꯥꯍꯟꯊꯣꯛ ꯂꯩꯇ꯭ꯔꯕ, ꯃꯍꯥꯎ ꯌꯥꯎꯗ꯭ꯔꯕ ꯄꯨꯟꯁꯤꯅꯤꯅꯦ, ꯏꯅꯝꯃ꯫ ꯃꯍꯥꯎ ꯌꯥꯎꯗ꯭ꯔꯕ ꯄꯨꯟꯁꯤ? ꯀꯩꯅꯣꯅꯦ ꯃꯥꯅ ꯉꯥꯡꯉꯝꯃꯤ ꯃꯌꯥꯝ ꯑꯁꯤ? ꯃꯤꯁꯤꯡꯁꯦ ꯈꯣꯏꯗꯧꯗ ꯁꯤꯛꯂꯨꯔꯕꯗꯤ ꯃꯁꯣꯡ ꯐꯪꯒꯟꯅꯔꯦꯗ꯫ ꯃꯥꯏꯁꯦ ꯑꯩꯉꯣꯟꯗ ꯌꯩꯔꯤꯅꯤꯅꯦ꯫ ꯃꯥꯏꯁꯦ ꯑꯩꯉꯣꯟꯗ ꯊꯥꯔꯝꯃꯤꯅꯦꯕ ꯁꯦ꯫ ꯀꯩꯅꯣꯅꯦ ꯉꯁꯤ ꯑꯏꯪꯕꯤꯅ ꯍꯥꯏꯔꯤꯕ ꯃꯌꯥꯝ ꯑꯁꯤ? ꯑꯩꯉꯣꯟꯗ ꯁꯤꯡꯅꯔꯛꯑꯗꯤ ꯅꯥꯄꯤ ꯇꯥꯒꯦꯗꯅꯤ꯫ ꯑꯗꯨꯒꯅꯦ, ꯅꯣꯏꯅ ꯉꯥꯡꯉꯤ ꯃꯌꯥꯝ ꯑꯗꯣ ꯅꯋꯥ ꯑꯝꯇ ꯂꯧꯗꯦ ꯑꯩꯅ꯫ ꯉꯥꯏꯈꯣ! ꯀꯔꯤ ꯍꯥꯏꯅꯣ ꯁꯤꯕꯣ? ꯑꯁꯤ ꯊꯥꯡꯀꯠꯂ ꯆꯤꯡꯒꯦꯗ ꯆꯠꯈꯤꯃꯤ ꯇꯧꯔꯤꯁꯤꯕꯣ꯫ ꯍꯦ, ꯍꯦ, ꯊꯦꯡꯒꯥꯏ, ꯊꯦꯡꯒꯥꯏ! ꯑꯣ, ꯐꯩ, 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 ꯐꯩ꯫ ꯐꯩꯌꯦꯕ ꯅꯣꯏ꯫ ꯃꯤ ꯑꯁꯨꯛ ꯌꯥꯝ ꯎꯁꯤꯠꯇꯕꯁꯤꯕꯨ꯫ ꯍꯦ, ꯍꯦ, ꯍꯦ! ꯒꯥꯔꯤꯗꯣ ꯑꯍꯟꯕꯅꯤꯀꯣ꯫ ꯅꯣꯏꯅ ꯂꯩꯕ ꯉꯝꯕ ꯅꯠꯇꯦ꯫ ꯐꯩꯌꯦꯕ ꯅꯣꯏ꯫ ꯅꯣꯏ ꯐꯩꯌꯦꯕ꯫ ꯑꯩꯈꯣꯏ ꯅꯨꯄꯤꯅ ꯉꯔꯥꯡꯗ ꯑꯣꯔꯗꯔ ꯇꯧꯔꯝꯃꯦꯕ ꯐꯤꯁꯦ ꯂꯩꯔꯒ ꯑꯩ ꯊꯣꯛꯂꯛꯄꯗ ꯉꯥꯏꯅꯦꯕ꯫ ꯊꯣꯛꯂꯛꯄꯗ ꯊꯥꯡꯀꯠꯂꯒ ꯍꯦꯛꯇ ꯆꯤꯡꯉ ꯆꯠꯈꯤꯃꯦ꯫ ꯑꯩ ꯈꯣꯏꯗꯧꯁꯦ ꯁꯥꯎꯒꯗ꯭ꯔꯗꯤ ꯉꯁꯤꯗꯤ꯫ ꯐꯩ, ꯐꯩ, ꯐꯩ꯫ ꯑꯩ ꯇꯣꯟꯗꯣꯟꯕ꯫ ꯃꯥꯙꯣ! ꯃꯥꯙꯣ! ꯑꯩ ꯀꯩꯗꯧꯔꯦ? ꯃꯥꯙꯣ! ꯃꯥꯙꯣꯕꯨ ꯇ꯭ꯔꯥꯐꯤꯛ ꯄꯨꯂꯤꯁꯀꯤ DSPꯗꯣ ꯈꯪꯅꯩꯗꯥꯏꯅꯦ? ꯈꯪꯅꯩ, ꯀꯔꯤꯒꯤꯅꯣ? ꯁꯤꯗ ꯑꯝꯇ ꯂꯥꯛꯄꯤꯌꯨ꯫ ꯍꯩ, ꯀꯩ? ꯇꯨ, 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 ꯌꯦꯡꯉꯨꯅꯦ꯫ ꯑꯩꯒꯤ ꯅꯝꯕꯔ ꯊꯥꯗꯦꯕ ꯅꯍꯥꯟꯗ ꯂꯧꯔꯤꯕ ꯒꯥꯔꯤꯁꯦ꯫ ꯊꯥꯡꯀꯠꯂ ꯆꯤꯡꯉ ꯆꯠꯈꯤꯁꯦ ꯌꯦꯡꯉꯣ꯫ ꯑꯁꯤꯕꯨ ꯅꯪꯒꯤꯔꯣ? ꯁꯤꯁꯦ ꯃꯥꯙꯣ꯫ ꯁꯤ ꯄꯣꯠꯁꯦ, ꯑꯁꯤ ꯗꯨꯀꯥꯟꯁꯤ ꯂꯧꯔꯒ ꯊꯣꯛꯂꯛꯄꯗ ꯉꯥꯏꯅꯤꯃꯤ꯫ ꯊꯣꯛꯂꯛꯄꯗ ꯍꯦꯛꯇ ꯆꯤꯡꯉ ꯆꯠꯈꯤꯅꯤ ꯃꯥꯙꯣ꯫ ꯑꯩ ꯒꯥꯔꯤꯗꯣ ꯅꯪꯅ ꯃꯐꯝ ꯆꯥꯗꯅ ꯈꯥꯝꯃꯝꯕꯩ ꯑꯣꯏꯅꯤ꯫ ꯃꯥꯙꯣ, ꯃꯥꯙꯣ, ꯑꯇꯩ ꯂꯥꯏꯔꯤꯁꯦ꯫ ꯐꯣꯟ ꯑꯃ ꯇꯧꯕꯤꯌꯣꯕ꯫ ꯁꯦ, DSPꯗ ꯐꯣꯟ ꯑꯃ ꯇꯧꯕꯤꯌꯣ, ꯃꯥꯙꯣ꯫ ꯉꯥꯏꯈꯣ, ꯀꯩ? ꯃꯥꯙꯣ, ꯁꯦ, ꯑꯩ ꯃꯣꯏꯁꯨ ꯆꯞ ꯆꯥꯅ ꯑꯩ ꯂꯥꯛꯅꯒꯦꯕ꯫ ꯃꯣꯏꯁꯦ ꯑꯩ ꯐꯖꯅꯗꯤ ꯍꯥꯏꯕꯅꯦꯕ꯫ ꯁꯦ, ꯒꯥꯔꯤꯗꯣ ꯊꯅꯝꯃꯨ, ꯑꯩ ꯅꯣꯏꯒꯤ ꯇꯧꯐꯝ ꯊꯣꯛꯄꯗꯣ ꯇꯧꯒꯦꯅ ꯑꯩ ꯐꯖꯅ ꯍꯥꯏꯕꯅꯦꯕ꯫ ꯌꯥꯗꯦ, ꯀꯣꯜꯂꯒ ꯍꯦꯛꯇ ꯆꯤꯡꯉ ꯆꯠꯈꯤꯅꯤ ꯃꯣꯏ꯫ ꯃꯁꯤꯗ ꯅꯪꯅ ꯀꯔꯤꯒꯤꯅꯣ ꯑꯗꯨ ꯌꯥꯝ ꯁꯥꯎꯔꯤꯗꯤ? ꯀꯩꯅꯣ ꯃꯥꯙꯣ, ꯁꯤꯗꯕꯨ ꯁꯥꯎꯗꯗꯤ ꯀꯩꯅꯣꯅꯦ? ꯃꯤꯒꯤꯗꯤ ꯔꯨꯜꯅꯤꯅꯦ꯫ ꯃꯤꯒꯤ ꯔꯨꯜꯗꯣ ꯑꯩꯈꯣꯏꯅ ꯉꯥꯛꯅ ꯆꯠꯂꯒꯗꯤ ꯃꯣꯏꯅ ꯑꯩꯈꯣꯏꯒꯤ ꯊꯛꯇ ꯀꯔꯤꯒꯨꯝꯕ ꯑꯝꯇ ꯇꯧꯕ ꯌꯥꯕ ꯅꯠꯇꯦꯅꯦ꯫ ꯅꯪꯒꯤ DSPꯗꯨꯗꯤ ꯊꯝꯕꯨ ꯊꯝꯈꯣ꯫ ꯃꯥꯙꯣ꯫ ꯃꯟꯇ꯭ꯔꯤ, ꯀꯃꯤꯁꯅꯔ, ꯃꯥꯝꯇꯣꯟ ꯂꯣꯏ ꯈꯪꯅꯩ꯫ ꯑꯗꯨꯕꯨ ꯇꯣꯟꯗꯣꯟꯕ, ꯃꯁꯤꯒꯤ ꯃꯇꯥꯡꯗ ꯑꯩ ꯃꯤꯉꯣꯟꯗ ꯍꯥꯏꯖꯕꯗꯨꯗꯤ ꯑꯩ ꯄꯥꯝꯗꯦ꯫ ꯌꯥꯔꯦ, ꯌꯥꯔꯦ, ꯌꯥꯔꯦ꯫ ꯑꯩꯒꯤꯁꯨ ꯃꯤ ꯌꯥꯝ ꯂꯩꯈ꯭ꯔꯖꯥꯠꯅꯤꯗ꯫ ꯃꯥꯝꯇꯣꯟ ꯍꯥꯟꯅ ꯊꯦꯡꯅꯕꯗꯨꯗ ꯃꯥꯝꯇꯣꯟ ꯑꯗꯨꯛ ꯍꯥꯏꯕꯩ ꯋꯥꯅꯤ꯫ ꯑꯦ, ꯌꯥꯔꯦ, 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 ꯌꯥꯔꯦ꯫ ꯌꯥꯔꯤꯕ ꯃꯈꯩ ꯑꯁꯤꯒꯨꯝꯕ ꯑꯔꯥꯟꯕ ꯊꯕꯛꯀꯤꯗꯃꯛ ꯅꯪ ꯃꯤꯉꯣꯟꯗ ꯍꯥꯏꯖꯒꯅꯨꯅꯦ꯫ ꯑꯗꯨꯒꯤ ꯁꯔꯨꯛ ꯑꯣꯐꯤꯁꯇ ꯆꯠꯂꯣ꯫ ꯑꯗꯨꯒ "ꯑꯩ ꯁꯣꯏꯈ꯭ꯔꯦ, ꯃꯇꯨꯡꯗ ꯑꯃꯨꯛ ꯍꯟꯅ ꯇꯧꯖꯔꯔꯣꯏ, ꯍꯟꯗꯛꯀꯤ ꯁꯤꯝꯇꯪꯗꯤ ꯉꯥꯛꯄꯤꯌꯣꯅ" ꯐꯖꯅ ꯍꯥꯏꯔꯨꯆꯣ꯫ ꯆꯠꯂꯣ, ꯃꯔꯥꯏ ꯌꯥꯖꯔꯛꯀꯅꯤ꯫ ꯑꯩ ꯇꯣꯟꯗꯣꯟꯕꯅꯦ꯫ ꯇꯣꯟꯗꯣꯟꯕꯅ ꯉꯁꯤꯐꯥꯎ ꯃꯅꯨꯡꯗ ꯀꯅꯥꯒꯨꯝꯕ ꯃꯐꯝꯗ ꯍꯥꯏꯖꯕ ꯅꯣꯟꯖꯕ ꯍꯥꯏꯁꯦ ꯈꯛ ꯇꯧꯔꯛꯇꯦ꯫ ꯀꯩꯗꯧꯕꯩ ꯍꯥꯏꯖꯗꯣꯏꯅꯣ? ꯃꯗꯨꯒꯤ ꯅꯥꯄꯟꯗꯨꯅꯅꯦ ꯅꯪꯅ ꯅꯣꯡꯃ ꯅꯣꯡꯃꯒꯤ ꯂꯩꯈꯥ ꯇꯥꯔꯛꯀꯗꯧꯕ꯫ ꯃꯥꯝꯇꯣꯟ, ꯃꯥꯝꯇꯣꯟ ꯋꯥꯗꯨ ꯃꯔꯨ ꯑꯃ ꯏꯔꯩ ꯂꯩꯔꯦꯀꯣ꯫ ꯇꯣꯟꯗꯣꯟꯕ! ꯁꯥꯎꯅꯨ, ꯁꯥꯎꯅꯨ, ꯁꯥꯎꯅꯨ꯫ ꯅꯪ ꯅꯁꯥꯅ ꯅꯁꯥꯕꯨ ꯍꯟꯊꯅ ꯑꯃꯨꯛꯇꯪꯗꯤ ꯌꯦꯡꯖꯧ, ꯇꯣꯟꯗꯣꯟꯕ꯫ ꯌꯨꯝꯗ, ꯏꯃꯨꯡꯗ ꯑꯃꯗꯤ ꯃꯄꯥꯟꯗ ꯅꯪꯅ ꯑꯃꯗꯤ ꯅꯣꯏꯅ ꯇꯧꯔꯤꯕ ꯊꯕꯛꯁꯤꯡ ꯑꯃꯗꯤ ꯈꯜꯂꯤꯕ ꯋꯥꯈꯜꯁꯤꯡ ꯑꯗꯣ ꯆꯨꯝꯃꯤ ꯂꯥꯜꯂꯤ ꯍꯥꯏꯅ꯫ ꯃꯥꯝꯇꯣꯟ, ꯑꯩ ꯆꯠꯂꯒꯦ꯫ ꯉꯥꯏꯈꯣ꯫ ꯋꯥꯔꯤ ꯁꯥꯒꯗꯕ ꯂꯩꯔꯤ꯫ ꯀꯣꯟꯅ ꯍꯥꯏꯅꯔꯁꯤ꯫ ꯀꯣꯟꯕ ꯌꯥꯔꯣꯏ꯫ ꯀꯩ ꯋꯥꯔꯤꯅꯣ? ꯅꯃꯥꯗꯤ ꯀꯝꯗꯧꯔꯤ? ꯑꯩ ꯈꯪꯗꯦ꯫ ꯆꯥꯛ ꯏꯁꯤꯡ ꯐꯖꯅ ꯆꯥꯔꯤꯕ꯭ꯔꯥ? ꯆꯥꯔꯝꯒꯅꯤꯅ꯫ ꯑꯩ ꯈꯪꯗꯦ꯫ ꯄꯤꯖꯕꯤꯅ ꯈꯪꯕꯅꯤ꯫ ꯅꯪꯕꯨ ꯍꯦꯛ ꯄꯣꯛꯂꯤꯕꯤ ꯅꯃꯥꯗꯨꯅ ꯐꯃꯨꯡ ꯃꯊꯛꯇ ꯌꯥꯝꯐꯛ ꯇꯥꯗꯨꯅ ꯍꯤꯞꯇꯨꯅ ꯂꯩꯔꯕ ꯐꯥꯎꯕꯗꯁꯨ ꯅꯣꯡꯃꯇ "ꯏꯃꯥ ꯀꯝꯗꯧꯔꯤ?" ꯍꯥꯏꯅ ꯍꯪꯅꯤꯡꯗꯕ ꯅꯪꯁꯤꯕꯨ ꯀꯔꯝꯕ ꯃꯈꯜꯒꯤ ꯃꯆꯥꯅꯣ? ꯃꯥꯝꯇꯣꯟ, ꯃꯐꯝꯁꯤ ꯕꯖꯥꯔꯅꯦ꯫ ꯃꯥꯝꯇꯣꯟ ꯑꯉꯥꯡꯒꯤ ꯋꯥꯗꯨꯕꯨ ꯃꯐꯝꯁꯤꯗ ꯍꯥꯏꯕ ꯌꯥꯔꯤꯕ꯭ꯔꯕ? ꯑꯦ, ꯃꯃꯥꯒ ꯃꯆꯥꯒ ꯂꯩꯅꯔꯤꯕ ꯃꯔꯤꯒꯤ ꯃꯇꯥꯡꯗ ꯋꯥꯍꯩ ꯑꯃ ꯑꯅꯤꯗꯪ ꯍꯥꯏꯅꯕꯁꯤꯕꯨ ꯃꯐꯝ ꯃꯇꯝ ꯆꯥꯕ ꯆꯥꯗꯕ ꯍꯥꯏꯕ ꯑꯃꯨꯛ ꯂꯩꯕ꯭ꯔꯣ? ꯃꯥꯝꯇꯣꯟ, ꯃꯥꯝꯇꯣꯟꯒꯤꯗ ꯃꯔꯧ ꯑꯃ ꯏꯔꯩ ꯂꯩꯔꯦ꯫ ꯋꯥꯁꯦ ꯀꯣꯟꯅ ꯍꯥꯏꯅꯕꯅ ꯐꯅꯤ, ꯃꯥꯝꯇꯣꯟ꯫ ꯑꯣꯀꯦ, ꯑꯣꯀꯦ, ꯑꯣꯀꯦ꯫ ꯆꯠꯂꯣ꯫ ꯑꯗꯨꯒ ꯅꯈꯣꯏ ꯅꯈꯣꯏꯒꯤ ꯅꯨꯄꯤ ꯑꯉꯥꯡꯗꯒꯤ ꯍꯦꯟꯅ ꯎꯕ ꯉꯝꯗꯕ ꯅꯈꯣꯏꯒꯤ ꯅꯃꯤꯠꯁꯤꯡ ꯑꯗꯨꯗꯤ ꯐꯖꯅꯗꯤ ꯂꯥꯌꯦꯡꯊꯣꯛꯎ꯫ ꯅꯠꯇ꯭ꯔꯕꯗꯤ ꯑꯩꯈꯣꯏ ꯅꯣꯡꯃꯗꯤ ꯅꯁꯥꯗ ꯅꯥꯐꯤ ꯊꯣꯡꯗꯅ ꯁꯣꯔꯣꯛ ꯊꯣꯔꯛꯄ ꯌꯥꯏ꯫ ꯆꯠꯈ꯭ꯔꯣ꯫ ꯃꯥꯝꯇꯣꯟ! ꯑꯩꯅ ꯍꯥꯏꯔꯤꯁꯦ ꯅꯌꯥꯝꯕꯗꯁꯨ ꯇꯝꯃꯨ꯫ ꯑꯗꯨꯒ ꯅꯣꯏ ꯅꯣꯏ ꯅꯨꯄꯤꯁꯤꯡꯗꯁꯨ ꯇꯝꯃꯨ꯫ ꯑꯁꯨꯛ ꯃꯆꯣꯡ ꯄꯥꯛ ꯅꯥꯏꯗꯕ ꯑꯉꯥꯡꯁꯤꯡ ꯑꯁꯤ ꯑꯩꯒꯤ ꯍꯦꯛ ꯏꯆꯦꯅ ꯄꯣꯛꯄꯅꯤꯀꯣ꯫ ꯃꯈꯣꯏ ꯅꯣꯡꯃꯗꯤ ꯁꯣꯏꯗꯅ ꯋꯥꯈꯜ ꯇꯥꯔꯛꯈꯤꯒꯅꯤ꯫ ꯌꯦꯡꯕ ꯇꯥꯏ꯫ ꯑꯌꯤꯡꯕꯤ! ꯍꯩ, ꯁꯣꯝꯗ ꯑꯝꯇ ꯂꯥꯛꯈꯣ꯫ ꯑꯪꯀꯜ, ꯈꯨꯔꯨꯝꯖꯔꯤ, ꯑꯪꯀꯜ꯫ ꯌꯥꯔꯦ, ꯌꯥꯔꯦ, ꯌꯥꯔꯦ꯫ ꯅꯪꯕꯨ ꯀꯗꯥꯏ ꯆꯠꯂꯨꯏꯅꯣ? ꯑꯪꯀꯜ, ꯑꯩ ꯊꯕꯛ ꯑꯃ ꯆꯠꯆꯔꯨꯕꯅꯤ꯫ ꯅꯪꯗꯤ ꯀꯝꯗꯧꯔꯤ? ꯑꯪꯀꯜ, ꯑꯩꯒꯤ ꯏꯊꯧ ꯅꯤꯡꯊꯤꯖꯅ ꯄꯥꯡꯊꯣꯛꯆꯔꯤ꯫ ꯚꯦꯔꯤ ꯒꯨꯗ꯫ ꯑꯗꯨꯕꯨ ꯍꯧꯖꯤꯛꯃꯛꯀꯤ ꯑꯣꯏꯅꯗꯤ ꯑꯍꯣꯡꯕ ꯊꯣꯏꯗꯣꯛꯅ ꯂꯩꯇꯦ꯫ ꯑꯌꯤꯡꯕꯤ, ꯑꯑꯣꯟꯕꯗꯣ ꯅꯣꯡꯃꯗꯤ ꯁꯣꯏꯗꯅ ꯂꯥꯛꯀꯅꯤ꯫ ꯅꯪ ꯀꯔꯤꯝꯇ ꯈꯜꯂꯨꯅꯨ꯫ ꯑꯩꯈꯣꯏ ꯃꯇꯝ ꯑꯗꯨ ꯐꯥꯎꯕ ꯋꯥꯔꯕꯁꯨ ꯋꯥꯅ ꯉꯥꯏꯕ ꯇꯥꯕꯅꯤ꯫ ꯀꯀꯥ ꯈꯪꯉꯤ, ꯅꯪ ꯀꯝꯄꯤꯇꯤꯇꯤꯚ ꯑꯦꯛꯖꯥꯝ ꯑꯃ ꯊꯥꯈ꯭ꯔꯦ ꯍꯥꯏꯕ꯫ ꯃꯗꯨꯒꯤ ꯔꯤꯖꯜ ꯁꯣꯏꯗꯅ ꯃꯥꯏ ꯄꯥꯛꯀꯅꯤ꯫ ꯃꯔꯝꯗꯤ ꯃꯤꯒꯤ ꯃꯤꯅꯨꯡꯁꯤ, ꯃꯤꯕꯨ ꯅꯨꯡꯁꯤꯕ, ꯃꯤꯒꯤꯗꯃꯛ ꯀꯠꯊꯣꯛꯄ ꯉꯝꯕ ꯅꯪꯒꯤ ꯋꯥꯈꯜ ꯑꯗꯣ ꯄꯨꯝꯅꯃꯛꯄꯨ ꯁꯦꯝꯕꯤꯔꯤꯕ ꯏꯁꯣꯔ ꯃꯍꯥꯛꯅ ꯁꯣꯏꯗꯅ ꯈꯪꯂꯝꯒꯅꯤꯀꯣ꯫ ꯑꯪꯀꯜ꯫ ꯑꯩꯅ ꯈꯜꯂꯤ, ꯅꯪꯒꯨꯝꯕ ꯃꯤꯁꯛ ꯑꯃꯅ ꯁꯔꯀꯥꯔꯒꯤ ꯃꯦꯆꯤꯅꯔꯤ ꯑꯃ ꯑꯣꯏꯔꯛꯂꯕꯗꯤ, ꯅꯣꯡꯃ ꯅꯠꯇ꯭ꯔꯒ ꯅꯣꯡꯃꯗꯤ ꯇꯪꯗꯨ ꯂꯩꯇꯥꯗ꯭ꯔꯤꯕ ꯁꯃꯥꯖ ꯑꯁꯤꯒꯤ ꯑꯐꯕ ꯈꯔꯗꯪ ꯑꯣꯏꯔꯕꯁꯨ ꯇꯧꯔꯛꯀꯅꯤ ꯍꯥꯏꯕꯁꯦ ꯀꯀꯥꯒꯤ ꯊꯥꯖꯕꯅꯤꯀꯣ꯫ ꯍꯣꯏ꯫ ꯑꯗꯨ ꯉꯥꯏꯈꯣ, ꯅꯪ ꯋꯥꯔꯕꯁꯨ ꯋꯥꯅ ꯏꯕꯥꯏꯒꯤ ꯌꯨꯝꯗꯨꯗ ꯃꯇꯝ ꯈꯔꯗꯪ ꯂꯩꯇꯕ ꯌꯥꯗꯦꯀꯣ, ꯏꯕꯦꯝꯃ꯫ ꯃꯁꯤ ꯀꯀꯥꯒꯤ ꯅꯉꯣꯟꯗ ꯁ꯭ꯄꯦꯁꯦꯜ ꯔꯤꯀ꯭ꯋꯦꯁꯅꯤ꯫ ꯍꯣꯏ, ꯑꯪꯀꯜ꯫ ꯑꯗꯣ ꯀꯀꯥꯁꯤ ꯅꯪꯒ ꯑꯔꯨꯕ ꯋꯥꯐꯝ ꯈꯔꯗꯪ ꯈꯟꯅꯅꯤꯡꯕꯅꯤ, ꯑꯗꯨꯕꯨ ꯃꯐꯝ ꯆꯥꯗ꯭ꯔꯦ꯫ ꯑꯗꯨ ꯇꯣꯟꯗꯣꯟꯕꯗꯨꯁꯨ ꯍꯧꯖꯤꯛꯇ ꯀꯀꯥꯒ ꯀꯟꯕ ꯋꯥ ꯈꯔ ꯍꯥꯏꯅꯈꯤꯕꯅꯤ꯫ ꯃꯥ ꯁ꯭ꯋꯥꯏꯗ ꯂꯩꯈꯤ꯫ ꯑꯗꯨꯅꯅꯦ, ꯀꯀꯥ ꯆꯠꯂꯒꯦꯀꯣ꯫ ꯍꯣꯏ, ꯀꯀꯥ꯫ ꯅꯪꯕꯨ ꯒꯥꯔꯤꯒ ꯌꯥꯎꯔꯛꯄ꯭ꯔꯣ? ꯌꯥꯎꯔꯛꯇꯤꯌꯦ꯫ ꯌꯥꯅꯤ ꯀꯀꯥ, ꯑꯩ ꯁꯨꯝ ꯆꯠꯈ꯭ꯔꯒꯦ, ꯌꯥꯅꯤ꯫ ꯑꯣ, ꯌꯥꯗꯧꯔꯗꯤ ꯀꯀꯥ ꯈꯔ ꯍꯥꯜꯂꯝꯃꯒꯦꯀꯣ꯫ ꯍꯣꯏ, ꯀꯀꯥ꯫ ꯑꯌꯤꯡꯕꯤ꯫ ꯑꯩꯒꯤ ꯑꯦꯛꯖꯥꯝꯗꯣ꯫ ꯑꯩꯒꯤ ꯑꯦꯛꯖꯥꯝ ꯁꯥꯊꯤꯅ ꯅꯨꯡꯉꯥꯏꯈꯤ꯫ ꯑꯩ ꯁꯣꯏꯗꯅ ꯃꯥꯏ ꯄꯥꯛꯂꯛꯀꯅꯤ ꯈꯜꯂꯤ꯫ ꯑꯩꯅꯁꯨ ꯈꯜꯂꯤ, ꯅꯍꯥꯛ ꯁꯣꯏꯗꯅ ꯃꯥꯏ ꯄꯥꯛꯀꯅꯤ ꯍꯥꯏꯕ꯫ ꯑꯌꯤꯡꯕꯤ, ꯑꯩ ꯅꯪꯒꯤ ꯂꯃꯟ ꯆꯥꯎꯅ ꯇꯣꯜꯂꯦ꯫ ꯑꯍꯥꯟꯕꯗꯗꯤ ꯑꯩꯅ ꯅꯪꯕꯨ ꯆꯝꯅ ꯈꯜꯂꯨꯕꯅꯤ, ꯑꯗꯨꯕꯨ ꯅꯪꯗꯤ ꯑꯁꯝꯕꯤ ꯑꯃ ꯑꯣꯏꯔꯝꯗ꯭ꯔꯦ꯫ ꯀꯩ ꯑꯣꯏꯔꯝꯃꯕ? ꯇꯁꯦꯡꯅꯃꯛ ꯅꯍꯥꯛꯇꯤ ꯑꯩꯒꯤ ꯏꯁꯣꯔꯅꯤ꯫ ꯑꯦ, ꯑꯗꯨꯝꯅ ꯍꯥꯏꯕꯤꯒꯅꯨ꯫ ꯇꯧꯏꯗꯤ ꯑꯩꯗꯤ ꯅꯪꯒꯤ ꯃꯇꯦꯡ ꯑꯃꯠꯇꯁꯨ ꯄꯥꯡꯈꯤꯗꯦ꯫ ꯅꯪꯒꯤꯗꯃꯛꯇ ꯑꯩꯅ ꯀꯔꯤꯁꯨ ꯇꯧꯈꯤꯕ ꯂꯩꯇꯦꯅ꯫ ꯅꯪꯅꯗꯤ ꯈꯪꯗꯕ, ꯑꯗꯨꯕꯨ ꯅꯪꯒꯤ ꯋꯥꯍꯩ ꯈꯨꯗꯤꯡꯅꯗꯤ ꯑꯩꯉꯣꯟꯗ ꯑꯅꯧꯕ ꯊꯧꯅꯥ ꯄꯤꯗꯨꯅ ꯑꯩꯕꯨ ꯍꯦꯟꯅ ꯍꯦꯟꯅ ꯍꯩꯅꯤꯡꯍꯟꯈꯤ꯫ ꯁꯦ꯫ ꯇꯁꯦꯡꯅꯃꯛꯇꯤ ꯑꯩꯒꯤ ꯄꯨꯟꯁꯤꯁꯦ ꯃꯅꯤꯡ ꯍꯟꯗꯨꯅ ꯆꯠꯂꯨꯔꯕꯅꯤ꯫ ꯑꯗꯨꯕꯨ ꯑꯩ ꯉꯁꯤꯗꯤ ꯌꯥꯝ ꯅꯨꯡꯉꯥꯏꯔꯦ꯫ ꯑꯩꯒꯤ ꯍꯣꯡꯂꯛꯂꯤꯕ ꯄꯨꯟꯁꯤꯁꯦ ꯅꯪꯒꯤ ꯈꯨꯗꯣꯜꯅꯤ꯫ ꯃꯁꯤꯃꯗꯤ ꯑꯩꯒꯤ ꯄꯨꯟꯁꯤꯗ ꯀꯥꯎꯕ ꯉꯝꯂꯔꯣꯏ꯫ ꯑꯗꯨꯅꯅꯤ ꯑꯩꯅ ꯅꯪꯒꯤ ꯂꯃꯟ ꯆꯥꯎꯅ ꯇꯣꯜꯂꯦꯅ ꯍꯥꯏꯔꯤꯁꯦ꯫ ꯑꯩꯅ ꯅꯪꯒꯤ ꯄꯨꯟꯁꯤꯕꯨ ꯑꯍꯣꯡꯕ ꯑꯃ ꯑꯣꯏꯔꯛꯅꯕ ꯄꯥꯝꯈꯤꯕꯁꯦ ꯅꯪꯒ ꯌꯨ ꯉꯥꯎꯗꯨꯅ ꯊꯦꯡꯅꯈꯤꯕ ꯅꯨꯃꯤꯠ ꯑꯗꯨꯗꯅꯤ꯫ ꯑꯗꯨꯕꯨ ꯑꯁꯨꯛ ꯌꯥꯝꯅ ꯇꯦꯜꯂꯕ ꯃꯇꯝ ꯑꯁꯤꯗ ꯑꯁꯨꯛ ꯊꯨꯅ ꯍꯣꯡꯂꯛꯂꯤꯕꯁꯤꯗꯤ ꯅꯪꯒꯤ ꯍꯣꯠꯅꯖꯃꯟꯅꯤ꯫ ꯑꯦ, ꯍꯣꯏ, ꯑꯗꯣ ꯀꯔꯤꯒꯤꯅꯣ ꯅꯪꯅ ꯈꯨꯔꯥꯇꯣꯟ ꯌꯨꯝ ꯊꯥꯗꯣꯛꯑ ꯆꯠꯂꯤꯗꯨꯕꯣ? ꯑꯣ, ꯑꯩ ꯃꯗꯨ ꯅꯉꯣꯟꯗ ꯇꯥꯛꯂꯝꯗꯔꯤ꯫ ꯍꯣꯏ꯫ ꯅꯪꯒꯤ ꯑꯦꯛꯖꯥꯝ ꯃꯌꯥ ꯑꯣꯏꯕꯗꯨꯗ ꯑꯩ ꯅꯉꯣꯟꯗ ꯍꯥꯏꯔꯝꯗ꯭ꯔꯕꯅꯤ꯫ ꯍꯣꯏ, ꯑꯗꯨꯕꯨꯗꯤ ꯀꯩꯁꯨ ꯀꯥꯏꯗꯦꯗ꯫ ꯑꯗꯣ ꯃꯔꯝꯗꯨꯗꯤ ꯑꯩꯁꯨ ꯈꯪꯅꯤꯡꯉꯤ꯫ ꯃꯔꯝꯁꯨ ꯂꯩ꯫ ꯀꯔꯤ? ꯑꯩꯒꯤ ꯊꯕꯛ ꯈꯔ ꯂꯩꯌꯦ, ꯑꯗꯨꯒꯤꯅꯤꯗ꯫ ꯅꯪꯅ ꯍꯦꯛ ꯍꯦꯛ ꯅꯪꯒꯤ ꯊꯕꯛ ꯑꯆꯤꯟꯕ ꯂꯩꯅ ꯑꯩꯉꯣꯟꯗ ꯍꯦꯛ ꯍꯥꯏꯔꯤꯁꯣ꯫ ꯊꯕꯛꯇꯨ ꯀꯔꯤꯅꯣ ꯑꯩꯁꯨ ꯈꯪꯕ ꯌꯥꯔꯣꯏꯗ꯭ꯔꯣ? ꯀꯩꯗꯧꯕ ꯌꯥꯔꯣꯏꯗꯣꯏꯅꯣ? ꯌꯥꯅꯤꯌꯦ꯫ ꯑꯗꯨꯕꯨ ꯉꯁꯤꯗꯤ ꯍꯥꯏꯔꯔꯣꯏ꯫ ꯅꯣꯡꯃꯗꯤ ꯅꯍꯥꯛ ꯁꯣꯏꯗꯅ ꯈꯪꯂꯛꯀꯅꯤꯗ꯫ ꯑꯣꯀꯦ꯫ ꯑꯩ ꯄ꯭ꯔꯦꯁꯔ ꯄꯤꯅꯤꯡꯗꯦ꯫ ꯑꯗꯣ ꯑꯌꯤꯡꯕꯤ, ꯑꯩ ꯅꯉꯣꯟꯗ ꯋꯥ ꯑꯃꯗꯤ ꯍꯥꯏꯅꯤꯡꯕꯅꯤ꯫ ꯑꯩꯁꯨ ꯈꯪꯉꯤꯗ꯫ ꯑꯗꯨꯕꯨ ꯅꯪꯅ ꯇꯟꯖꯥ ꯑꯝꯇ ꯄꯤꯕꯤꯗ꯭ꯔꯦ꯫ ꯃꯗꯨꯒꯤ ꯇꯟꯖꯥꯁꯨ ꯅꯣꯡꯃꯗꯤ ꯁꯣꯏꯗꯅ ꯂꯥꯛꯈꯤꯅꯤꯌꯦ꯫ ꯍꯥꯏꯅꯤꯡꯉꯤꯕ ꯋꯥꯍꯩꯁꯤꯡ ꯑꯗꯣ ꯊꯃꯣꯏꯅꯨꯡꯗ ꯃꯥꯡꯍꯟꯗꯅ ꯂꯣꯠꯇꯨꯅ ꯁꯨꯝ ꯊꯝꯕꯤꯌꯨ꯫ ꯑꯌꯤꯡꯕꯤ꯫ ꯆꯠꯂꯁꯤꯔꯥ? ꯉꯁꯤꯁꯨ ꯀꯔꯤꯁꯨ ꯍꯥꯏꯅꯗ꯭ꯔꯦꯀꯣ? ꯑꯁꯨꯛ ꯌꯥꯝꯅ ꯍꯥꯏꯅꯩꯁꯤꯗꯤ꯫ ꯍꯣꯏ, ꯍꯥꯏꯕꯨꯗꯤ ꯍꯥꯏꯅꯩ꯫ ꯆꯠꯂꯁꯤ꯫ ꯍꯣꯏ, ꯆꯠꯁꯤ꯫ ꯑꯣ, ꯇꯥꯔꯤꯕ꯭ꯔꯣ? ꯅꯨꯄꯥ! ꯌꯥꯍꯧꯅ ꯃꯔꯣꯜ ꯑꯃ ꯊꯦꯡꯉꯤꯕ꯫ ꯑꯩꯅ ꯉꯁꯥꯏꯅ ꯍꯧꯗꯣꯛꯑꯝꯃꯕꯅꯦꯕ꯫ ꯐꯃꯨꯡꯗ ꯐꯝ ꯂꯩꯍꯧꯕꯅꯦꯕ ꯁꯦ꯫ ꯀꯩꯗꯧꯔꯤꯅꯣ ꯈꯪꯗꯦꯃꯤ꯫ ꯇꯟꯅ ꯃꯔꯣꯜ ꯑꯃ ꯇꯜꯂꯤꯕ꯫ ꯑꯣ, ꯇꯥꯔꯤꯕ꯭ꯔꯣ ꯅꯪꯕꯣ? ꯁꯤꯅꯦ꯫ ꯇꯧꯔꯤꯁꯤ ꯌꯦꯡꯉꯨꯅꯦ꯫ ꯏꯁ, ꯏꯁ, ꯏꯁ꯫ ꯏꯁ, ꯏꯁ, ꯌꯦꯡꯉꯨꯅꯦ ꯃꯁꯦ꯫ ꯏꯁ, ꯏꯁ꯫ ꯉꯔꯥꯡ ꯈꯔ ꯍꯦꯟꯖꯟꯈꯤꯕꯁꯤꯗꯤ ꯀꯣꯛꯁꯦ ꯆꯤꯛꯄꯅ ꯂꯣꯏꯔꯦ ꯇꯧꯔꯤꯁꯤꯗꯤ꯫ ꯁꯤꯅꯦ꯫ ꯍꯦ, ꯀꯩꯗꯧꯔꯤꯅꯣ ꯅꯪ ꯑꯃꯨꯛ ꯅꯣꯡ ꯉꯥꯟꯕꯒ ꯂꯥꯛꯏꯗꯨꯅ? ꯑꯣ, ꯁꯤꯁꯦ꯫ ꯇꯨ, ꯇꯨ, ꯇꯨ꯫ ꯂꯝꯕꯤꯒꯤ ꯁꯣꯔꯣꯛ ꯃꯇꯥꯏꯁꯤꯗ ꯂꯪꯊꯣꯛꯀꯦꯔꯥ, ꯃꯩ ꯊꯥꯗꯣꯛꯀꯦꯔꯥ, ꯅꯪꯅ ꯊꯣꯛꯄ ꯑꯃ ꯇꯧꯔꯨꯆꯣ ꯍꯥꯏꯕ꯫ ꯀꯔꯤꯅꯣꯕ? ꯀꯔꯤꯅꯣ ꯍꯥꯏꯕ? ꯑꯣ, ꯐꯅꯦꯛꯅꯦ, ꯐꯅꯦꯛ! ꯃꯅꯝꯁꯦ, ꯀꯔꯤꯅꯣ ꯐꯅꯦꯛꯇꯨꯕꯨ ꯑꯩꯉꯣꯟꯗ ꯑꯌꯨꯛ ꯉꯟꯇꯥꯁꯤꯗꯕꯨ? ꯍꯣꯏ, ꯏꯕꯨꯡꯉꯣ, ꯁꯤꯒꯤ ꯐꯅꯦꯛꯁꯦ ꯅꯣꯏ ꯅꯃꯥꯒꯤꯅꯦ, ꯈꯪꯉꯕ? ꯇꯨ, ꯅꯃꯥꯒꯤ꯫ ꯍꯣꯏ, ꯍꯣꯏ, ꯀꯔꯤꯅꯣ? ꯀꯤꯗꯣ, ꯗꯥꯎ ꯊꯨꯝ ꯌꯥꯔꯣꯏꯕ, ꯍꯥ? ꯉꯥꯏꯈꯣ, ꯉꯥꯏꯈꯣ꯫ ꯀꯔꯤꯒꯤꯅꯣ ꯅꯨꯄꯥ ꯅꯣꯏꯅ ꯅꯨꯄꯤ ꯑꯩꯈꯣꯏꯅ ꯁꯦꯠꯄ ꯐꯤꯁꯤꯗ ꯑꯁꯨꯛ ꯌꯥꯝꯅ ꯍꯪꯒꯣꯏꯔꯤꯁꯤ ꯀꯔꯤꯒꯤꯅꯣ? ꯍꯥ? ꯅꯨꯄꯤ ꯑꯩꯈꯣꯏꯅ ꯁꯦꯠꯄ ꯏꯟꯕ ꯐꯤꯁꯤꯗ ꯑꯁꯨꯛ ꯍꯪꯒꯣꯏꯅꯤꯁꯤꯅ ꯌꯦꯡꯉꯤꯁꯤꯅ ꯇꯥꯛꯄꯗꯤ ꯅꯨꯄꯥ ꯅꯣꯏꯅ ꯅꯨꯄꯤ ꯑꯩꯈꯣꯏꯁꯤ ꯍꯧꯖꯤꯛ ꯐꯥꯎꯕ ꯍꯟꯊꯅ ꯌꯦꯡꯕꯁꯤ ꯂꯦꯞꯇ꯭ꯔꯤ ꯍꯥꯏꯕ ꯅꯠꯇ꯭ꯔꯣ? ꯍꯥ? ꯂꯦꯞꯇ꯭ꯔꯤ ꯍꯥꯏꯕ ꯅꯠꯇ꯭ꯔꯕ? ꯀꯗꯥꯏꯗ ꯋꯥꯔꯤꯅꯣ ꯏꯃꯥ ꯉꯥꯡꯉꯤꯁꯤꯕꯣ? ꯏꯁ, ꯑꯃꯨꯛꯇꯕꯨꯒꯤ ꯅꯆꯤꯟꯗꯗꯤ ꯋꯨꯃꯦꯟ ꯑꯦꯝꯄꯥꯋꯔꯃꯦꯟ, ꯐꯦꯃꯤꯅꯤꯖꯝ ꯀꯥꯏꯅ ꯇꯧꯊꯣꯔꯛꯄꯗꯅ ꯅꯦꯄꯣꯇꯤꯖꯝ, ꯖꯦꯟꯗꯔ ꯕꯥꯏꯁ꯫ ꯁꯤꯗꯅꯤ ꯅꯨꯄꯤ ꯑꯩꯈꯣꯏꯅ ꯍꯦꯛ ꯏ ꯀꯥꯔꯛꯇꯅꯅꯦ, ꯅꯨꯄꯥ ꯅꯣꯏꯁꯦ ꯇꯟꯖꯥ ꯌꯦꯡꯉ ꯌꯦꯡꯉꯅꯦ ꯂꯩꯈꯥꯏꯔꯤꯁꯤ ꯈꯪꯉꯕ? ꯑꯣ, ꯑꯗꯨꯅ ꯑꯣꯏꯇꯥꯔꯦꯅꯦ꯫ ꯅꯪꯅ ꯎꯔ ꯄꯨꯔꯥ ꯂꯩꯈꯥꯏ ꯑꯃꯗ ꯑꯩ ꯀꯣꯛꯀꯥꯁꯦ ꯂꯣꯏ ꯉꯥꯡꯍꯜꯂꯤꯁꯦ꯫ ꯃꯥꯅꯦ, ꯑꯗꯨꯅꯅꯦ ꯑꯩꯅ ꯎꯪꯉꯤꯁꯦ ꯅꯪꯁꯦ꯫ ꯑꯁꯨꯛ ꯅꯝꯊꯤꯈ꯭ꯔꯕ ꯃꯌꯥꯝꯁꯤꯕꯨ ꯃꯆꯥ ꯑꯣꯏꯕ ꯅꯣꯏꯅ ꯐꯥꯎ ꯄꯥꯏꯅꯤꯡꯗꯦ꯫ ꯍꯣꯏ ꯏꯕꯨꯡꯉꯣ, ꯅꯕꯦꯝꯃ ꯑꯩꯅ ꯈꯔ ꯄꯥꯏꯔꯤꯁꯦ, ꯁꯦ, ꯁꯦ, ꯅꯔꯥꯏꯕꯛꯇꯣ ꯁꯥꯕ꯭ꯔꯥ ꯏꯪꯕ꯭ꯔꯥ ꯑꯝꯇ ꯌꯦꯡꯉꯨ ꯅꯪ꯫ ꯌꯥꯔꯦ, ꯀꯩꯗꯧꯒꯦ? ꯅꯪ ꯋꯥꯗꯣ ꯅꯣꯡꯃ ꯁꯦꯃꯤꯅꯥꯔ ꯑꯃꯗ ꯐꯖꯅ ꯈꯟꯅꯔꯁꯤ, ꯌꯥꯔꯦ꯫ ꯍꯣꯏ, ꯑꯩꯁꯨ ꯋꯥꯔꯦ꯫ ꯑꯩꯁꯨ ꯃꯤꯅꯦ꯫ ꯅꯃꯥꯁꯤꯒꯤ ꯃꯊꯤ ꯃꯀꯨꯝ ꯃꯌꯥꯝꯁꯦ ꯄꯨꯅꯕ ꯍꯣꯠꯅꯕꯗ ꯃꯁꯤꯗꯩꯗꯤ ꯑꯃꯨꯛ ꯍꯥꯎꯏꯒ ꯍꯥꯎꯇꯦꯒ ꯑꯃꯨꯛ ꯇꯧꯗꯣꯔꯤ ꯄꯣꯠꯅꯤ꯫ ꯁꯈꯤ, ꯁꯈꯤ, ꯁꯈꯤ ꯗꯦꯕꯤ꯫ ꯗꯦꯕꯤꯒ ꯀꯧꯕꯤꯔꯛꯀꯅꯨ꯫ ꯑꯗꯨꯗꯤ ꯀꯩ ꯀꯧꯗꯣꯏꯕ? ꯑꯣ, ꯂꯩꯃ, ꯂꯩꯃ꯫ ꯑꯣ, ꯂꯩꯃ꯫ ꯀꯩꯅꯣ ꯈꯪꯗꯦ꯫ ꯅꯣꯡꯉꯥꯟꯕꯒ ꯂꯋꯥꯏꯁꯦ ꯍꯦꯛꯇ ꯂꯥꯛꯀꯅꯦꯕ꯫ ꯋꯥꯈꯜꯒꯁꯦ ꯑꯝꯇ ꯊꯣꯛꯇ꯭ꯔꯕꯅꯦ꯫ ꯆꯠꯂꯣ ꯃꯤ ꯅꯨꯄꯥ ꯅꯪꯕꯣ꯫ ꯁꯤ ꯃꯩ ꯑꯝꯇ ꯊꯥꯗꯣꯛꯎꯆꯣ ꯍꯥꯏꯕꯅꯦ ꯃꯤ ꯅꯪꯕꯣ꯫ ꯌꯥꯔꯦ, ꯌꯥꯔꯦ, ꯆꯠꯂꯣ, ꯆꯠꯂꯣ꯫ ꯅꯪ ꯗ꯭ꯔꯣꯞ ꯅꯠꯇ꯭ꯔꯣ? ꯆꯠꯂꯣ, ꯅꯪ ꯆꯠꯂꯣ꯫ ꯆꯠꯂꯣ ꯍꯥꯏꯕ ꯅꯪ꯫ ꯀꯩꯅꯣ, ꯀꯩꯅꯣ, ꯀꯩꯅꯣꯁꯦ? ꯑꯩ, ꯀꯩꯅꯣ ꯁꯤꯕꯨ, ꯁꯤ ꯀꯩꯅꯣ ꯁꯤ ꯇꯥꯔꯤꯁꯤ ꯀꯩꯅꯣ ꯁꯤꯕꯣ? ꯑꯣ, ꯐꯅꯦꯛꯅꯦ꯫ ꯐꯅꯦꯛ? ꯀꯩꯅꯣ ꯐꯅꯦꯛꯁꯤꯗ ꯂꯝꯌꯥꯏ ꯂꯪꯊꯣꯛꯇꯕꯤꯁꯤ ꯀꯩꯗꯧꯕꯩ ꯁꯤꯗꯤ? ꯀꯅꯥꯏ ꯐꯅꯦꯛꯅꯣ ꯁꯤꯕꯣ? ꯑꯣ, ꯏꯃꯥꯒꯤ꯫ ꯏꯃꯥꯒꯤ? ꯏꯇꯩ, ꯁꯨꯗꯣꯛꯈ꯭ꯔꯒꯦ ꯇꯧꯕꯅꯤ꯫ ꯃꯩ ꯊꯥꯗꯣꯛꯈ꯭ꯔꯒꯦ ꯇꯧꯕꯅꯦꯕ꯫ ꯁꯤ ꯌꯥꯝ ꯐꯔꯨ꯫ ꯐꯖꯅ ꯁꯨꯗꯣꯛꯑꯒ ꯐꯖꯅ ꯊꯝꯖꯤꯜꯂꯨ, ꯀꯩꯗꯧꯔꯒꯦ ꯅꯣꯏꯕꯣ? ꯑꯩꯗꯤ ꯁꯨꯕ ꯇꯜꯂꯤ꯫ ꯏꯆꯦꯗ ꯑꯣꯏꯅ ꯁꯨꯍꯜꯂꯣ꯫ ꯏꯇꯩꯅ ꯈꯔ ꯍꯥꯏꯕꯤꯔꯣ꯫ ꯃꯁꯤ ꯑꯉꯥꯡꯁꯤꯗꯤ ꯂꯧꯇꯥꯅ ꯇꯧꯗꯦ ꯍꯦꯛ ꯇꯧ ꯂꯩ, ꯃꯁꯤ ꯑꯉꯥꯡꯁꯤꯗꯤꯕ꯫ ꯏꯆꯦꯅꯦ ꯌꯥꯝꯅ ꯂꯧꯇꯥꯒꯜꯂꯤꯗꯤ꯫ ꯀꯩꯒꯤꯅꯣ ꯏꯇꯩꯅ ꯑꯩ ꯍꯦꯛ ꯎꯕ ꯈꯨꯗꯤꯡꯒꯤ ꯆꯣꯡꯖꯟ ꯆꯣꯡꯖꯤꯟꯗꯅ ꯁꯨꯝ ꯉꯥꯡꯕꯤꯔꯤꯁꯤꯕꯣ? ꯍꯣꯏ, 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 ꯏꯆꯦ ꯇꯣꯟꯗꯣꯟꯕ꯫ ꯎꯔꯒꯅ ꯂꯣꯟ ꯊꯣꯛꯇꯕꯒ ꯆꯞ ꯍꯦꯛ ꯃꯥꯟꯅꯩ꯫ ꯑꯦ, ꯇꯣꯟꯗꯣꯟꯕ, ꯋꯥꯁꯤ ꯋꯥꯀꯥꯏ ꯑꯃ ꯌꯥꯎ ꯌꯥꯎꯔꯦꯀꯣ, ꯋꯥꯁꯤ ꯋꯥꯀꯥꯏ ꯑꯃ ꯌꯥꯎ ꯌꯥꯎꯔꯦ ꯍꯥꯏꯁꯤꯅꯤ꯫ ꯑꯗꯣ ꯃꯔꯛ ꯊꯠꯅ ꯀꯩꯅꯣꯝꯇ ꯏꯇꯩ, ꯀꯩꯅꯣꯅꯦ, ꯏꯃꯥꯁꯦ ꯑꯩꯈꯣꯏꯒ ꯂꯩꯃꯤꯟꯅꯔꯛꯏꯁꯦ ꯌꯥꯝ ꯀꯨꯏꯔꯦ꯫ ꯉꯁꯤꯗꯒꯤꯗꯤ ꯏꯃꯥꯁꯦ ꯏꯇꯩꯍꯣꯏꯗ ꯊꯥꯡꯖꯤꯟꯅꯕ ꯇꯧꯁꯤ꯫ ꯑꯣ, ꯅꯣꯏꯒꯤꯁꯤ ꯋꯥꯁꯤ ꯐꯖꯅ ꯈꯟꯅꯔꯒ ꯍꯥꯏꯔꯒꯦ ꯀꯥꯏꯅ ꯂꯩꯔꯝꯕꯩ ꯃꯑꯣꯡꯅꯦ ꯅꯣꯏꯁꯦ, ꯍꯥ? ꯅꯣꯏꯁꯦ ꯋꯥꯁꯤ ꯈꯟꯅꯔꯒ ꯍꯥꯏꯔꯒꯦ ꯂꯩꯔꯝꯕꯩ ꯃꯑꯣꯡꯅꯦꯕ ꯅꯣꯏꯁꯦ꯫ ꯑꯗꯨꯒꯤ ꯋꯥ ꯅꯠꯇꯦꯗ ꯇꯥꯃꯣ꯫ ꯑꯩ ꯇꯥꯃꯣꯗ ꯁꯨꯝ ꯍꯧꯗꯣꯛ ꯉꯝꯗ ꯂꯩꯔꯝꯅꯤ꯫ ꯀꯨꯏꯔꯝꯅꯦ ꯑꯩꯁꯨ ꯈꯜꯂꯛꯏꯁꯦ꯫ ꯑꯩ ꯈꯪꯉꯦ, ꯑꯩ ꯈꯪꯉꯦꯀꯣ꯫ ꯑꯩ ꯌꯥꯏ ꯍꯥꯏꯁꯤꯅꯦ, ꯑꯩ ꯈꯪꯉꯦ꯫ ꯑꯩ ꯌꯥꯏ, ꯑꯩ ꯈꯪꯉꯦ, ꯑꯩꯅ ꯈꯪꯉꯦ ꯍꯥꯏꯁꯤꯅꯦ꯫ ꯑꯩ ꯂꯣꯏ ꯈꯪꯉꯦ ꯍꯥꯏꯁꯤꯅꯦ, ꯌꯥꯔꯦ꯫ ꯌꯥꯔꯦ, ꯏꯇꯩꯅ꯫ ꯍꯥ? ꯏꯇꯩꯅ ꯌꯥꯔꯦꯌꯦ꯫ ꯏꯃꯥꯁꯦ ꯏꯇꯩꯅ ꯊꯥꯡꯖꯤꯟꯅꯕ ꯇꯧꯁꯤ ꯂꯥꯎ ꯍꯥꯏꯕ꯫ ꯂꯥꯎ, ꯂꯥꯎ꯫ ꯍꯣꯏ, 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 ꯍꯣꯏ꯫ ꯀꯩꯅꯣꯗ, ꯑꯁ! ꯀꯣꯛꯀ ꯄꯨꯡꯆꯤꯛ ꯆꯤꯛꯏꯃꯤ ꯇꯧꯔꯤꯁꯤꯕꯨ ꯑꯩꯕꯨ꯫ ꯀꯩꯅꯣ? ꯑꯗꯨ ꯇꯧꯔꯤꯅꯣ? ꯀꯗꯥꯏꯗ ꯑꯃꯨꯛ ꯆꯠꯈ꯭ꯔꯕꯅꯣ ꯈꯪꯗꯦ ꯇꯧꯔꯤꯁꯤꯕꯨ ꯑꯩꯕꯨ꯫ ꯏꯇꯩꯕꯨ ꯌꯥꯔꯦ ꯍꯥꯏꯗꯥꯏꯅꯦ? ꯁꯤꯗꯦꯕ, ꯑꯩꯅ ꯎꯆꯤ ꯌꯥꯔꯦꯅ ꯊꯥꯡꯖꯜꯂꯨꯔꯣ꯫ ꯍꯣꯔꯦꯟ ꯊꯥꯔꯤꯛ ꯑꯃꯨꯛ ꯂꯥꯛꯑꯣ, ꯑꯩꯉꯣꯟꯗ ꯑꯃꯨꯛ ꯆꯤꯛꯑꯣ꯫ ꯑꯁꯤꯒꯨꯝꯕ ꯋꯥꯁꯦ ꯃꯥꯒ ꯉꯥꯡꯅꯔꯗꯤ ꯐꯗꯧꯅꯤ꯫ ꯀꯃꯥꯏꯅ ꯇꯧꯅꯤ? ꯀꯥꯏ ꯆꯠꯈ꯭ꯔꯤꯅꯣ ꯇꯧꯔꯤꯁꯤꯕꯨ? ꯀꯩꯅꯣ ꯍꯥꯏꯁꯤꯕꯣ? ꯏꯇꯩꯕꯨ ꯅꯨꯄꯥ ꯅꯠꯇ꯭ꯔꯅꯦ? ꯏꯇꯩꯅ ꯍꯥꯏꯈ꯭ꯔꯗꯤ ꯂꯣꯏꯔꯦ ꯀꯩꯅꯣ꯫ ꯑꯩꯁꯨꯅꯦ, ꯑꯩꯁꯨ ꯇꯣꯟꯗꯣꯟꯕꯒꯨꯝꯕꯅꯤꯀꯣ, ꯇꯣꯟꯗꯣꯟꯕꯒꯨꯝꯕ꯫ ꯋꯥꯁꯦ ꯈꯤꯇꯪ ꯍꯥꯏꯕꯗ ꯈꯪꯅꯁꯦ ꯍꯥꯏꯁꯤꯅꯦ ꯑꯩꯅ꯫ ꯋꯥ ꯉꯥꯡ, ꯑꯩ ꯍꯦꯛꯇ ꯌꯥꯎꯔꯛꯀꯅꯦꯕ, ꯑꯁ꯫ ꯃꯅꯤꯄꯨꯔꯒꯤ ꯅꯨꯄꯥꯈꯩꯁꯦ ꯌꯥꯝ ꯁꯣꯜꯂꯦꯗ꯫ ꯚꯤꯇꯥꯃꯤꯟ ꯌꯥꯝ ꯋꯥꯠꯂꯦ꯫ ꯍꯣꯏ, ꯇꯣꯟꯗꯣꯟꯕ, ꯋꯥꯁꯦ ꯀꯩꯅꯣꯝ ꯇꯧꯔꯦ ꯍꯦ꯫ ꯍꯦ, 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 ꯅꯪꯅ ꯉꯥꯡꯉꯤꯗꯨ ꯑꯩꯁꯨ ꯌꯥꯎꯔꯦ ꯃꯤ ꯁꯣꯠꯄꯗ꯫ ꯑꯁ, ꯀꯔꯣꯝꯗꯅꯣ ꯆꯠꯈ꯭ꯔꯤꯁꯤꯕꯨ? ꯑꯩꯕꯨ ꯒ꯭ꯌꯥꯟ ꯑꯃ ꯆꯠꯂꯣ, ꯆꯠꯂꯣ, ꯆꯠꯂꯣ꯫ ꯅꯪ ꯑꯝꯇ ꯁꯤꯒꯨꯝꯕ ꯋꯥꯁꯦ ꯅꯪ ꯑꯝꯇ ꯄꯨꯁꯜꯂꯣꯕ, ꯆꯠꯂꯣ꯫ ꯌꯥꯏ, ꯌꯥꯏ꯫ ꯅꯪꯅ ꯁꯤꯗ ꯀꯩꯗꯧꯔꯤꯕ? ꯀꯩꯅꯣ ꯃꯥꯅ ꯎꯇ꯭ꯔꯨꯕꯤ ꯁꯥꯅ ꯄꯥꯛꯊꯟꯗꯨ ꯍꯥꯏ ꯂꯩꯔꯤꯗꯨ ꯇꯧꯔꯤꯗꯨ? ꯀꯔꯤ ꯇꯧꯔꯒꯦ ꯍꯥꯏꯌꯨ, ꯀꯩꯗꯧꯔꯒꯦ ꯁꯤꯗꯤ? ꯀꯔꯤ ꯇꯧ ꯃꯤꯅ ꯉꯝꯃꯦꯕ ꯋꯥꯁꯦ ꯅꯪ ꯇꯗꯅ꯫ ꯀꯩꯅꯣꯅꯦ ꯃꯥꯅ ꯁꯥꯏꯅ ꯇꯧꯔꯤꯁꯤꯅ? ꯀꯔꯤꯅꯣ ꯇꯧꯔꯤꯁꯤꯅ? ꯉꯥꯏꯈꯣ, ꯆꯥꯗꯨꯗꯤ ꯀꯃꯥꯏꯅ ꯇꯧꯔꯒꯦ? ꯍꯩꯃꯥ! ꯑꯩꯁꯦ ꯆꯥ ꯂꯣꯜꯂꯝꯃꯅꯤꯅꯦ ꯀꯨꯝꯃꯤꯅꯦ꯫ ꯍꯩꯃꯥ! ꯑꯁ, ꯆꯥꯒ ꯄꯨꯡꯀꯥ ꯀꯥꯔꯝ ꯀꯩꯅꯣ ꯇꯧꯔꯤꯁꯤꯕꯣ, ꯍꯩꯃꯥ? ꯆꯥ ꯇꯧꯔꯤ ꯅꯤꯄꯥꯁꯤ ꯌꯦꯡꯉꯨꯅꯦ꯫ ꯑꯣ, ꯃꯁꯤ ꯅꯨꯄꯥꯁꯤꯅ ꯃꯥ ꯉꯥꯡꯅꯕꯁꯤꯅ ꯑꯩ ꯃꯊꯥ ꯌꯥꯝ ꯁꯥ ꯏꯆꯦ, ꯋꯥ ꯑꯝꯇ꯫ ꯑꯦ, ꯅꯣꯏ ꯂꯩꯕ ꯑꯣꯏꯔꯦ? ꯑꯗꯨꯅꯦ ꯅꯃꯥꯅ ꯁꯨꯝ ꯁꯥꯏ ꯁꯥꯏ ꯇꯧꯔꯝꯃꯤꯁꯤꯡꯗꯣ, ꯃꯉꯛꯀ ꯅꯤꯛꯇꯅ ꯇꯧꯔꯝꯃꯤꯗꯣ꯫ ꯀꯩ ꯍꯥꯏꯒꯦꯕ? ꯀꯩꯅꯣꯅꯦ ꯏꯆꯦ꯫ ꯕꯥꯖꯤꯒꯤ ꯑꯣꯜ ꯑꯦꯖ ꯍꯣꯝꯗ ꯊꯝꯕꯒꯤ ꯋꯥꯐꯝꯗꯨꯕꯨ? ꯑꯩꯁꯨ ꯅꯇꯩꯗ ꯀꯟꯅ ꯍꯥꯏꯔꯤꯕꯅꯤ, ꯀꯟꯅ ꯇꯛꯁꯜꯂꯤꯕꯅꯤ ꯃꯗꯨ꯫ ꯑꯁ, ꯑꯃꯗꯒꯤ ꯑꯅꯤ ꯁꯨꯖꯜꯂꯛꯑꯗꯤꯅꯦ, ꯋꯥꯁꯤ ꯀꯩꯅꯣꯝꯃ ꯁꯨꯝ ꯂꯥꯛꯑꯅꯤꯗ꯫ ꯍꯣꯏꯗ, ꯊꯝꯅꯦꯅ ꯍꯥꯏꯕꯅꯤ, ꯀꯩꯗꯧꯔꯒꯦ ꯑꯗꯨꯕꯣ? ꯌꯨꯝꯁꯤꯗ ꯊꯕꯛ ꯁꯨꯕꯤ ꯑꯃ ꯂꯩꯔꯝꯕꯗꯨꯁꯨ ꯊꯥꯒꯤ ꯁꯦꯜ ꯈꯤꯇꯪ ꯍꯦꯟꯒꯠꯁꯤ ꯍꯥꯏꯕꯗ ꯏꯆꯦꯅ ꯁꯤ ꯈꯥꯡ ꯈꯥꯡꯒꯦ ꯍꯦꯛ ꯌꯥꯗꯦꯗꯣ꯫ ꯍꯧꯖꯤꯛꯇꯤ ꯆꯠꯈ꯭ꯔꯦꯗꯅ, ꯅꯨꯡꯉꯥꯏꯔꯦ ꯀꯩꯅꯣ꯫ ꯅꯪꯁꯨ ꯄꯨꯊꯣꯛꯅꯤꯡꯗꯕꯅ ꯂꯣꯏꯔꯦ꯫ ꯑꯗꯨ ꯏꯆꯦ, ꯀꯩꯅꯣꯝꯇ, ꯀꯩꯅꯣꯅꯦ, ꯏꯃꯥꯁꯦ ꯏꯆꯦꯍꯣꯏꯗ ꯊꯥꯡꯖꯤꯟꯅꯕ ꯍꯥꯏꯗꯅ ꯏꯇꯩꯒ ꯍꯥꯏꯅꯈ꯭ꯔꯕꯅꯤ꯫ ꯍꯥ? ꯇꯥꯃꯣꯁꯨ ꯌꯥꯈ꯭ꯔꯕꯅꯤ, ꯏꯇꯩꯃ꯫ ꯌꯥꯈ꯭ꯔꯕꯅꯤ, ꯌꯥꯈ꯭ꯔꯕꯅꯤ꯫ ꯑꯁꯦꯡꯕꯩꯔꯅꯦ ꯍꯥꯏꯔꯤꯁꯤꯕꯣ? ꯏꯇꯩꯃ꯫ ꯑꯁꯦꯡꯕꯅꯤ꯫ ꯑꯣ, ꯑꯗꯨꯅꯤꯅꯦ ꯃꯥꯅ ꯃꯁꯤꯗꯩꯗ ꯎꯇ꯭ꯔꯨꯕꯤ ꯁꯥꯅ ꯄꯥꯛꯊꯗꯅ ꯀꯨꯟꯅ ꯂꯩꯔꯝꯃꯤꯗꯣ꯫ ꯀꯌꯥꯗ ꯉꯝꯃꯤꯕ ꯅꯤꯄꯥꯅꯣ ꯌꯦꯡꯉꯨꯅꯦ ꯇꯧꯔꯤꯁꯤ ꯌꯦꯡꯉꯨꯅꯦ ꯏꯃꯥ꯫ ꯑꯩꯒꯤ ꯑꯌꯥꯕꯁꯨ ꯌꯥꯎꯗꯅ ꯃꯥꯅ ꯍꯦꯛꯇ ꯌꯥꯊꯣꯛꯑꯝꯃꯦ꯫ ꯍꯥꯏ ꯊꯥꯔꯤ, ꯁꯈꯦꯝ, ꯃꯗꯨꯒꯤ ꯋꯥꯗꯣ ꯌꯥꯔꯣꯏ꯫ ꯃꯗꯨꯒꯤ ꯋꯥꯗꯣ ꯑꯣꯏꯊꯣꯛꯄ ꯌꯥꯔꯣꯏꯀꯣ꯫ ꯑꯩꯒꯤ ꯑꯌꯥꯕ ꯌꯥꯎꯗꯦꯀꯣ, ꯌꯥꯔꯣꯏ꯫ ꯀꯩꯅꯣ ꯏꯆꯦ? ꯍꯧꯖꯤꯛꯇ ꯍꯥꯏꯅꯈꯤꯕ ꯋꯥꯐꯝꯅꯤ ꯀꯩꯅꯣ ꯏꯇꯩꯒ? ꯑꯗꯣ ꯑꯩꯅ ꯌꯥꯗꯦ ꯍꯥꯏꯔꯗꯅ꯫ ꯏꯃꯥ꯫ ꯑꯩꯅ ꯄꯨꯁꯟꯕ ꯌꯥꯈꯤꯔꯣꯏ, ꯃꯗꯨ ꯌꯥꯈꯤꯔꯣꯏꯕ꯫ ꯀꯩꯅꯣ ꯍꯥꯏꯁꯤꯕꯣ? ꯏꯇꯩꯁꯤꯕꯨ ꯏꯆꯦꯅ ꯉꯝꯕ꯭ꯔꯣ ꯍꯥꯏꯁꯦ? ꯅꯪꯗꯤ ꯇꯣꯟꯗꯣꯟꯕꯅ ꯉꯝꯕ꯭ꯔꯥ ꯑꯗꯨꯗꯤ? ꯑꯁ! ꯍꯥ? ꯍꯦ! ꯑꯝꯍꯥꯅꯤꯀꯣ? ꯑꯝꯍꯥꯅꯤ꯫ ꯑꯃꯁꯨ ꯍꯦꯛꯇ ꯌꯥꯎꯔꯛꯑꯦꯕ꯫ ꯑꯩꯁꯦ ꯑꯗꯨꯝ ꯌꯥꯎꯔꯦꯕ ꯑꯩꯁꯦ꯫ ꯑꯩꯁꯦ꯫ ꯁꯣꯚꯥ! ꯁꯣꯚꯥ! ꯍꯩ, ꯇꯣꯟꯗꯣꯟꯕ! ꯍꯩ, ꯅꯃꯥꯁꯤ ꯀꯩꯅꯣꯝ ꯇꯧꯔꯦꯅꯦ, ꯍꯩ! ꯍꯩ, ꯅꯣꯏꯕꯨ ꯀꯅꯥ ꯀꯅꯥ ꯂꯩꯒꯦꯅꯦ, ꯍꯩ! ꯆꯥꯎꯕꯤ! ꯆꯥꯎꯕꯤ! ꯆꯪꯗꯔꯦ ꯑꯃꯨꯛ꯫ ꯑꯁ, ꯑꯣꯟꯊꯣꯛꯅ ꯍꯩꯅꯔꯣꯏꯗꯣꯏꯅꯦ, ꯃꯅꯝꯅ ꯃꯔꯣꯜ ꯑꯃ꯫ ꯇꯣꯛꯂꯁꯨ ꯇꯟꯗꯧꯔꯤꯍꯦ ꯑꯩꯗꯤ ꯑꯣꯏꯕ꯫ ꯇꯥꯗ ꯀꯨꯟꯖꯣꯗꯨꯕꯨ ꯆꯠꯈ꯭ꯔꯕ ꯖꯥꯠꯂꯥ? ꯐꯠꯈꯤꯗ꯭ꯔꯦꯗ ꯃꯥꯒꯤ ꯃꯆꯥꯁꯤꯡꯁꯦ꯫ ꯃꯃꯥ ꯂꯩꯈꯤꯗꯕꯁꯨ ꯊꯥ ꯐꯥꯗ꯭ꯔꯤ꯫ ꯃꯄꯥꯁꯤꯕꯨ ꯑꯣꯜ ꯑꯦꯖ ꯍꯣꯝꯗ ꯑꯣꯏꯅ ꯊꯝꯃꯨꯅꯤ ꯍꯥꯏꯗꯅ ꯇꯧꯔꯤꯅꯤ꯫ ꯉꯔꯥꯡꯗꯨ ꯑꯩ ꯅꯨꯡꯉꯥꯏꯇ꯭ꯔꯗꯅ ꯇꯥꯗꯒꯤ ꯃꯅꯥꯛꯇ ꯉꯥꯏꯍꯥꯛꯇꯪ ꯆꯪꯉꯨꯏ꯫ ꯇꯥꯗꯗꯨ ꯑꯩ ꯎꯕꯗ ꯃꯥ ꯌꯥꯝꯅ ꯀꯞꯄꯤ꯫ ꯑꯩꯉꯣꯟꯗ ꯇꯥꯗꯅ, "ꯌꯥꯏꯃ, ꯅꯪ ꯏꯆꯥꯁꯤꯡꯁꯦ ꯊꯥꯞꯁꯦꯟ ꯈꯔ ꯁꯦꯟꯅꯔꯧꯀꯣ" ꯍꯥꯏꯗꯅ ꯍꯥꯏꯅꯦ꯫ ꯃꯆꯥꯁꯤꯡꯁꯤꯅꯗꯤ ꯃꯄꯥꯁꯤꯕꯨ ꯊꯥꯞꯅ ꯏꯟꯊꯣꯛꯈꯤꯅꯕ ꯍꯣꯠꯅꯔꯤ, ꯑꯗꯨꯒ ꯃꯥꯅꯗꯤ ꯃꯆꯥꯁꯤꯡꯁꯤꯒꯤꯗꯃꯛꯇ ꯋꯥꯏꯅꯦ꯫ ꯃꯥꯒꯤ ꯃꯆꯥꯁꯤꯡꯁꯤꯕꯨ ꯇꯥꯗꯒ ꯏꯇꯩꯃꯒꯅ ꯀꯃꯥꯏꯅ ꯄꯣꯛꯑꯝꯃꯤꯅꯣ ꯈꯪꯗꯦ꯫ ꯑꯩꯒ ꯅꯠꯇꯅ ꯇꯧꯕꯅꯤꯀꯣ꯫ ꯑꯩ ꯑꯣꯏꯔꯝꯃꯗꯤꯕ, ꯁꯦ, ꯀꯔꯤ ꯍꯥꯏꯌꯦ, ꯇꯨꯝꯃꯤꯉꯩꯗꯨꯗ ꯀꯔꯤ ꯍꯥꯏꯌꯦ, ꯃꯣꯏꯒꯤ ꯏꯟꯗ꯭ꯔꯤꯟ ꯍꯥꯏꯗꯣ, ꯃꯈ꯭ꯌꯥꯠꯇꯨ ꯊꯥꯛꯇꯣꯛꯍꯜꯂꯒ ꯍꯩꯖꯤꯜꯂꯒ ꯍꯥꯠꯇꯣꯛꯀꯗꯕꯅꯤꯁꯦ꯫ ꯁꯨꯃꯥꯏꯅ ꯇꯧꯅꯤ ꯈꯪꯉꯝꯃꯗꯤ ꯄꯤꯁꯛ ꯄꯤꯛꯏꯉꯩꯗꯨꯗ ꯄꯦꯛ ꯄꯦꯛ ꯃꯦꯠꯂꯒ ꯍꯥꯠꯇꯣꯛꯄꯅ ꯐꯕꯅꯤ꯫ ꯇꯁ, ꯀꯝꯗꯧꯏ? ꯏꯕꯥꯏ, ꯅꯁꯦꯟ ꯈꯨꯔꯨꯝꯖꯔꯤ꯫ ꯒꯣꯄꯥꯜ, ꯅꯪ ꯂꯥꯛꯏꯔꯥ? ꯑꯧ, ꯏꯕꯥꯏ꯫ ꯂꯥꯛꯑꯣ, ꯂꯥꯛꯑꯣ, ꯂꯦꯡꯁꯤꯜꯂꯣ꯫ ꯌꯥꯔꯦ, ꯌꯥꯔꯦ, ꯐꯝꯗ꯭ꯔꯁꯨ ꯌꯥꯔꯦ꯫ ꯑꯩꯈꯣꯏ ꯏꯕꯥꯏꯗꯨꯕꯨ? ꯁꯦꯟ, ꯅꯕꯥꯏꯗꯨ ꯉꯁꯤ ꯆꯠꯂꯅꯤ ꯍꯥꯏꯅ ꯇꯧꯔꯤ꯫ ꯑꯗꯨꯒꯤꯅꯤ ꯑꯩꯅ ꯅꯨꯡꯉꯥꯏꯇ꯭ꯔꯗꯅ ꯁꯣꯜꯂꯝꯃꯤꯕꯁꯤ꯫ ꯏꯕꯥꯏ, ꯑꯩꯁꯨ ꯑꯩꯈꯣꯏ ꯏꯕꯥꯏꯕꯨ ꯑꯃꯨꯛꯇꯪ ꯎꯅꯖꯔꯒ ꯀꯔꯤꯒꯨꯝꯕ ꯋꯥꯐꯝ ꯈꯔꯗꯪ ꯇꯥꯟꯅꯖꯒꯦꯗꯅ ꯂꯥꯛꯆꯔꯤꯕꯅꯤ, ꯏꯕꯥꯏ꯫ ꯀꯔꯝꯕ ꯋꯥꯐꯝ? ꯏꯕꯥꯏ, ꯑꯌꯤꯡꯕꯤꯗꯨꯁꯨꯅꯦ, ꯉꯔꯥꯡ ꯑꯩꯒꯤꯗ ꯂꯥꯛꯑꯝꯃꯦ꯫ ꯃꯥꯁꯨ ꯑꯩꯈꯣꯏ ꯏꯕꯥꯏꯗ ꯀꯔꯤꯒꯨꯝꯕ ꯈꯔꯗꯪ ꯍꯥꯏꯖꯒꯅꯦꯅ ꯌꯥꯝ ꯀꯟꯅ ꯍꯥꯏꯔꯝꯕꯅꯤ, ꯏꯕꯥꯏ꯫ ꯑꯌꯤꯡꯕꯤꯅ? ꯍꯣꯏ, ꯏꯕꯥꯏ꯫ ꯀꯔꯤ ꯋꯥꯐꯝ ꯑꯣꯏꯔꯖꯥꯠꯅꯣ? ꯃꯗꯨꯃꯛꯇꯤ ꯑꯩ ꯇꯁꯦꯡꯅ ꯈꯪꯖꯗ꯭ꯔꯦ꯫ ꯑꯩꯅꯁꯨ ꯑꯩꯈꯣꯏ ꯏꯕꯥꯏꯗ ꯀꯔꯤꯒꯨꯝꯕ ꯋꯥꯐꯝ ꯈꯔꯗꯪ ꯁꯤꯟꯅꯖꯕꯅꯤ꯫ ꯑꯗꯨꯕꯨ ꯄꯥꯎꯈꯨꯝ ꯄꯤꯌꯨ ꯌꯥꯗꯦ, ꯏꯕꯥꯏ꯫ ꯁꯦꯟ, ꯑꯌꯤꯡꯕꯤꯁꯤꯗꯤ ꯃꯇꯥ ꯑꯃꯅꯤꯗ꯫ ꯏꯕꯥꯏ꯫ ꯃꯥꯒꯤ ꯄꯨꯛꯆꯦꯜꯁꯤ ꯆꯦꯟꯕ ꯃꯤꯗꯤ ꯃꯅꯤꯄꯨꯔꯁꯤꯗ ꯂꯩꯇꯦꯕꯣ꯫ ꯑꯌꯤꯡꯕꯤꯁꯨ ꯁꯣꯏꯗꯅ ꯂꯥꯛꯀꯅꯤ, ꯏꯕꯥꯏ꯫ ꯍꯥ? ꯑꯩꯈꯣꯏ ꯏꯕꯥꯏꯒꯤꯁꯤꯗ ꯄꯨꯟꯅ ꯎꯅꯁꯦꯗ ꯍꯥꯏꯅꯕꯅꯦ, ꯏꯕꯥꯏ꯫ ꯑꯗꯨꯅꯅꯤꯗꯅ, ꯁꯍꯦꯟ ꯍꯥꯏꯔꯤꯕ ꯑꯉꯥꯡꯁꯤꯅ ꯃꯈꯥꯔꯣꯝꯁꯤꯗ "ꯑꯌꯤꯡꯕꯤ ꯂꯥꯛꯑꯕ꯭ꯔꯥ, ꯑꯌꯤꯡꯕꯤ ꯂꯥꯛꯑꯕ꯭ꯔꯥ?" ꯍꯥꯏꯗꯅ ꯍꯪꯉꯝꯃꯤꯁꯤꯗꯤ꯫ ꯍꯣꯏ, ꯏꯕꯥꯏ꯫ ꯃꯣꯏꯗꯤ ꯄꯥꯎ ꯐꯥꯎꯅꯔꯤꯕ ꯖꯥꯠꯅꯤꯗꯅ꯫ ꯍꯣꯏ, ꯏꯕꯥꯏ꯫ ꯁꯍꯦꯟꯁꯨ ꯑꯁꯨꯛꯀꯤ ꯃꯇꯤꯛ ꯐꯕ ꯑꯉꯥꯡꯅꯤꯗ, ꯏꯕꯥꯏ꯫ ꯐꯩ, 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 ꯐꯩ꯫ ꯑꯌꯤꯡꯕꯤꯅ ꯁꯤꯟꯕꯤꯗꯅ ꯃꯥꯁꯨ ꯄꯪꯄꯤꯛ ꯄꯤꯛꯇꯕ ꯐꯣꯔꯦꯁꯠꯀꯤ ꯑꯣꯐꯤꯁꯥꯔ ꯃꯆꯥ ꯑꯃ ꯑꯣꯏꯖꯔꯦ꯫ ꯑꯣ, ꯏꯕꯥꯏ꯫ ꯍꯟꯗꯛꯇ ꯖꯣꯏꯟ ꯇꯧꯈꯤꯕꯗ ꯉꯥꯏꯔꯤꯕꯅꯤ, ꯏꯕꯥꯏ꯫ ꯇꯧꯔꯦ, ꯇꯧꯔꯦ꯫ ꯍꯩ, ꯒꯣꯄꯥꯜ꯫ ꯍꯥꯏꯕꯤꯌꯨ꯫ ꯁꯍꯦꯟ ꯍꯥꯏꯔꯤꯕ ꯅꯨꯄꯥ ꯃꯆꯥ ꯑꯁꯤ ꯂꯥꯏꯔꯤꯛ ꯂꯥꯏꯁꯨ ꯐꯅ ꯍꯧꯔꯛꯈ꯭ꯔꯕ, ꯑꯗꯨꯕꯨ ꯃꯥ ꯃꯇꯝ ꯈꯔꯗꯤ ꯐꯦꯖꯩ ꯆꯠꯂꯨꯔꯦ꯫ ꯍꯧꯖꯤꯛꯇꯤ ꯁꯦ ꯁꯨꯝ ꯆꯠ ꯆꯠꯆꯔꯦꯅꯦ꯫ ꯍꯣꯏ, ꯏꯕꯥꯏ꯫ ꯑꯌꯤꯡꯕꯤꯁꯤꯗꯤ ꯃꯤ ꯁꯦꯝꯕ ꯉꯝꯃꯤꯅꯦꯍꯦ꯫ ꯍꯣꯏ, ꯏꯕꯥꯏ꯫ ꯌꯥꯝꯅ ꯐꯕ ꯅꯨꯄꯤ ꯃꯆꯥꯅꯤꯀꯣ꯫ ꯌꯥꯔꯒꯗꯤ ꯏꯕꯥꯏ, ꯑꯩ ꯑꯩꯈꯣꯏ ꯏꯕꯥꯏ ꯍꯣꯏꯔꯣꯝꯗ ꯆꯪꯕꯁꯦ ꯑꯉꯥꯡꯁꯤꯡꯗꯨꯒꯤ ꯃꯑꯣꯡ ꯃꯇꯧꯗꯨꯗ ꯑꯩ ꯆꯪꯅꯤꯡꯗ꯭ꯔꯦꯗ, ꯏꯕꯥꯏ꯫ ꯁꯦꯟ, ꯇꯥꯗꯗꯨ ꯑꯩ ꯑꯃꯨꯛꯇꯪ ꯀꯧꯔꯛꯑꯣ ꯍꯥꯏꯕ꯭ꯔꯥ? ꯌꯥꯔꯒꯗꯤ ꯏꯕꯥꯏꯅ ꯑꯃꯨꯛꯇ꯫ ꯑꯦ, ꯀꯧꯔꯛꯀꯦ, ꯀꯧꯔꯛꯀꯦ꯫ ꯁꯦ, ꯐꯝꯃꯝꯃꯨ ꯉꯥꯏꯍꯥꯛꯇꯪ꯫ ꯑꯩ ꯈꯨꯟꯖꯤꯟ ꯐꯥꯎ ꯊꯣꯛꯑꯒꯅꯦ, ꯁꯪꯒꯣꯝꯒ ꯂꯧꯔꯛꯀꯦ꯫ ꯍꯣꯏ, ꯏꯕꯥꯏ꯫ ꯆꯥꯒ ꯊꯛꯈꯤꯁꯤꯀꯣ꯫ ꯑꯦ, ꯐꯝꯃꯣ, ꯐꯝꯃꯣ, ꯑꯩ ꯀꯧꯔꯛꯀꯦ, ꯑꯩ ꯀꯧꯔꯛꯀꯦ, ꯐꯝꯃꯣ꯫ ꯒꯣꯄꯥꯜ꯫ ꯒꯣꯄꯥꯜ꯫ ꯚꯥꯏ꯫ ꯏꯕꯥꯏꯗꯤ ꯆꯠꯄ ꯇꯥꯔꯦꯅꯦꯍꯦ꯫ ꯀꯗꯥꯏꯗ? ꯑꯣ, ꯑꯣꯜ ꯑꯦꯖ ꯍꯣꯝꯗꯅꯤ ꯍꯥꯏꯕꯗꯨꯔ ꯏꯕꯥꯏ? ꯏꯆꯥꯁꯤꯡꯅ ꯊꯝꯕꯤꯕ ꯃꯐꯝꯗ ꯏꯕꯥꯏ ꯂꯩꯔꯨꯕ ꯇꯥꯔꯦꯅꯦ꯫ ꯌꯥꯔꯣꯏ ꯏꯕꯥꯏ꯫ ꯏꯕꯥꯏ ꯆꯠꯈꯤꯕ ꯁꯨꯡꯌꯥ ꯌꯥꯔꯣꯏ ꯏꯕꯥꯏ꯫ ꯍꯥꯏꯕꯤꯌꯨ, ꯍꯥꯏꯕꯤꯌꯨ ꯏꯕꯥꯏ꯫ ꯅꯁꯦꯟꯅ ꯏꯕꯥꯏꯗ ꯍꯥꯏꯖꯕ ꯋꯥꯐꯝꯗꯨ ꯏꯕꯥꯏ ꯀꯔꯤ ꯈꯟꯕꯤꯔꯕꯒꯦ? ꯈꯜꯂꯦ꯫ ꯏꯕꯥꯏ ꯃꯨꯟꯅ ꯈꯜꯂꯦ꯫ ꯒꯣꯄꯥꯜ, ꯑꯩ ꯏꯆꯥ ꯏꯃꯧꯁꯤꯡꯁꯤ ꯋꯥꯔꯧꯏ꯫ ꯏꯕꯥꯏ꯫ ꯑꯩ ꯃꯈꯣꯏꯕꯨ ꯌꯥꯝꯅ ꯄꯦꯟꯗꯦ꯫ ꯃꯃꯥ ꯃꯄꯥ ꯂꯥꯛꯅꯕꯒꯤ ꯆꯞ ꯆꯥꯕ ꯃꯍꯩꯗꯣ ꯃꯄꯨꯡ ꯐꯥꯅ ꯐꯪꯖꯅꯕ ꯑꯩ ꯏꯆꯥꯁꯤꯡꯅ ꯍꯥꯏꯕꯁꯤ ꯏꯜꯂꯒꯦ ꯍꯥꯏꯅ ꯈꯜꯂꯦꯅꯦ꯫ ꯏꯕꯥꯏ, ꯃꯗꯨꯒꯤ ꯆꯞ ꯆꯥꯕ ꯃꯍꯩꯗꯨꯗꯤꯅꯦ, ꯏꯕꯥꯏꯅ ꯑꯉꯥꯡꯁꯤꯡꯗꯨꯗ ꯑꯣꯏꯅ ꯄꯤꯕꯤꯒꯗꯕꯅꯤ꯫ ꯀꯔꯝꯅ? ꯇꯥꯕꯤꯌꯨ, ꯏꯕꯥꯏ꯫ ꯒꯣꯄꯥꯜ, ꯅꯪꯅ ꯍꯥꯏꯔꯤꯕ ꯋꯥꯐꯝ ꯑꯁꯤꯕꯨ? ꯑꯁꯦꯡꯕꯅꯤ, ꯏꯕꯥꯏ꯫ ꯃꯁꯦ ꯏꯕꯥꯏ ꯃꯨꯟꯅ ꯈꯟꯕꯤꯒꯗꯕꯅꯤ꯫ ꯃꯁꯤ ꯑꯁꯦꯡꯕ ꯋꯥꯐꯝꯅꯤꯅꯦ, ꯏꯕꯥꯏ꯫ ꯑꯪꯀꯜ, ꯕꯥꯖꯤ, ꯅꯁꯥ ꯈꯨꯔꯨꯝꯖꯔꯤ꯫ ꯕꯦꯝꯃ, ꯌꯥꯔꯦ, ꯄꯥꯒꯦ ꯏꯄꯥꯗꯤ, ꯏꯄꯥꯗꯤ ꯆꯠꯄ ꯇꯥꯔꯦꯅꯦ꯫ ꯀꯗꯥꯏꯗ? ꯈꯨꯝꯕꯤꯌꯨ, ꯕꯥꯖꯤ꯫ ꯀꯗꯥꯏꯗ ꯆꯠꯀꯗꯧꯔꯤꯕꯅꯣ? ꯀꯔꯤꯒꯤ ꯈꯨꯝꯗ꯭ꯔꯤꯕꯅꯣ, ꯕꯥꯖꯤ? ꯈꯨꯝꯕꯤꯌꯣ꯫ ꯀꯗꯥꯏꯗ ꯆꯠꯀꯗꯧꯔꯤꯕꯅꯣ? ꯑꯣꯜ ꯑꯦꯖ ꯍꯣꯝꯗꯅꯤ꯫ ꯀꯔꯤ? ꯑꯣꯜ ꯑꯦꯖ ꯍꯣꯝꯗ? ꯃꯆꯥꯁꯤꯡꯅ ꯏꯕꯥꯏꯕꯨ ꯄꯨꯔꯅꯤ ꯍꯥꯏ꯫ ꯃꯗꯨꯒꯤꯗꯃꯛ ꯏꯕꯥꯏ ꯆꯠꯅꯅꯕ ꯁꯦꯝ ꯁꯥꯔꯝꯂꯤꯕꯁꯤꯅꯤ꯫ ꯃꯗꯨꯕꯨ ꯍꯧꯅꯕ꯭ꯔꯅꯦ? ꯕꯥꯖꯤꯅ ꯀꯅꯥꯁꯨ ꯂꯩꯖꯗ꯭ꯔꯕ ꯑꯃꯒꯨꯝꯅ ꯀꯔꯤꯒꯤꯗꯃꯛꯇ ꯑꯣꯜ ꯑꯦꯖ ꯍꯣꯝꯗ ꯂꯩꯒꯗꯧꯔꯤꯕꯅꯣ? ꯑꯩꯈꯣꯏ ꯑꯁꯨꯛ ꯌꯥꯝꯅ ꯂꯩꯔꯤꯕꯁꯤꯗꯤ꯫ ꯕꯥꯖꯤ, ꯅꯪ ꯆꯠꯄ ꯌꯥꯔꯣꯏ꯫ ꯀꯔꯤꯒꯤꯅꯣ? ꯑꯄꯣꯛꯄ ꯃꯆꯥ ꯂꯩꯅ ꯂꯩꯅ ꯕꯥꯖꯤꯅ ꯀꯔꯤꯒꯤꯗꯃꯛꯇ ꯁꯣꯟꯅ ꯍꯤꯡꯒꯗꯧꯔꯤꯕꯅꯣ? ꯑꯩꯈꯣꯏ ꯑꯁꯨꯛ ꯌꯥꯝꯅ ꯂꯩꯔꯤꯕꯁꯤꯗꯤ꯫ ꯏꯃꯥ꯫ ꯕꯥꯖꯤ, ꯑꯩꯗꯤ ꯅꯆꯥ ꯅꯠꯇꯕ꯭ꯔꯥ? ꯑꯄꯣꯛꯄ ꯈꯛꯇꯅ ꯃꯆꯥꯔꯥ? ꯕꯥꯖꯤ, ꯅꯆꯥꯒꯤꯗꯤ ꯄꯤꯁꯛ ꯄꯤꯛꯂꯤꯉꯩꯗꯒꯤ ꯏꯃꯥꯒ ꯕꯕꯥꯒ ꯑꯅꯤꯃꯛ ꯅꯧꯅ ꯀꯥꯏꯅꯈ꯭ꯔꯦ꯫ ꯏꯄ꯭ꯋꯥ ꯑꯃꯈꯛꯀ ꯑꯩꯒꯇ ꯂꯩꯖꯕꯅꯤ꯫ ꯅꯆꯥꯗꯤ ꯂꯥꯏꯔꯤꯛ ꯍꯩꯗꯨꯅ ꯕꯥꯖꯤꯅ ꯍꯩꯅꯕꯤꯔꯣꯏꯗ꯭ꯔꯥ ꯍꯥꯏꯕꯗꯨꯗꯤ ꯈꯪꯖꯗꯦ꯫ ꯉꯁꯤꯗꯒꯤ ꯅꯆꯥꯒꯤ ꯅꯥꯛꯇ ꯑꯄꯣꯛꯄ ꯏꯄꯥ ꯁꯛꯅ ꯂꯩꯕꯤꯌꯨ꯫ ꯕꯥꯖꯤꯒꯤ ꯈꯣꯡ ꯁꯣꯛꯅ ꯊꯧꯒꯜ ꯇꯧꯕ ꯐꯪꯖꯔꯒ ꯃꯃꯥ ꯃꯄꯥꯒꯤ ꯃꯤꯅꯨꯡꯁꯤ ꯂꯃꯟ ꯁꯤꯡꯕ ꯍꯥꯏꯕꯗꯨ ꯁꯛꯆꯔꯒꯦ ꯕꯥꯖꯤ꯫ ꯃꯁꯤꯃꯇꯪꯗꯤ ꯕꯥꯖꯤꯅ ꯍꯔꯥꯎꯅ ꯌꯥꯕꯤꯌꯣ꯫ ꯄꯥꯞ ꯄꯦꯜꯂꯦꯅꯦꯍꯦ ꯏꯄꯥꯒꯤ ꯏꯕꯦꯝꯃ꯫ ꯃꯥꯅꯤ꯫ ꯃꯥꯅꯤ꯫ ꯑꯄꯣꯛꯄ ꯈꯛꯇꯅ ꯏꯆꯥ ꯅꯠꯇꯦ꯫ ꯃꯤꯅꯨꯡꯁꯤꯇꯅ ꯊꯜꯂꯕ ꯃꯤꯑꯣꯏꯕꯒꯤ ꯊꯃꯣꯏ ꯄꯥꯜꯂꯕ ꯃꯆꯥ ꯑꯣꯏꯕ ꯈꯨꯗꯤꯡꯃꯛ ꯃꯃꯥ ꯃꯄꯥ ꯑꯣꯏꯕ ꯑꯩꯈꯣꯏꯒꯤ ꯏꯆꯥ ꯉꯥꯛꯇꯅꯤ꯫ ꯇꯔꯨ ꯇꯔꯨꯔꯕ ꯃꯤꯅꯨꯡꯁꯤꯒꯤ ꯊꯃꯣꯏ ꯄꯥꯜꯂꯤꯕ ꯏꯆꯥꯒꯤ ꯅꯥꯛꯇ ꯂꯩꯇꯅꯕꯨ ꯏꯄꯥꯅ ꯀꯗꯥꯏꯗ ꯂꯩꯔꯨꯒꯗꯒꯦꯅꯦꯍꯦ, ꯏꯄꯥꯒꯤ ꯏꯕꯦꯝꯃ? ꯕꯥꯖꯤ꯫ ꯂꯩꯒꯅꯤ꯫ ꯏꯆꯥꯒꯤ ꯅꯥꯛꯇ ꯏꯄꯥ ꯂꯦꯡꯗꯅ ꯂꯩꯒꯅꯤꯀꯣ, ꯏꯄꯥꯒꯤ ꯏꯕꯦꯝꯃ꯫ ꯒꯣꯄꯥꯜ꯫ ꯏꯕꯥꯏ꯫ ꯃꯇꯝ ꯑꯃꯗ ꯑꯃꯗ ꯏꯕꯥꯏꯅ ꯏꯆꯥ ꯅꯤꯉꯣꯜ ꯌꯥꯎꯗꯦ ꯍꯥꯏꯗꯅ ꯋꯥꯖꯈꯤꯕꯗꯣ, ꯀꯞꯆꯈꯤꯕꯗꯣ, ꯉꯁꯤꯗꯤ ꯑꯩꯒꯤ ꯏꯆꯥꯅꯨꯄꯤ, ꯏꯆꯥ ꯅꯤꯉꯣꯜ ꯐꯪꯂꯦꯅꯦ, ꯒꯣꯄꯥꯜ꯫ ꯑꯖꯤ꯫ ꯆꯧꯕ, ꯏꯄꯥ ꯆꯠꯂꯒꯦ, ꯏꯄꯥ ꯆꯠꯂꯒꯦ꯫ ꯑꯗꯨꯕꯨ ꯏꯄꯥꯅ ꯆꯠꯀꯗꯧꯔꯤꯕ ꯃꯐꯝ ꯑꯁꯤꯗꯤ ꯅꯈꯣꯏꯅ ꯁꯤꯜꯂꯤꯕ ꯃꯐꯝ ꯑꯗꯨꯗꯤ ꯅꯠꯇꯦ꯫ ꯑꯖꯤ꯫ ꯏꯆꯥ ꯅꯨꯄꯤꯒꯤ ꯅꯥꯛꯇ, ꯏꯆꯥ ꯅꯤꯉꯣꯜꯒꯤ ꯃꯅꯥꯛꯇꯅꯤ꯫ ꯏꯆꯥ ꯅꯤꯉꯣꯜ ꯍꯥꯏꯁꯤꯕꯨ ꯀꯅꯥ ꯀꯅꯥ ꯂꯩꯒꯦꯅ ꯍꯥꯏꯁꯤꯕꯨ, ꯏꯆꯥꯅꯨꯄꯤ ꯍꯥꯏꯁꯤꯕꯣ? ꯃꯣꯍꯟ, ꯉꯁꯤ ꯍꯥꯏꯕ ꯅꯨꯃꯤꯠ ꯑꯁꯤꯗꯒꯤ ꯑꯏꯪꯕꯤꯁꯦ ꯑꯩꯅ ꯍꯦꯛ ꯄꯣꯛꯆꯕ ꯏꯆꯥ ꯅꯤꯉꯣꯜ, ꯏꯆꯥꯅꯨꯄꯤ ꯑꯣꯏꯔꯕꯅꯤ꯫ ꯏꯃꯥ ꯏꯕꯦꯝꯃ, ꯅꯣꯛꯄꯨ ꯅꯣꯛꯆꯅꯤꯡꯕ ꯋꯥꯅꯤꯗ꯫ ꯀꯔꯤ ꯀꯥꯟꯅꯗꯕꯗ ꯈꯔ ꯄꯦꯠꯊ ꯅꯥꯎꯊꯣꯟꯅꯔꯒ ꯍꯌꯦꯡ ꯍꯨꯏ ꯉꯥꯎꯔꯒ ꯍꯨꯏꯕꯨ ꯊꯤꯔꯛꯀꯗꯧꯔꯤꯕꯅꯤ꯫ ꯍꯨꯏꯕꯨꯁꯦ ꯑꯩꯈꯣꯏ ꯑꯗꯨꯝ ꯑꯣꯏꯕ, ꯑꯩꯈꯣꯏ ꯊꯤꯔꯛꯀꯗꯧꯔꯤꯕ꯫ ꯀꯔꯤ ꯀꯥꯟꯅꯗꯕꯗ ꯑꯣꯏꯗꯕꯁꯨ ꯌꯥꯔꯣꯏꯗꯕꯗ꯫ ꯀꯩꯅꯣꯅꯤ, ꯇꯣꯟꯗꯣꯟꯕꯁꯨ ꯒꯥꯔꯤ ꯊꯧꯗꯣꯛꯑꯒ ꯂꯩꯍꯧꯔꯕꯅꯤ꯫ ꯑꯩꯈꯣꯏꯁꯤ ꯕꯥꯖꯤ ꯊꯥꯗꯔꯝꯃꯒ ꯃꯊꯪ ꯃꯊꯪ ꯊꯕꯛ ꯑꯃꯨꯛ ꯆꯠꯅꯈꯤꯗꯣꯔꯤꯕ꯫ ꯌꯥꯔꯗꯤ ꯕꯥꯖꯤ ꯕꯦꯒꯇꯨ ꯄꯤꯕꯤꯔꯛꯑꯣ꯫ ꯌꯥꯔꯦ, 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 ꯌꯥꯔꯦ꯫ ꯆꯠꯂꯣ, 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 ꯆꯠꯂꯣ꯫ ꯅꯈꯣꯏ ꯂꯣꯏꯅ ꯆꯠꯂꯣ, ꯅꯣꯏꯅ ꯆꯠꯀꯗꯕꯁꯤꯡꯗꯣ ꯆꯠꯂꯣ꯫ ꯅꯈꯣꯏꯅ ꯂꯩꯍꯟꯅꯤꯡꯗꯕꯗꯣ ꯂꯩꯇ꯭ꯔꯕꯗꯤ ꯌꯥꯔꯕ ꯅꯠꯇ꯭ꯔꯣ? ꯇꯥꯃꯣ, ꯕꯥꯖꯤꯁꯦ ꯉꯁꯤꯗꯒꯤ ꯑꯩꯒꯤ ꯏꯅꯥꯛꯇ ꯂꯩꯃꯤꯟꯅꯖꯔꯒꯦ꯫ ꯇꯥꯃꯣꯈꯣꯏꯗ ꯀꯔꯤꯒꯨꯝꯕ ꯊꯧꯗꯣꯛ ꯑꯃꯠꯇꯒꯤ ꯀꯣꯛ ꯁꯥꯍꯟꯖꯔꯣꯏꯌꯦ꯫ ꯀꯩꯅꯣ ꯅꯪ ꯉꯥꯡꯉꯤꯗꯣ? ꯍꯥ? ꯅꯪꯅ ꯉꯥꯡꯉꯤꯗꯣ ꯀꯩꯅꯣ ꯍꯥꯏꯕꯅꯦꯕ? ꯅꯪ ꯅꯁꯥꯅ ꯅꯁꯥꯕꯨ ꯀꯅꯥꯅꯣ ꯅꯪ ꯃꯁꯛ ꯈꯪꯖꯔꯕ꯭ꯔꯣ? ꯍꯥ? ꯃꯤꯒꯤ ꯃꯊꯤ ꯃꯌꯨꯡ ꯁꯦꯡꯕ ꯅꯪꯅ ꯉꯥꯡꯉꯤꯗꯣ ꯀꯩꯅꯣ ꯍꯥꯏꯕꯅꯦꯕ? ꯑꯦ! ꯅꯪ ꯅꯃꯥꯏꯗꯣ ꯈꯨꯄꯥꯛꯁꯦ꯫ ꯑꯦ, ꯃꯤꯅꯥꯏ ꯅꯨꯄꯤ! ꯑꯩꯈꯣꯏꯅ ꯁꯦꯜ ꯈꯔ ꯄꯤꯔꯒ ꯅꯊꯤꯕꯣꯡ ꯊꯥꯛꯏꯕ ꯅꯪꯅ ꯋꯥꯖꯥꯎꯒ ꯉꯥꯡꯗꯅ ꯅꯪꯒꯤꯗꯣ ꯑꯩꯈꯣꯏꯕꯨ ꯎꯁꯤꯠꯇ꯭ꯔꯤꯕ꯭ꯔꯣ? ꯑꯩꯈꯣꯏꯕꯨ ꯏꯀꯥꯏꯕ ꯄꯤꯔꯤꯕ ꯍꯥꯏꯕꯗꯨꯔꯣ? ꯅꯪ ꯅꯁꯝꯗꯨ ꯐꯣꯏꯅ ꯂꯥꯛꯇꯅ ꯆꯤꯡꯉꯨꯔꯣ, ꯍꯥ? ꯃꯁꯤꯗꯤ ꯐꯅꯌꯥꯝ ꯐꯕ ꯑꯣꯏ ꯈꯜꯂꯝꯕꯅꯦ ꯑꯩꯗꯤ꯫ ꯃꯁꯤꯗꯤ ꯃꯤꯒꯤ ꯃꯌꯨꯝꯗ ꯆꯪꯉ ꯆꯪꯉꯒ ꯏꯃꯨꯡ ꯊꯨꯒꯥꯏꯕ ꯌꯥꯝ ꯍꯩꯖꯥꯠꯅꯤꯅ꯫ ꯃꯁꯤꯗꯤ ꯄꯨꯔꯥ ꯃꯑꯣꯡꯒꯤ ꯅꯨꯄꯤꯅꯦ ꯃꯁꯤꯗꯤ꯫ ꯍꯩ! ꯅꯪꯅ ꯊꯧ ꯀꯩ ꯂꯩꯒꯦ? ꯍꯥ? ꯌꯨꯝꯁꯤꯗ ꯅꯪꯅ ꯊꯧ ꯀꯩ ꯂꯩꯒꯦꯕ? ꯍꯦ! ꯅꯪ ꯁꯤ ꯏꯃꯨꯡꯁꯤꯒꯤ ꯃꯤꯅꯥꯏꯅꯤꯅꯦ, ꯃꯤꯅꯥꯏ! ꯃꯥꯅꯦ! ꯅꯪ ꯁꯤ ꯏꯃꯨꯡꯁꯤꯒꯤ ꯃꯤꯅꯥꯏ! ꯑꯩ ꯃꯤꯅꯥꯏ ꯅꯨꯄꯤ, ꯅꯉꯣꯟꯗ ꯑꯩ ꯃꯤꯅꯥꯏꯅꯤꯅꯦ ꯅꯪꯁꯦ! Shut up! Do you have right to talk to me like that? ꯅꯈꯣꯏꯅ ꯑꯩꯉꯣꯟꯗ ꯑꯩꯉꯣꯟꯗ ꯑꯗꯨ ꯌꯧꯅ ꯉꯥꯡꯅꯕꯒꯤ ꯔꯥꯏꯠ ꯅꯈꯣꯏꯗ ꯀꯅꯥꯅ ꯄꯤ? ꯍꯥꯏꯌꯣ, ꯀꯅꯥꯅ ꯄꯤ? ꯅꯈꯣꯏꯅ ꯑꯩꯁꯦ ꯀꯅꯥꯅꯣ ꯈꯪꯕ꯭ꯔꯥ? ꯈꯨꯝꯃꯣ! ꯅꯈꯣꯏꯗ ꯑꯩꯁꯦ ꯀꯅꯥꯅꯣ ꯈꯪꯕ꯭ꯔꯥ? ꯑꯩꯁꯦ ꯍꯟꯗꯛꯇ ꯔꯤꯖꯜ ꯑꯥꯎꯠ ꯇꯧꯈꯤꯕ ꯀꯝꯕꯥꯏꯟ ꯁꯤꯚꯤꯜ ꯁꯥꯔꯚꯤꯁ ꯑꯦꯛꯖꯥꯃꯤꯅꯦꯁꯟꯗ MCS ꯐꯪꯂꯕꯤꯅꯤ꯫ ꯅꯈꯣꯏꯅ ꯑꯩꯁꯦ ꯃꯤꯅꯥꯏꯅꯤ ꯍꯥꯏꯅ ꯈꯟꯕ꯭ꯔꯥ? ꯅꯈꯣꯏꯅ ꯑꯩꯉꯣꯟꯗ ꯁꯦꯟ ꯈꯔ ꯄꯤꯈꯤ꯫ ꯁꯦꯟꯁꯤꯡ ꯑꯗꯣ ꯑꯩꯅ ꯑꯃꯠꯇ ꯁꯤꯖꯤꯟꯅꯗꯅ ꯊꯝꯃꯤ꯫ ꯂꯧꯁꯤꯜꯂꯣ꯫ ꯁꯦ, ꯂꯧꯁꯤꯜꯂꯣ꯫ ꯄꯥꯏꯁꯤꯜꯂꯣ꯫ ꯁꯦꯜ ꯑꯁꯤ ꯄꯥꯏꯁꯤꯜꯂꯣ꯫ ꯄꯥꯏꯁꯤꯜꯂꯣ꯫ ꯑꯩ ꯁꯦꯟꯒꯤꯗꯃꯛꯇ ꯏꯃꯨꯡ ꯑꯁꯤꯗ ꯊꯕꯛ ꯁꯨꯕ ꯂꯥꯛꯈꯤꯕ ꯅꯠꯇꯦ꯫ ꯃꯃꯥ ꯃꯄꯥ ꯅꯨꯡꯁꯤ ꯃꯁꯛ ꯈꯪꯗꯕ, ꯃꯤꯅꯨꯡꯁꯤ ꯈꯪꯗꯕ ꯅꯈꯣꯏꯗ ꯄꯔꯥ ꯑꯃ ꯇꯝꯕꯤꯒꯦ ꯍꯥꯏꯗꯨꯅ ꯂꯥꯛꯈꯤꯕꯅꯤ꯫ ꯑꯗꯨꯕꯨ ꯅꯈꯣꯏꯗꯤ ꯃꯤ ꯅꯠꯇꯦ, ꯁꯥꯅꯤ, ꯁꯥ꯫ ꯅꯈꯣꯏꯒꯨꯝꯕ ꯀꯌꯥ ꯑꯁꯤꯅꯅꯦ ꯊꯛꯈꯥ ꯅꯥꯏꯔꯕ ꯈꯨꯟꯅꯥꯏ ꯑꯁꯤꯕꯨ ꯃꯤꯡꯆꯠ ꯊꯤꯅꯕ ꯍꯣꯠꯅꯔꯤꯕꯁꯦ꯫ ꯑꯏꯪꯕꯤ, ꯌꯥꯔꯦ, ꯃꯈꯥ ꯇꯥꯔꯅꯨ꯫ ꯇꯥꯛꯂꯕꯁꯨ ꯍꯩꯔꯔꯣꯏꯗꯕ, ꯁꯤꯖꯈꯤꯕꯅ ꯍꯦꯟꯅ ꯐꯔꯕ ꯃꯈꯣꯏꯁꯤꯡ ꯑꯁꯤꯗ ꯋꯥ ꯍꯥꯏꯕ ꯍꯥꯏꯕꯁꯦ ꯁꯟꯗ ꯄꯔꯥ ꯇꯝꯕꯤꯕꯒ ꯆꯞ ꯃꯥꯟꯅꯩ꯫ ꯑꯩꯒꯤ ꯃꯔꯥꯏꯕꯛ ꯊꯤꯔꯕ ꯏꯆꯦ, ꯏꯃꯥ ꯁꯛꯂꯕꯤ ꯏꯆꯦꯅ ꯀꯅꯥꯁꯨ ꯂꯩꯖꯗ꯭ꯔꯕ ꯃꯤꯁꯛ ꯑꯃꯒꯨꯝ ꯐꯃꯨꯡꯗ ꯃꯊꯟꯇ ꯁꯤꯗꯨꯅ ꯂꯩꯔꯝꯕ ꯍꯥꯏꯕꯁꯦ, ꯃꯁꯤꯗꯒꯤ ꯍꯦꯟꯅ ꯆꯥꯎꯕ ꯄꯥꯞ ꯑꯃꯃꯨꯛ ꯂꯩꯇꯦ꯫ ꯃꯗꯨꯒꯤ ꯃꯍꯩ ꯅꯈꯣꯏ ꯄꯨꯝꯅꯃꯛꯅ ꯐꯪꯒꯗꯕꯅꯤ꯫ ꯑꯩ ꯃꯈꯣꯏꯁꯤꯡ ꯑꯁꯤꯒ ꯑꯣꯟꯁꯤꯟꯅꯗꯨꯅ ꯋꯥ ꯉꯥꯡꯅꯕ ꯍꯥꯏꯕꯁꯦ ꯑꯩꯒꯤ ꯈꯥꯡꯕ ꯉꯝꯕꯒꯤ ꯋꯥꯡꯃꯗ ꯂꯥꯛꯀꯦ ꯇꯧꯏ꯫ ꯑꯩ ꯃꯄꯥꯟꯗ ꯉꯥꯏꯔꯝꯃꯒꯦ꯫ ꯏꯕꯥꯏ, ꯅꯁꯦꯟ ꯃꯄꯥꯟꯗ ꯉꯥꯏꯖꯔꯝꯃꯒꯦ꯫ ꯃꯥꯝꯇꯣꯟ꯫ ꯌꯨꯝ ꯑꯁꯦ ꯅꯣꯡꯃꯗꯤ ꯏꯆꯥ ꯏꯃꯧ ꯏꯁꯨꯁꯤꯡꯒ ꯂꯣꯏꯅꯅ ꯑꯔꯩꯕ ꯈꯔ ꯆꯥꯃꯤꯟꯅꯗꯨꯅ ꯅꯨꯡꯉꯥꯏꯅ ꯂꯩꯖꯒꯦ ꯍꯥꯏꯗꯨꯅ ꯁꯥꯖꯈꯤꯕꯅꯤ꯫ ꯑꯗꯨꯕꯨ ꯄꯨꯝꯅꯃꯛ ꯑꯔꯦꯝꯕ ꯇꯥꯔꯦ꯫ ꯌꯨꯝ ꯑꯁꯤꯒꯤ ꯃꯈꯥꯗ ꯁꯤꯌꯨ ꯍꯥꯏꯅ ꯇꯝꯂꯝꯗ꯭ꯔ ꯃꯥꯜꯂꯦ꯫ ꯕꯥꯖꯤ꯫ ꯃꯆꯥ, ꯏꯃꯧꯆꯥ, ꯅꯈꯣꯏ ꯑꯋꯥꯠ ꯑꯄꯥ ꯂꯩꯇꯅ ꯅꯨꯡꯉꯥꯏ ꯌꯥꯏꯐꯅ ꯄꯥꯟꯕ ꯑꯣꯏꯌꯨ꯫ ꯅꯈꯣꯏꯅ ꯍꯩꯅꯗ꯭ꯔꯕ, ꯅꯈꯣꯏꯅ ꯂꯩꯍꯟꯅꯤꯡꯗ꯭ꯔꯕ ꯅꯄꯥ ꯑꯩ ꯑꯁꯦ ꯏꯆꯥꯅꯨꯄꯤꯒꯤ ꯃꯅꯥꯛꯇ ꯏꯆꯥ ꯅꯤꯉꯣꯜꯒ ꯍꯤꯡꯃꯤꯟꯅꯖꯔꯨꯔꯒꯦ꯫ ꯅꯠꯇꯦ, ꯕꯥꯖꯤ꯫ ꯗꯗꯥ꯫ ꯕꯥꯖꯤ꯫ ꯕꯥꯖꯤ꯫ ꯑꯩꯈꯣꯏ ꯂꯥꯟꯈ꯭ꯔꯦ, ꯑꯩꯈꯣꯏ ꯄꯥꯕꯨꯡꯁꯤꯅ ꯉꯥꯛꯄꯤꯔꯝꯃꯨ꯫ ꯕꯥꯖꯤꯗ ꯍꯥꯏꯍꯩꯗꯕ ꯋꯥꯍꯩ ꯋꯥꯇꯥ ꯀꯌꯥ ꯁꯤꯖꯤꯟꯅꯈ꯭ꯔꯦ꯫ ꯄꯪꯂꯕ ꯅꯆꯥꯁꯤꯡꯕꯨ ꯑꯃꯨꯛꯇꯗꯤ ꯉꯥꯛꯄꯤꯔꯝꯃꯨ꯫ ꯑꯩꯈꯣꯏ ꯂꯥꯟꯈ꯭ꯔꯦ, ꯕꯥꯖꯤ꯫ ꯑꯩꯈꯣꯏ ꯂꯥꯟꯈ꯭ꯔꯦ, ꯕꯥꯖꯤ꯫ ꯍꯦ! ꯅꯈꯣꯏ ꯅꯈꯣꯏꯒꯤ ꯅꯀꯣꯛꯇ ꯌꯥꯎꯔꯤꯕ ꯅꯥꯄꯜꯁꯤꯡ ꯑꯗꯨ ꯍꯥꯟꯅ ꯂꯧꯊꯣꯛꯈꯣ꯫ ꯅꯈꯣꯏ ꯅꯈꯣꯏꯒꯤ ꯊꯃꯣꯏꯗ ꯍꯥꯡꯂꯤꯕ ꯅꯨꯡꯁꯤꯕ ꯃꯐꯝꯁꯨ ꯍꯥꯟꯅ ꯃꯦꯟꯁꯤꯟꯈꯣ꯫ ꯃꯇꯝ ꯑꯗꯨꯗ ꯅꯣꯡꯃꯗꯤ ꯁꯣꯏꯗꯅ ꯐꯪꯒꯅꯤ ꯄꯨꯟꯁꯤꯒꯤ ꯑꯁꯦꯡꯕ ꯃꯍꯥꯎ꯫ ꯕꯥꯖꯤ! ꯕꯥꯖꯤ!